ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦ.ꯑꯦꯝ. ꯁꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 643ꯁꯨꯕ ꯇꯥꯡꯀꯛ꯫ ꯉꯁꯤꯒꯤ ꯇꯥꯡꯀꯛ ꯑꯁꯤ ꯑꯁꯦꯡꯕ ꯊꯣꯛꯈꯤꯕ ꯊꯧꯗꯣꯛꯇꯒꯤ ꯁꯦꯝꯒꯠꯆꯕ ꯋꯥꯔꯤꯅꯤ꯫ ꯑꯐꯕꯁꯤꯡ ꯂꯧꯁꯤꯟꯃꯤꯟꯅꯁꯤ, ꯐꯠꯇꯕꯒꯤ ꯃꯇꯧ ꯇꯝꯂꯕꯗꯤ ꯀꯥꯎꯕꯤꯒꯅꯨ, ꯑꯗꯨꯝ ꯁꯣꯏꯗꯅ ꯑꯋꯥꯐꯝꯗ ꯇꯥꯒꯅꯤ꯫ ꯁꯟꯗꯣꯛꯆꯔꯤꯕ ꯊꯧꯔꯝ ꯑꯁꯤ ꯃꯔꯨꯑꯣꯏꯅ ꯏꯟꯈꯠꯂꯛꯂꯤꯕꯁꯤꯡꯗ ꯄꯨꯛꯅꯤꯡ ꯂꯧꯁꯤꯡ ꯑꯣꯏꯅꯅꯕꯒꯤꯗꯃꯛ ꯈꯨꯗꯣꯜ ꯇꯝꯖꯕꯅꯤ꯫ ꯀꯨꯃꯥꯔꯤ, ꯀꯔꯤꯅꯣ ꯇꯧꯔꯤꯗꯨꯕꯣ? ꯀꯅꯥꯅꯣ? ꯐꯣꯟ ꯈꯤꯡꯖꯤꯜꯂꯦ꯫ ꯍꯦ, ꯀꯅꯥꯅꯣ? ꯅꯪꯗꯤ ꯀꯅꯥꯅꯣ? ꯆꯦꯜꯍꯧꯔꯒꯦ, ꯆꯦꯜꯍꯧꯔꯒꯦ꯫ ꯍꯦ, ꯀꯅꯥꯅꯣ? ꯅꯪꯗꯤ ꯀꯅꯥꯅꯣ? ꯉꯥꯏꯈꯣ, ꯅꯪ ꯉꯥꯏꯈꯣ, ꯅꯪ ꯉꯥꯏꯈꯣ꯫ ꯆꯦ, ꯆꯦ, ꯀꯔꯤꯅꯣ? ꯀꯩꯗꯧꯔꯒꯦ, ꯆꯦ? ꯃꯈꯨꯠꯇꯒꯤ ꯇꯥꯍꯧꯔꯤꯁꯦ ꯌꯦꯡꯉꯨꯅꯦ꯫ ꯇꯨ, ꯊꯥꯎꯅꯦ, ꯊꯥꯎ ꯂꯤꯛꯂꯤꯅꯦ꯫ ꯑꯩꯅ ꯁꯤꯗꯩꯗ ꯃꯥꯡꯒꯣꯟꯗ ꯏꯃꯥꯒꯤ ꯃꯈꯣꯡ ꯃꯈꯨꯠ ꯍꯥꯝꯒꯦ ꯇꯧꯔꯒ ꯇꯨꯡꯂꯣꯝꯗ ꯅꯨꯄꯥ ꯑꯃ ꯃꯈꯨꯠꯇ ꯕꯣꯇꯜꯗ, ꯌꯦꯡꯉꯣ, ꯊꯥꯎꯁꯤ ꯄꯥꯏꯔꯒ ꯂꯦꯞꯂꯝꯕꯅꯦ꯫ ꯃꯥꯗꯤ ꯑꯩꯉꯣꯟꯗ ꯍꯩꯖꯤꯜꯂꯒ ꯃꯩ ꯊꯥꯒꯦ ꯇꯧꯕꯖꯥꯠꯅꯤꯗꯅ꯫ ꯑꯗ ꯈꯪꯍꯧꯗꯅ ꯃꯉꯣꯟꯗ ꯃꯍꯥꯛꯀꯤ ꯃꯣꯕꯥꯏꯜꯗꯨ ꯈꯤꯡꯉꯛꯄ ꯃꯥꯜꯂꯦ꯫ ꯃꯣꯕꯥꯏꯜꯗꯨ ꯈꯤꯡꯉꯛꯄꯗꯒꯤ ꯑꯩꯅ ꯃꯥꯏ ꯂꯩꯊꯣꯔꯛꯄꯗꯒꯤ ꯃꯍꯥꯛ ꯄꯦꯇ꯭ꯔꯣꯜꯁꯤ ꯊꯥꯗꯔꯝꯃꯒ ꯆꯦꯟꯈ꯭ꯔꯦ꯫ ꯑꯩꯈꯣꯏꯒꯤ ꯏꯆꯦꯕꯨ ꯍꯥꯠꯄ ꯃꯤꯗꯨ ꯁꯣꯏꯗꯅ ꯑꯣꯏꯔꯝꯒꯅꯤ꯫ ꯏꯃꯥ, ꯏꯃꯥ, ꯍꯧꯖꯤꯛ ꯅꯨꯄꯥ ꯑꯃ ꯑꯩꯒꯤ ꯇꯨꯡꯗ ꯄꯦꯇ꯭ꯔꯣꯜ ꯍꯩꯖꯤꯟꯅꯅꯕ ꯂꯦꯞꯇꯨꯅ ꯂꯩꯔꯝꯃꯦ, ꯏꯃꯥ꯫ ꯈꯖꯤꯛꯇ ꯉꯥꯏꯗ, ꯈꯖꯤꯛꯇ ꯉꯥꯏꯗ꯫ ꯑꯗꯨꯕꯨ ꯑꯩꯒꯤ ꯁꯛꯇꯤ ꯃꯥꯅ ꯈꯪꯒꯗꯕ ꯅꯠꯇꯦ꯫ ꯑꯩꯒꯤ ꯁꯛꯇꯤ ꯑꯩꯅ ꯌꯦꯠꯁꯤꯜꯂꯤꯕ ꯐꯤ ꯑꯁꯤꯅ꯫ ꯁꯤꯗꯒꯤꯗꯤ ꯑꯩꯕꯨ ꯇꯥꯟꯅꯔꯛꯂꯕꯁꯨ ꯀꯅꯥꯃꯠꯇꯅ ꯈꯪꯉꯔꯣꯏ꯫ ꯌꯥꯡꯅ, ꯌꯥꯡꯅ ꯒꯥꯔꯤ ꯊꯧꯈ꯭ꯔꯒ ꯃꯐꯝ ꯑꯁꯤꯗꯒꯤ ꯆꯠꯈ꯭ꯔꯒ ꯂꯣꯏꯔꯦ꯫ ꯅꯪ ꯅꯔꯥꯏꯕꯛ ꯐꯩ꯫ ꯁꯪꯒꯤꯇꯥ, ꯅꯪ ꯅꯔꯥꯏꯕꯛ ꯐꯩ꯫ ꯀꯅꯥꯅꯣꯅꯦ ꯐꯣꯟ ꯇꯧꯔꯛꯂꯤꯁꯤꯕꯣ? ꯍꯩꯃꯥ, ꯁꯪꯒꯤꯇꯥꯅꯤꯅꯦ꯫ ꯑꯩ, ꯁꯪꯒꯤꯇꯥ, ꯀꯔꯤ ꯇꯧꯔꯦ? ꯄꯥꯕꯨꯡ, ꯍꯧꯖꯤꯛ ꯀꯔꯤ ꯇꯧꯔꯒꯦꯅꯦ? ꯍꯥ? ꯌꯨꯝꯗ ꯀꯔꯤ ꯇꯧꯔꯒꯦ? ꯅꯃꯥꯗꯣ ꯑꯅꯥꯕ ꯍꯦꯟꯖꯜꯂꯕ꯭ꯔꯅꯦ, ꯏꯕꯦꯝꯃ? ꯄꯥꯕꯨꯡ, ꯑꯗꯨꯒꯤ ꯋꯥ ꯅꯠꯇꯤꯌꯦ꯫ ꯍꯧꯖꯤꯛ ꯉꯥꯏꯍꯥꯛꯀꯤ ꯃꯃꯥꯡꯗꯅꯦ, ꯏꯃꯨꯡꯁꯤꯗ ꯄꯦꯇ꯭ꯔꯣꯜ ꯄꯥꯏꯔꯒ ꯅꯨꯄꯥ ꯑꯃ꯫ ꯀꯔꯤ? ꯄꯦꯇ꯭ꯔꯣꯜ ꯄꯥꯏꯔꯒ ꯅꯨꯄꯥ ꯑꯃ? ꯀꯔꯤꯅꯣꯅꯦ ꯍꯥꯏꯔꯤꯁꯤꯕꯣ? ꯅꯠꯇꯦ, ꯄꯦꯇ꯭ꯔꯣꯜ ꯄꯥꯏꯔꯤꯕꯕꯨ ꯃꯇꯧ ꯀꯔꯝꯅꯅꯣꯅꯦ? ꯅꯠꯇꯦ, ꯀꯅꯥꯅꯣ? ꯀꯔꯤ ꯍꯥꯏꯔꯤꯅꯣ ꯃꯥꯅ? ꯄꯥꯕꯨꯡ, ꯑꯩꯅ ꯏꯃꯥꯒꯤ ꯃꯈꯣꯡ ꯃꯈꯨꯠ ꯍꯥꯝꯕꯤꯒꯦ ꯍꯥꯏꯗꯨꯅ ꯇꯧꯕ, ꯑꯗꯨꯒ ꯑꯩꯈꯣꯏ ꯀꯨꯃꯥꯔꯤꯅ ꯏꯃꯨꯡꯗ ꯐꯗꯤ ꯁꯥꯄꯣꯟ ꯂꯧꯊꯣꯛꯄ ꯆꯠꯂꯤꯉꯩꯗ ꯃꯁꯛ ꯈꯪꯗꯕ ꯅꯨꯄꯥ ꯑꯃꯅ ꯃꯈꯨꯠꯇ ꯄꯦꯇ꯭ꯔꯣꯜ ꯄꯥꯏꯔꯒ ꯑꯩꯒꯤ ꯇꯨꯡꯗ ꯂꯦꯞꯄꯝꯃꯤ꯫ ꯑꯗꯨ ꯃꯥꯒꯤ ꯄꯨꯔꯈꯥꯎꯗꯒꯤ ꯔꯤꯡ ꯈꯤꯡꯉꯛꯄꯗꯒꯤ ꯅꯨꯄꯥꯗꯣ ꯆꯪꯉꯛꯅꯗꯅ ꯑꯩꯅ ꯃꯥꯏ ꯂꯩꯊꯣꯔꯛꯄꯗꯨꯗꯒꯤ ꯄꯦꯇ꯭ꯔꯣꯜꯗꯨ ꯍꯨꯟꯇꯣꯛꯑꯝꯃꯒ ꯈꯨꯗꯛꯇ ꯆꯦꯟꯈ꯭ꯔꯦ, ꯄꯥꯕꯨꯡ꯫ ꯄꯥꯕꯨꯡ, ꯑꯩꯈꯣꯏ ꯌꯥꯝꯅ ꯀꯤꯔꯦ, ꯄꯥꯕꯨꯡ꯫ ꯄꯥꯕꯨꯡ, ꯉꯁꯤ ꯂꯥꯛꯑꯝꯃꯤꯕ ꯅꯨꯄꯥꯁꯦ ꯑꯩꯈꯣꯏꯒꯤ ꯏꯆꯦ, ꯑꯩꯈꯣꯏ ꯏꯆꯦ ꯄ꯭ꯔꯦꯃꯤ ꯍꯥꯠꯄ ꯁꯣꯏꯗꯅ ꯑꯣꯏꯔꯝꯒꯅꯤꯌꯦ꯫ ꯄꯥꯕꯨꯡ, ꯈꯔ ꯊꯨꯅ ꯑꯝꯇ ꯂꯥꯛꯄꯤꯌꯣ꯫ ꯌꯨꯝꯗ ꯈꯔ ꯊꯨꯅ ꯑꯝꯇ ꯂꯥꯛꯄꯤꯌꯣ꯫ ꯉꯥꯏꯈꯣ, ꯉꯥꯏꯈꯣ꯫ ꯑꯩꯅꯦ ꯄꯨꯂꯤꯁ ꯁ꯭ꯇꯦꯁꯟ ꯌꯧꯔꯦ꯫ ꯀꯔꯤꯅꯣ, ꯀꯔꯤꯅꯣ, ꯄꯨꯂꯤꯁꯀ ꯇꯥꯟꯅꯔꯒꯅꯦ꯫ ꯑꯩ ꯌꯥꯝ ꯊꯨꯅ ꯌꯨꯝꯗ ꯂꯥꯛꯅꯕ ꯇꯧꯔꯒꯦ꯫ ꯅꯨꯄꯥꯗꯣ ꯌꯨꯝ ꯑꯗꯨꯗꯒꯤ ꯆꯦꯟꯈꯤꯕ ꯑꯣꯏꯔꯒꯗꯤ ꯅꯈꯣꯏꯅꯦ ꯌꯥꯝꯅ ꯍꯩꯁꯤꯡꯅ ꯂꯩꯌꯨ꯫ ꯂꯩꯀꯥꯏꯒꯤ ꯃꯤꯁꯤꯡꯗ ꯄꯥꯎ ꯄꯤꯌꯨ꯫ ꯀ꯭ꯂꯕ ꯑꯃꯗꯤ ꯃꯩꯔꯥ ꯄꯥꯏꯕꯤꯗꯅꯦ ꯄꯥꯎ ꯄꯤꯔꯒꯅꯦ, ꯅꯈꯣꯏ ꯌꯨꯝ ꯑꯗꯨꯗ ꯉꯥꯏꯍꯥꯛꯇꯪ ꯂꯩꯔꯝꯃꯨ꯫ ꯀꯩꯅꯣ, ꯂꯩꯀꯥꯏꯒꯤ ꯃꯤ ꯀꯧꯔ ꯉꯥꯏꯍꯥꯛꯇꯪ ꯂꯩꯔꯝꯃꯨꯀꯣ꯫ ꯏꯄꯥ ꯑꯊꯨꯕ ꯃꯇꯝꯗ ꯂꯥꯛꯑꯒꯦ꯫ ꯍꯣꯏ ꯄꯥꯕꯨꯡ꯫ ꯑꯩ, ꯅꯈꯣꯏ ꯈꯔ ꯆꯦꯛꯁꯤꯟꯅ ꯂꯩꯌꯨꯀꯣ꯫ ꯑꯩ ꯄꯨꯂꯤꯁ ꯄꯨꯔꯒ ꯂꯥꯛꯑꯒꯦ꯫ ꯐꯅꯤ ꯄꯥꯕꯨꯡ꯫ ꯀꯅꯥꯅꯣꯅꯦ ꯑꯥꯗ ꯑꯍꯜ ꯑꯃ ꯂꯥꯛꯏꯁꯤꯅ ꯀꯔꯤꯅꯣ? ꯍꯥꯊꯨ ꯍꯥꯊꯨ ꯂꯥꯛꯈ꯭ꯔꯦꯗꯀꯣ, ꯅꯨꯡꯉꯥꯏꯕ ꯄꯥꯎꯗꯤ ꯑꯣꯏꯗꯧ ꯃꯥꯟꯗꯦ꯫ ꯎꯇꯤ ꯆꯥꯕꯤꯌꯨ, ꯀꯔꯤꯅꯣ, ꯄꯀꯣꯔꯥ ꯆꯥꯕꯤꯌꯨ, ꯑꯗꯒꯤꯗꯤ ꯑꯁ ꯀꯔꯤꯅꯣ, ꯀꯣꯕꯤ ꯑꯅꯧꯕ ꯇꯧꯔꯒ ꯆꯦꯡ ꯑꯍꯥꯕꯤꯗꯨ ꯀꯣꯠꯂꯒ ꯆꯥꯕꯤꯌꯨ ꯍꯥꯏꯕꯗꯤ ꯑꯣꯏꯔꯝꯗꯧ ꯃꯥꯟꯗꯦꯕ꯫ ꯃꯆꯥ ꯅꯤꯉꯣꯜ ꯃꯌꯨꯝꯗꯒꯤ ꯊꯣꯛꯈꯤꯕꯗꯒꯤ ꯍꯜꯂꯛꯇ꯭ꯔꯦ, ꯀꯔꯤꯅꯣ, ꯃꯌꯨꯝꯗ ꯆꯪꯉꯛꯇ꯭ꯔꯦ꯫ ꯊꯤꯈꯩ ꯊꯤꯔꯨꯔꯒ ꯁꯣꯝꯗꯅ ꯃꯋꯥ ꯅꯥꯏꯕ ꯑꯣꯏꯔꯝꯕꯁꯨ ꯑꯗꯨꯝ ꯌꯥꯎꯏꯀꯣ꯫ ꯍꯥꯏꯕꯗꯤ ꯀꯔꯤꯅꯣ, ꯀꯔꯤ ꯃꯈꯣꯏꯒꯤ ꯅꯨꯄꯥꯗ ꯆꯦꯟꯕ ꯍꯥꯏꯕ꯭ꯔꯥ ꯀꯔꯤꯅꯣ? ꯑꯉꯛꯄꯅꯤꯀꯣ, ꯍꯧꯖꯤꯛ ꯃꯇꯝꯒꯤ ꯆꯠꯅꯕꯤꯁꯦ ꯇꯧꯔꯤꯁꯤꯀꯣ꯫ ꯅꯨꯡꯁꯤꯅꯕꯗꯨ ꯅꯨꯡꯁꯤꯅꯕ ꯂꯩ ꯍꯥꯏꯔꯒꯗꯤ ꯃꯃꯥ ꯃꯄꯥꯗ ꯑꯗꯨꯝ ꯃꯁꯛ ꯎꯠꯂꯒ, "ꯑꯩꯒꯤ ꯅꯨꯄꯥꯁꯤ ꯅꯨꯡꯁꯤꯅꯕ ꯂꯩ, ꯁꯤ ꯇꯧꯏ, ꯑꯩꯈꯣꯏ ꯂꯨꯍꯣꯡꯕꯤꯔꯣ ꯈꯣꯠꯂꯣ" ꯍꯥꯏꯔꯒ ꯂꯨꯍꯣꯡꯉꯗꯤ ꯐꯗꯧꯕ꯫ ꯑꯩꯈꯣꯏ ꯂꯝꯗꯝꯁꯤꯗ ꯆꯠꯅꯕꯤ ꯃꯌꯥꯝꯗꯤ ꯂꯩꯀꯣ꯫ ꯑꯩꯅ ꯈ꯭ꯋꯥꯏꯗꯒꯤ ꯄꯥꯝꯗꯕ ꯑꯃꯗꯤ ꯂꯩ꯫ ꯀꯔꯤꯅꯣ, ꯃꯃꯥ ꯃꯄꯥꯅ ꯌꯥꯏ ꯈꯪꯗꯦ, ꯌꯥꯗꯦ ꯈꯪꯗꯦ, ꯆꯍꯤ ꯁꯨꯏ ꯈꯪꯗꯦ, ꯁꯨꯗꯦ ꯈꯪꯗꯦ, ꯀꯔꯤꯅꯣ ꯃꯣꯏ ꯆꯦꯟꯕ ꯍꯥꯏꯕ꯭ꯔꯥ ꯀꯩꯅꯣ, ꯅꯨꯄꯤꯗꯨ ꯄꯥꯏꯔꯒ ꯀꯔꯤꯅꯣ ꯂꯧꯕꯨꯛꯇ ꯀꯟꯅ ꯆꯦꯟꯕ꯭ꯔꯥ ꯈꯪꯗꯦꯅꯦꯀꯣ꯫ ꯂꯧ ꯄꯜꯂꯤꯗ ꯆꯦꯜꯂꯤꯕ꯭ꯔꯥ, ꯁꯣꯔꯣꯛꯇ ꯆꯦꯜꯂꯤꯕ꯭ꯔꯥ, ꯀꯗꯥꯏꯗ ꯆꯦꯜꯂꯤꯕꯅꯣꯗꯤ ꯈꯪꯗꯦ꯫ ꯑꯗꯣ ꯑꯩꯅ ꯈꯟꯕꯗꯤ ꯁꯣꯔꯣꯛꯇꯗꯤ ꯆꯦꯟꯕ ꯃꯥꯟꯗꯦ꯫ ꯃꯈꯣꯏꯗꯨ ꯀꯔꯤꯅꯣ ꯃꯈꯨꯠ ꯄꯥꯏꯔꯒ ꯌꯥꯝꯅ ꯀꯟꯅ ꯆꯦꯟꯕ ꯖꯥꯠꯂꯥ ꯈꯪꯗꯦ꯫ ꯍꯥ, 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 ꯍꯥ꯫ ꯀꯔꯤꯅꯣ ꯑꯁꯨꯃꯥꯏꯅ ꯆꯦꯟꯕ ꯖꯥꯠꯂꯁꯨ ꯈꯪꯗꯦꯅꯦ꯫ ꯈꯥꯡꯃꯩ, ꯀꯔꯤꯅꯣ ꯇꯧꯏꯗꯨꯕꯣ? ꯅꯠꯇꯦ, ꯀꯔꯤꯅꯣꯕ? ꯁꯒꯣꯜ ꯂꯨꯈ꯭ꯔꯥꯕꯤꯗꯧꯅ ꯅꯪꯅ ꯑꯗꯩꯗ ꯃꯋꯥ ꯃꯄꯨꯔꯣꯏꯕ ꯂꯩꯇꯕ ꯁꯒꯣꯜꯅ ꯐ꯭ꯔꯤꯡ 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 ꯆꯣꯡꯕꯗꯨ ꯃꯥ ꯉꯥꯏꯔꯦꯍꯦ꯫ ꯑꯁ, ꯌꯥꯔꯦꯗ ꯀꯔꯤꯅꯣ? ꯅꯪꯁꯨ ꯍꯟꯗꯛ ꯃꯔꯛꯇꯤ ꯅꯔꯩ ꯇꯞꯄꯗꯨ ꯈꯔ ꯍꯦꯟꯖꯜꯂꯝꯃꯤꯍꯦ, ꯀꯔꯤꯅꯣ? ꯀꯔꯤꯅꯣ, ꯁꯨꯇꯤ ꯂꯧꯈꯤꯕꯗꯒꯤ ꯁꯨꯡꯂꯥꯛ ꯂꯥꯛꯇꯦ, ꯁꯨꯡꯂꯥꯛ ꯂꯥꯛꯇꯦ ꯇꯧꯋꯦ꯫ ꯀꯔꯤꯅꯣ, ꯆꯥꯕ ꯊꯛꯄ ꯌꯥꯕ ꯁꯤꯇꯥꯕꯣꯟ ꯀꯔꯤ ꯀꯔꯥ, ꯏꯀꯥꯏ ꯊꯕꯤ ꯀꯔꯤ ꯀꯔꯤ ꯄꯨꯔꯛꯇ꯭ꯔꯣ? ꯀꯔꯤꯅꯣ, ꯏꯇꯩꯃ ꯄꯨꯅꯕꯇꯤꯅ ꯀꯔꯤꯃꯇ ꯍꯥꯄꯛꯇ꯭ꯔꯕꯣ? ꯍꯥꯟꯅꯗꯤ ꯑꯆꯥꯔ ꯅꯨꯡꯆꯥꯔꯒ ꯌꯥꯝ ꯄꯤꯔꯛꯇꯥꯏꯅꯦ꯫ ꯀꯩꯅꯣ, ꯀꯐꯣꯏ ꯑꯉꯥꯡꯕꯒꯥꯏꯗꯨ, ꯑꯁ, ꯀꯔꯤꯅꯣ, ꯀꯐꯣꯏ ꯑꯉꯥꯡꯕꯗꯨ ꯉꯁꯥꯡ ꯉꯥꯅ ꯃꯔꯨꯗꯨ ꯁꯨꯃꯥꯏꯅ ꯈꯣꯛꯑꯒꯀꯣ, ꯑꯁꯨꯃꯥꯏꯅ ꯊꯝꯃꯒ, ꯊꯨꯝ ꯃꯣꯔꯣꯛꯇꯨ, ꯀꯔꯤꯅꯣ, ꯃꯣꯔꯣꯛ ꯑꯁꯨꯕꯒꯥꯏꯗꯨ ꯆꯥꯏꯁꯤꯜꯂꯒ ꯁꯨꯃꯥꯏꯅ ꯇꯧꯔꯒ, ꯌꯦꯟꯗꯦꯝꯗꯨ, ꯀꯔꯤꯅꯣ, ꯃꯀꯥ ꯑꯃ ꯇꯧꯔꯒ, ꯃꯀꯨꯗꯨ ꯈꯣꯛꯑꯒ ꯁꯨꯃꯥꯏꯅ ꯐꯩꯅ ꯐꯩꯅ ꯁꯣꯏꯔꯒ, ꯆꯃꯁꯅ ꯁꯨꯃꯥꯏꯅ ꯇꯣꯠꯂꯒ, ꯑꯁ, ꯆꯥꯕ ꯆꯥꯅꯤꯡꯉꯤ꯫ ꯏꯇꯩꯃ ꯄꯨꯅꯕꯇꯤꯗ ꯑꯩꯅ ꯅꯍꯥꯟꯗꯤ ꯐꯣꯟ ꯇꯧꯈꯤꯕꯅꯦ, ꯑꯗꯨ ꯄꯤꯔꯛꯇ꯭ꯔꯣ? ꯀꯔꯤꯅꯣ? ꯈꯥꯡꯃꯩ, ꯂꯣꯏꯅ ꯌꯥꯎꯔꯦ꯫ ꯅꯪ ꯎꯕꯁꯤꯗ ꯅꯨꯡꯁꯤꯗ꯭ꯔ ꯈꯥꯝꯕꯤꯕꯩ ꯋꯥꯅꯤꯗ ꯍꯦ꯫ ꯅꯪꯅ ꯑꯃꯨꯛ ꯑꯩꯉꯣꯟꯗ ꯑꯃꯨꯛ ꯁꯥꯎꯖꯔꯛꯏꯗꯣ, ꯑꯩꯉꯣꯟꯗ ꯑꯃꯨꯛ ꯁꯥꯎꯖꯔꯛꯏꯗꯣ꯫ ꯑꯁ, ꯊꯥꯕꯤꯆꯥ, ꯁꯥꯎꯒꯅꯨꯁꯦ꯫ ꯀꯔꯤꯅꯣ ꯈꯪꯗꯦ꯫ ꯑꯩꯅ ꯏꯌꯥꯝꯕꯗ ꯑꯣꯏꯅꯖꯕꯕꯨ ꯀꯔꯤꯅꯣ? ꯁꯒꯣꯜꯒꯤ ꯃꯅꯤꯡꯗ ꯑꯩꯅ ꯑꯣꯏꯅꯕ ꯑꯣꯏꯔꯗꯤ ꯁꯒꯣꯜꯅ ꯀꯥꯎꯔꯛꯇꯅ ꯀꯔꯤꯅꯣ ꯁꯔꯨ ꯇꯦꯛ ꯑꯣꯏꯗ꯭ꯔꯣ? ꯃꯤꯒꯤ ꯃꯅꯤꯡꯗ ꯑꯣꯏꯅꯖꯕꯗꯤ ꯀꯔꯤꯁꯨ ꯀꯥꯏꯗꯦ ꯀꯩꯅꯣ꯫ ꯅꯨꯡꯁꯤꯔꯛꯇ꯭ꯔꯒ ꯅꯨꯡꯁꯤꯔꯛꯇ꯭ꯔꯦ꯫ ꯅꯨꯡꯁꯤꯕꯤꯕ ꯑꯣꯏꯔꯗꯤ ꯀꯔꯤꯅꯣ ꯈꯔꯗꯤ ꯑꯗꯨꯝ ꯄꯤꯖꯔꯛꯀꯅꯤꯗꯅꯀꯣ꯫ ꯀꯔꯤꯅꯣ ꯈꯪꯗꯦ꯫ ꯅꯪꯒꯤ ꯃꯑꯣꯡꯗꯨꯗꯤ ꯏꯕꯨꯡꯉꯣ, ꯂꯨꯅ ꯇꯧꯁꯟꯅꯔꯒ ꯉꯛꯁꯝꯗ ꯃꯦꯠꯂꯒ ꯇꯥꯟꯊꯣꯔꯛꯄꯗꯣ ꯅꯤꯡꯁꯤꯡꯂꯛꯑꯦ꯫ ꯑꯁ, ꯀꯔꯤꯅꯣꯗ ꯑꯗꯨꯒꯤ ꯋꯥꯗꯨꯗꯤ? ꯀꯔꯤꯅꯣ ꯁꯣꯝꯗ ꯌꯥꯝꯅ ꯃꯥꯟꯅꯕ ꯑꯃ ꯂꯩ꯫ ꯌꯥꯔꯦ, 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 ꯌꯥꯔꯦ꯫ ꯀꯔꯤꯅꯣ ꯈꯪꯗꯦꯅꯦ꯫ ꯑꯁ, ꯑꯦ, ꯉꯥꯏꯈꯣ, ꯑꯍꯟꯁꯤ ꯀꯔꯤꯅꯣ? ꯏꯕꯨꯡꯉꯣ, ꯃꯐꯝꯁꯤꯕꯨ, ꯏꯟꯁꯄꯦꯛꯇꯔ ꯀꯗꯥꯏꯗ ꯂꯩꯕ? ꯅꯣꯏ ꯄꯨꯂꯤꯁ ꯑꯆꯧꯕꯗꯨ ꯀꯗꯥꯏꯗ ꯂꯩ? ꯏꯕꯨꯡꯉꯣ, ꯑꯩꯁꯦ ꯏꯆꯥꯅꯨꯄꯤꯗꯨꯒꯤ ꯃꯇꯥꯡꯗ ꯑꯩ ꯍꯪꯒꯦꯅ ꯂꯥꯛꯄꯅꯤꯅꯦ꯫ ꯑꯗꯣ ꯍꯧꯖꯤꯛꯁꯦ ꯏꯆꯥꯅꯨꯄꯤꯅ ꯑꯃꯨꯛ ꯐꯣꯟ ꯇꯧꯔꯛꯄꯗ ꯅꯥꯇꯩ ꯆꯥꯗꯕ ꯄꯥꯎ ꯑꯃꯃꯨꯛ ꯇꯥꯔꯕꯅꯤꯅꯦ ꯇꯧꯔꯤꯁꯦ, ꯏꯕꯨꯡꯉꯣ꯫ ꯀꯔꯤꯅꯣ, ꯄꯥꯕꯨꯡ? ꯄꯥꯕꯨꯡ ꯈꯣꯏꯒꯤ ꯀꯦꯁꯇꯨꯒꯤ ꯃꯇꯥꯡꯗꯗꯤ ꯌꯥꯝ ꯀꯟꯅ ꯏꯟꯚꯦꯁꯇꯤꯒꯦꯁꯟ ꯇꯧꯔꯤ꯫ ꯍꯧꯖꯤꯛ ꯐꯥꯎꯕꯗꯤ ꯀꯔꯤꯁꯨ ꯂꯩꯇꯦ꯫ ꯑꯗꯨ ꯀꯔꯤꯅꯣ ꯄꯥꯕꯨꯡꯅ ꯑꯃꯨꯛ ꯍꯥꯏꯕꯁꯤ ꯀꯔꯤ ꯇꯧꯕ꯭ꯔꯥ? ꯀꯔꯤ ꯈꯨꯗꯣꯡꯆꯥꯗꯕ ꯑꯃꯨꯛ ꯊꯣꯛꯄ ꯌꯥꯎꯕ꯭ꯔꯥ? ꯏꯕꯨꯡꯉꯣ, ꯍꯧꯖꯤꯛ ꯍꯧꯖꯤꯛꯅꯦ, ꯍꯧꯖꯤꯛ ꯍꯧꯖꯤꯛ ꯏꯆꯥꯅꯨꯄꯤꯒꯤ ꯃꯅꯥꯛꯇꯅꯦ, ꯃꯈꯨꯠꯇ ꯃꯤꯑꯣꯏ ꯑꯃꯅ ꯄꯦꯇ꯭ꯔꯣꯜ ꯄꯥꯏꯔꯒ ꯂꯦꯞꯄꯝꯃꯤ ꯍꯥꯏꯕꯒꯤ ꯄꯥꯎ ꯑꯃ ꯂꯥꯛꯏ꯫ ꯑꯩꯁꯨꯅꯦ, ꯅꯈꯣꯏꯗ ꯄꯥꯎꯗꯨ ꯍꯪꯒꯦ ꯍꯥꯏꯗꯨꯅ ꯂꯥꯛꯄꯅꯤ꯫ ꯑꯗꯨꯒꯅꯦ, ꯏꯆꯥꯅꯨꯄꯤꯗꯨꯅ ꯄꯥꯎꯁꯤ ꯄꯤꯔꯛꯄꯗꯒꯤ ꯑꯩ ꯄꯥꯎꯁꯤ ꯅꯈꯣꯏꯗ ꯇꯝꯃꯝꯃꯒ, ꯑꯗꯨꯒ ꯅꯈꯣꯏꯒ ꯄꯨꯟꯅ, ꯀꯔꯤꯅꯣ, ꯑꯩꯈꯣꯏꯒꯤ ꯌꯨꯝꯂꯣꯝꯗ ꯆꯠꯃꯤꯟꯅꯁꯤ ꯍꯥꯏꯒꯦꯗꯅ ꯆꯪꯉꯛꯏꯕꯅꯤꯅꯦ, ꯏꯕꯨꯡꯉꯣ꯫ ꯀꯔꯤꯅꯣꯅꯦ ꯑꯗꯨꯗꯤ? ꯑꯁ, ꯑꯩꯈꯣꯏ ꯁꯥꯔꯗ ꯑꯝꯇ ꯍꯪꯈꯤꯒꯦꯀꯣ꯫ ꯁꯥꯔ, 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 ꯑꯝꯇ ꯆꯪꯖꯔꯛꯀꯦ, ꯁꯥꯔ꯫ ꯀꯩꯗꯧꯔꯦ, ꯒꯥꯡꯃꯩ? ꯁꯥꯔ, ꯀꯔꯤꯅꯣ ꯅꯍꯥꯟꯒꯤ ꯊꯧꯗꯣꯛꯇꯣ, ꯁꯥꯔ? ꯀꯔꯤꯅꯣ, ꯄ꯭ꯔꯦꯃꯤ ꯍꯥꯏꯕ ꯅꯨꯄꯤ ꯑꯃ ꯄꯦꯇ꯭ꯔꯣꯜ ꯍꯩꯖꯤꯜꯂꯒ ꯃꯩ ꯊꯥꯔꯝꯕꯗꯨꯒꯤ, ꯁꯥꯔ, ꯑꯗꯨꯒꯤ ꯃꯄꯥꯗꯣ ꯂꯥꯛꯑꯦ, ꯁꯥꯔ꯫ ꯑꯗꯨꯒ ꯀꯔꯤꯅꯣ ꯃꯥꯅ ꯍꯥꯏꯕꯁꯤ, ꯍꯧꯖꯤꯛꯁꯨ ꯄꯦꯇ꯭ꯔꯣꯜ ꯄꯥꯏꯔꯒ ꯃꯤ ꯑꯃ ꯂꯦꯞꯄꯝꯃꯦ ꯍꯥꯏꯔꯤꯌꯦ, ꯁꯥꯔ꯫ ꯀꯔꯤ? ꯄꯦꯇ꯭ꯔꯣꯜ ꯄꯥꯏꯔꯒ ꯃꯤ ꯑꯃ ꯂꯦꯞꯄꯝꯃꯦ ꯍꯥꯏꯕ? ꯑꯗꯨꯗꯤ ꯆꯪꯂꯣ, ꯑꯍꯟꯗꯨ ꯆꯪꯂꯣ꯫ ꯐꯅꯤ, ꯁꯥꯔ꯫ ꯁꯣꯝꯗ, ꯄꯥꯕꯨꯡ, ꯁꯣꯝꯗ ꯂꯥꯛꯄꯤꯌꯨ, ꯁꯣꯝꯗ꯫ ꯁꯣꯝꯗ ꯑꯩꯈꯣꯏ ꯁꯥꯔ ꯂꯩꯔꯦ, ꯁꯣꯝꯗꯁꯨ ꯂꯥꯛꯄꯤꯌꯨ꯫ ꯁꯤꯗ ꯆꯪꯕꯤꯁꯦ, ꯁꯤꯗ꯫ ꯁꯥꯔ, ꯑꯩ ꯋꯥꯐꯝ ꯑꯃꯇꯪ꯫ ꯍꯥꯏꯕꯤꯌꯨ, ꯄꯥꯕꯨꯡ, ꯀꯔꯤ ꯂꯩꯔꯦ ꯍꯥꯏꯕꯤꯌꯨ꯫ ꯍꯧꯖꯤꯛ ꯍꯧꯖꯤꯛꯁꯦ ꯑꯩꯈꯣꯏꯒꯤ ꯌꯨꯝꯃꯛꯇꯗ ꯏꯆꯥꯅꯨꯄꯤꯒꯤ ꯃꯅꯥꯛꯇ ꯄꯦꯇ꯭ꯔꯣꯜ ꯄꯥꯏꯕ ꯃꯃꯥꯏ ꯈꯨꯝꯖꯤꯟꯕ ꯑꯃ ꯃꯍꯥꯛ ꯂꯥꯛꯑꯝꯃꯤ꯫ ꯃꯥꯒꯤ ꯐꯣꯟꯗꯨꯗ ꯔꯤꯡꯇꯣꯟ ꯂꯥꯛꯄꯗ ꯃꯍꯥꯛ ꯁꯥꯏꯂꯦꯟ ꯅꯠꯇ꯭ꯔ ꯑꯣꯐ ꯊꯝꯍꯧꯗꯕꯗꯒꯤ ꯐꯣꯟꯗꯨ ꯈꯤꯡꯉꯛꯄꯗꯨꯗꯒꯤ ꯏꯆꯥꯅꯨꯄꯤꯅ ꯃꯃꯥꯒꯤ ꯃꯈꯣꯡ ꯃꯈꯨꯠ ꯍꯥꯝꯒꯦ ꯍꯥꯏꯗꯨꯅ ꯂꯩꯔꯤꯉꯩꯗ ꯍꯨꯠ ꯂꯩꯊꯣꯔꯛꯄ ꯃꯇꯝꯗ ꯃꯤꯑꯣꯏ ꯑꯗꯨꯒ ꯃꯤꯆꯥꯟꯅꯕꯗꯒꯤ ꯀꯤꯕꯣꯏ ꯀꯔꯤꯕꯣꯏ ꯃꯍꯥꯛ ꯆꯦꯟꯈ꯭ꯔꯦ ꯍꯥꯏꯅ ꯏꯆꯥꯅꯨꯄꯤꯅ ꯀꯣꯜ ꯇꯧꯔꯛꯄꯅꯤ꯫ ꯑꯣ, ꯑꯗꯨꯗꯤ ꯏꯆꯥꯅꯨꯄꯤꯅꯁꯨ ꯐꯣꯟ ꯇꯧꯔꯦ ꯍꯥꯏꯔꯦ꯫ ꯃꯤꯗꯨꯗꯤ ꯃꯁꯛ ꯈꯪꯕ ꯂꯩꯕꯤꯕ꯭ꯔꯥ? ꯅꯠꯇ꯭ꯔꯒꯅ ꯑꯗꯣꯝꯒꯤ ꯂꯩꯈꯤꯗ꯭ꯔꯕ ꯏꯆꯥꯅꯨꯄꯤ ꯄ꯭ꯔꯦꯃꯤ ꯀꯅꯥꯒ ꯈꯠꯅ ꯆꯩꯅꯕ, ꯀꯅꯥꯒ ꯅꯨꯡꯉꯥꯏꯅꯗꯕ ꯂꯩꯈꯤ? ꯅꯠꯇ꯭ꯔꯒꯅ ꯑꯗꯣꯝꯒꯤ ꯂꯩꯍꯧꯔꯤꯕꯤ ꯏꯆꯥꯅꯨꯄꯤ ꯁꯪꯒꯤꯇꯥ ꯑꯃꯗꯤ ꯀꯨꯃꯥꯔꯤ ꯀꯅꯥ ꯀꯅꯥꯒ ꯃꯈꯣꯏꯒ ꯁꯥꯎꯅꯕꯒꯦ? ꯅꯠꯇ꯭ꯔꯒ ꯊꯧꯗꯣꯛ ꯋꯥꯊꯣꯛ ꯀꯔꯤ ꯀꯔꯤ ꯊꯣꯛꯄ ꯂꯩ? ꯃꯗꯨꯒꯤ ꯋꯥꯐꯝꯗꯣ ꯑꯩ ꯗꯤꯇꯦꯜꯁ ꯑꯃ ꯄꯥꯝꯃꯤ꯫ ꯑꯗꯨꯒ ꯄꯥꯕꯨꯡꯅ ꯇꯝꯕꯤꯔꯤ ꯄꯥꯎꯁꯤꯕꯨ ꯏꯃꯨꯡꯗ ꯍꯧꯖꯤꯛ ꯍꯧꯖꯤꯛ ꯄꯦꯇ꯭ꯔꯣꯜ ꯄꯥꯏꯕ ꯅꯨꯄꯥ ꯑꯃ ꯌꯨꯝꯗ ꯂꯥꯛꯑꯝꯃꯤ ꯍꯥꯏꯕ ꯋꯥꯐꯝꯁꯤꯕꯨ, ꯏꯕꯨꯡꯉꯣ, ꯑꯩꯁꯨ ꯀꯦꯁ ꯑꯁꯤꯒꯤ ꯃꯇꯥꯡꯗ ꯏꯕꯨꯡꯉꯣ ꯑꯩꯈꯣꯏꯒꯤ ꯁꯤꯗ ꯂꯥꯛꯑꯒ ꯍꯪꯒꯦ ꯍꯥꯏꯗꯨꯅ ꯂꯥꯛꯄꯅꯤ ꯏꯕꯨꯡꯉꯣ꯫ ꯑꯗꯨꯕꯨ ꯏꯆꯥꯅꯨꯄꯤꯅ ꯍꯧꯖꯤꯛ ꯈꯛꯇ ꯐꯣꯟ ꯇꯧꯔꯝꯕꯅꯤꯅꯦ ꯏꯕꯨꯡꯉꯣ꯫ ꯍꯦꯛꯇ ꯃꯥꯒꯤ ꯇꯨꯡꯗ ꯄꯦꯇ꯭ꯔꯣꯜꯁꯦ ꯍꯩꯒꯗꯕꯒꯤ ꯂꯦꯞꯄꯅꯤ ꯍꯥꯏ꯫ ꯑꯗꯨꯕꯨ ꯅꯨꯄꯥ ꯑꯗꯨꯒꯤ ꯐꯨꯔꯤꯠꯈꯥꯎꯗ ꯃꯣꯕꯥꯏꯜ ꯈꯤꯡꯉꯛꯄꯗꯒꯤ ꯏꯆꯥꯅꯨꯄꯤꯅ ꯐꯠ ꯂꯩꯊꯣꯛꯂꯨꯕꯗ ꯃꯍꯥꯛ ꯊꯥꯎ ꯂꯤꯛꯂꯤꯗꯨ ꯍꯨꯟꯇꯣꯛꯑꯝꯃꯒ ꯃꯐꯝ ꯑꯗꯨ ꯊꯥꯗꯣꯛꯑꯒ ꯍꯦꯛꯇ ꯆꯦꯟꯈꯤꯕꯅꯦ ꯍꯥꯏꯔꯤꯅꯦ ꯏꯕꯨꯡꯉꯣ꯫ ꯄꯥꯕꯨꯡ, ꯋꯥꯐꯝ ꯑꯗꯨ ꯏꯆꯥꯅꯨꯄꯤꯁꯤꯡꯅ ꯍꯥꯏꯕ ꯑꯣꯏꯔꯗꯤ ꯑꯆꯨꯝꯕꯗꯤ ꯑꯣꯏꯔꯝꯃꯅꯤ꯫ ꯑꯗꯨꯕꯨ ꯑꯩꯈꯣꯏꯅ ꯊꯤꯔꯤꯕ ꯑꯦꯡꯒꯜꯁꯤꯗꯤ ꯑꯗꯣꯝꯒꯤ ꯏꯆꯥꯅꯨꯄꯤ ꯄ꯭ꯔꯦꯃꯤ, ꯃꯍꯥꯛꯀ ꯈꯪꯅꯕ ꯑꯗꯨꯒ ꯃꯍꯥꯛꯀ ꯅꯨꯡꯁꯤꯅꯕ, ꯃꯍꯥꯛꯀ ꯀꯅꯥꯒ ꯅꯨꯡꯉꯥꯏꯅꯗꯕꯒꯦ ꯍꯥꯏꯗꯨꯅ ꯑꯩꯈꯣꯏꯅ ꯊꯤꯕꯅꯤ꯫ ꯑꯗꯨꯗꯤ ꯑꯦꯡꯒꯜꯁꯤꯗꯤ ꯇꯣꯉꯥꯟꯕ ꯑꯦꯡꯒꯜ ꯑꯃ ꯁꯣꯏꯗꯅ ꯑꯣꯏꯔꯝꯃꯅꯤ꯫ ꯍꯥꯏꯕꯗꯤ ꯑꯗꯣꯝꯒꯤ ꯏꯆꯥꯅꯨꯄꯤ ꯄ꯭ꯔꯦꯃꯤ ꯍꯥꯠꯅꯅꯕ ꯍꯣꯠꯅꯕ ꯅꯠꯇꯕ, ꯑꯗꯣꯝꯒꯤ ꯏꯆꯥꯅꯨꯄꯤ ꯁꯪꯒꯤꯇꯥ ꯍꯥꯠꯅꯅꯕ ꯍꯣꯠꯅꯕꯗ ꯄ꯭ꯔꯦꯃꯤ ꯑꯣꯏꯅ ꯁꯤꯈꯤꯕ, ꯄ꯭ꯔꯦꯃꯤꯅ ꯃꯔꯥꯏꯕꯛ ꯊꯤꯍꯧꯕ ꯁꯣꯏꯗꯅ ꯑꯣꯏꯔꯦ꯫ ꯑꯗꯨ ꯑꯣꯏꯔꯕꯗꯤ ꯊꯧꯗꯣꯛ ꯑꯁꯤ ꯑꯃꯨꯛ ꯍꯟꯅ ꯑꯩꯈꯣꯏ ꯏꯟꯚꯦꯁꯇꯤꯒꯦꯁꯟ ꯇꯧꯗꯕ ꯌꯥꯗꯦ꯫ ꯀꯔꯤꯅꯣ ꯍꯥꯏꯁꯤꯕꯨ ꯏꯕꯨꯡꯉꯣ? ꯑꯗꯨꯗꯤ ꯍꯧꯖꯤꯛ ꯍꯧꯖꯤꯛꯁꯤ ꯑꯩꯒꯤ ꯏꯆꯥꯅꯨꯄꯤ ꯁꯪꯒꯤꯇꯥ ꯑꯃꯗꯤ ꯀꯨꯃꯥꯔꯤ, ꯃꯈꯣꯏꯗ ꯈꯨꯗꯣꯡ ꯊꯤꯅꯤꯡꯉꯥꯏ꯫ ꯄꯥꯕꯨꯡ, ꯌꯥꯝꯅ ꯆꯨꯝꯕ ꯋꯥꯐꯝ꯫ ꯑꯩꯈꯣꯏ ꯃꯐꯝ ꯑꯗꯨꯗ ꯒꯥꯔꯤ ꯑꯃ ꯀꯦꯁ ꯑꯁꯤ ꯂꯣꯏꯗ꯭ꯔꯤ ꯐꯥꯎꯒꯤꯗꯤ ꯊꯝꯅꯕ ꯍꯣꯠꯅꯖꯔꯒꯦ꯫ ꯑꯗꯣꯝꯒꯤ ꯏꯃꯨꯡ ꯃꯅꯨꯡ ꯉꯥꯛ ꯁꯦꯟꯅꯅꯕ ꯑꯩꯈꯣꯏ ꯌꯥꯝꯅ ꯀꯟꯅ ꯍꯣꯠꯅꯖꯔꯒꯦ꯫ ꯄꯥꯕꯨꯡ, ꯀꯔꯤꯃꯇ ꯋꯥꯕꯤꯔꯨꯅꯨ꯫ ꯀꯦꯁ ꯑꯁꯤꯗ ꯑꯩꯈꯣꯏ ꯀꯔꯤꯒꯨꯝꯕ ꯂꯪꯂꯥ ꯂꯪꯖꯤꯟ ꯈꯔ ꯈꯪꯅꯅꯕꯒꯤꯗꯃꯛ ꯃꯥꯏꯌꯣꯟ ꯑꯃꯗ ꯆꯠꯇꯕ ꯌꯥꯔꯣꯏ꯫ ꯑꯗꯨꯗꯤ ꯌꯦꯡꯕ ꯇꯥꯔꯦ꯫ ꯍꯣꯏ, ꯌꯥꯝꯕꯨꯡ! ꯌꯥꯝꯕꯨꯡ! ꯍꯦ! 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 ꯑꯁ, ꯀꯔꯤꯅꯣ ꯇꯧꯔꯤꯕ ꯂꯤꯂꯥꯗꯨ? ꯅꯈꯣꯡ ꯑꯗꯨ ꯐꯩꯔꯦꯡ ꯇꯨꯔꯦꯡ ꯊꯥꯡꯉꯗꯅ ꯅꯪ ꯇꯧꯔꯤꯗꯨꯕꯨ ꯁꯩꯇ ꯑꯣꯏꯕ꯫ ꯑꯁꯦꯡꯕ ꯐꯨ ꯀꯥꯏꯅ ꯐꯨ ꯍꯥꯏꯔꯕꯗꯤ ꯌꯥꯝ ꯊꯤꯅ ꯐꯨ ꯌꯥꯕꯖꯥꯠꯅꯤꯀꯣ꯫ ꯑꯁ, ꯌꯥꯝꯕꯨꯡ, ꯀꯔꯤꯅꯣ ꯌꯥꯝꯕꯨꯡꯅ ꯍꯥꯏꯕꯤꯔꯤꯗꯨꯕꯣ? ꯅꯠꯇꯦ, ꯋꯥꯁꯤ ꯈꯤꯇꯗꯤ ꯍꯥꯟꯅ ꯇꯥꯕꯤꯈꯣ, ꯀꯩꯗꯧꯔꯒꯦ ꯌꯥꯝꯕꯨꯡ? ꯉꯁꯤ ꯅꯅꯥꯎꯅꯅꯦ ꯍꯔꯥꯎꯕ ꯐꯣꯡꯗꯣꯛꯇꯣꯏꯁꯤ ꯀꯔꯤ ꯃꯔꯝꯒꯤꯅꯣꯗꯣ ꯌꯥꯝꯕꯨꯡꯅ ꯍꯥꯟꯅ ꯑꯝꯇꯗꯤ ꯈꯪꯕꯤꯌꯨ, ꯀꯩꯗꯧꯔꯒꯦ? ꯀꯔꯤ ꯑꯃꯨꯛ ꯇꯧꯔꯒꯦ? ꯅꯠꯇꯦ, ꯀꯔꯤ ꯍꯔꯥꯎꯅꯤꯡꯉꯥꯏꯕꯨ ꯂꯩꯔꯤꯒꯦꯕ? ꯂꯩꯕꯥꯛꯁꯤꯗ ꯀꯔꯤ ꯇꯧꯊꯣꯔꯛꯄꯗ ꯑꯗꯨꯒ, ꯅꯠꯇꯦ, ꯀꯔꯤ ꯑꯍꯦꯟꯕ ꯇꯧꯔꯒꯦꯃꯤ? ꯑꯁ, ꯌꯥꯝꯕꯨꯡ, ꯑꯩꯈꯣꯏ ꯂꯩꯀꯥꯏꯗꯅꯦ ꯇꯣꯇꯤ ꯇꯥꯗꯧꯔꯤꯃꯤ꯫ ꯑꯁ, ꯀꯔꯤꯅꯣ ꯇꯣꯇꯤ ꯍꯥꯏꯗꯤ? ꯅꯠꯇꯦ, ꯇꯣꯇꯤ ꯍꯥꯏꯔꯤꯁꯤꯕꯨ ꯀꯔꯤ ꯍꯥꯏꯔꯤꯅꯣꯃꯤ? ꯌꯥꯝꯕꯨꯡ, ꯇꯣꯇꯤ ꯍꯥꯏꯗꯤ, ꯑꯁ, ꯈꯪꯗ꯭ꯔꯦ ꯀꯔꯤ ꯍꯥꯏꯗꯣꯏꯅꯣ ꯌꯥꯝꯕꯨꯡ꯫ ꯇꯣꯇꯤ, ꯑꯁ, ꯒ꯭ꯌꯥꯟ ꯃꯥꯟ ꯇꯥꯗꯦꯗ꯫ ꯏꯁꯤꯡ, ꯋꯥꯇꯔ ꯁꯄ꯭ꯂꯥꯏ, ꯏꯁꯤꯡ꯫ ꯏꯁꯤꯡ ꯇꯥꯗꯣꯔꯦꯅ ꯑꯗꯨꯝ ꯍꯥꯏ ꯌꯥꯏ꯫ ꯇꯣꯇꯤ ꯑꯗꯨ ꯀꯔꯤ ꯂꯣꯟꯅꯣꯅꯦ? ꯅꯠꯇꯦ, ꯑꯩꯗꯤ ꯈꯪꯗꯦꯕ꯫ ꯇꯣꯇꯤ ꯇꯥꯏ, ꯇꯣꯇꯤ ꯇꯥꯗꯦ ꯍꯥꯏꯔꯤꯗꯨ ꯀꯔꯤ ꯂꯣꯟꯅꯣ ꯑꯩꯗꯤ ꯈꯪꯗ꯭ꯔꯦ꯫ ꯑꯩꯈꯣꯏꯒꯤ ꯂꯣꯟꯁꯤꯗ ꯀꯔꯤꯅꯣ, ꯃꯤꯒꯤ ꯃꯄꯥꯟ ꯂꯝꯒꯤ ꯂꯣꯟ ꯉꯥꯛꯇ, ꯃꯌꯥꯟ ꯇꯨꯌꯥꯟ, ꯐꯌꯦꯡ ꯇꯨꯔꯦꯡ, ꯑꯁ, ꯒ꯭ꯌꯥꯟ ꯃꯦꯟ ꯇꯥꯕꯖꯥꯠ ꯅꯠꯇꯦꯗ꯫ ꯈꯜꯂꯨꯔꯕꯗꯤ ꯌꯥꯝꯅ ꯊꯃꯣꯏ ꯀꯥꯏꯅꯤꯡꯉꯥꯏꯅꯤ꯫ ꯑꯩꯈꯣꯏꯒꯤ ꯂꯣꯟ ꯑꯝꯇ ꯃꯤꯅ ꯃꯇꯧ ꯇꯝꯗꯦ, ꯃꯤꯒꯤ ꯂꯣꯟ ꯉꯥꯛꯇꯅꯦ ꯑꯩꯈꯣꯏꯅ ꯇꯝꯃꯤꯕꯁꯦ꯫ ꯇꯣꯇꯤ ꯑꯁꯤꯅ ꯀꯔꯤ ꯍꯥꯏꯔꯤꯕꯅꯣ, ꯀꯗꯥꯏꯗꯩꯅꯣ, ꯀꯅꯥꯅ ꯀꯔꯤꯅꯣ ꯈꯪꯕ ꯑꯝꯇ ꯌꯥꯎꯔꯗꯤ ꯍꯥꯏꯐꯦꯠꯇ ꯇꯥꯛꯄꯤꯔꯗꯤ ꯐꯗꯧꯅꯤꯗ꯫ ꯑꯁ, ꯌꯥꯝꯕꯨꯡ꯫ ꯌꯥꯝꯕꯨꯡꯅ ꯍꯥꯏꯕ ꯋꯥꯁꯤꯅ, ꯌꯥꯝꯕꯨꯡ, ꯑꯩꯈꯣꯏ ꯂꯩꯀꯥꯏ ꯇꯣꯇꯤ ꯇꯥꯗꯣꯔꯦꯕ꯫ ꯇꯣꯇꯤꯁꯦ ꯀꯨꯏꯔꯦꯗꯅ ꯊꯛꯄ, ꯏꯁꯤꯡ ꯆꯍꯤ 15, 20 ꯇꯣꯇꯤ ꯊꯛꯄꯗ, ꯑꯁ, ꯀꯔꯤꯅꯣ ꯐꯪꯉꯛꯇ꯭ꯔꯤꯁꯦ? ꯀꯔꯤꯅꯣ ꯍꯥꯏꯔꯤꯁꯤꯕꯣ? 14, 15 ꯆꯍꯤ ꯇꯣꯇꯤꯁꯤ ꯊꯛꯄ ꯐꯪꯗ꯭ꯔꯦ ꯁꯤꯕꯨ? ꯅꯠꯇꯦ, 14, 15ꯒꯤ ꯃꯃꯥꯡꯗ ꯐꯪꯉꯝꯕ꯭ꯔꯣ? ꯑꯁ, ꯌꯥꯝꯕꯨꯡ, ꯑꯗꯥꯏꯗ ꯅꯍꯥꯟꯋꯥꯏ ꯇ꯭ꯔꯥꯌꯦꯜꯅꯦꯅ ꯈꯔ ꯊꯥꯔꯝꯃꯤ꯫ ꯏꯁꯤꯡꯗꯨ ꯐꯤ ꯀꯥꯞꯇꯅꯕ꯫ ꯀꯔꯤꯅꯣ, ꯎꯆꯨꯛ ꯍꯥꯏꯕ꯭ꯔꯣ, ꯎꯈꯣꯛ ꯍꯥꯏꯕ꯭ꯔꯣ ꯀꯩꯅꯣ, ꯑꯗꯨ ꯇꯣꯇꯤꯒꯤ ꯃꯆꯤꯟꯗ ꯅꯝꯁꯟꯅꯔꯝꯃꯤꯅꯤ ꯀꯩꯅꯣ꯫ ꯑꯩꯁ, ꯂꯣꯏꯔꯦ, ꯁꯩꯇ ꯑꯣꯏꯕ꯫ ꯀꯔꯤꯅꯣ, ꯄ꯭ꯔꯙꯥꯟ ꯃꯟꯇ꯭ꯔꯤꯒꯤ ꯍꯧꯖꯤꯛ ꯍꯧꯖꯤꯛ ꯍꯔ ꯘꯔ ꯃꯦ ꯖꯜ ꯍꯥꯏꯅ, ꯀꯔꯤꯅꯣ, 2022ꯒꯤ ꯂꯣꯏꯁꯤꯜꯂꯛꯄꯗ ꯌꯨꯝꯊꯣꯡ ꯈꯨꯗꯤꯡꯗ ꯏꯁꯤꯡ ꯂꯣꯏ ꯄꯤꯅꯦꯅ ꯍꯥꯏꯔꯤꯕꯅꯦ꯫ ꯑꯃꯔꯣꯝꯗ ꯂꯩꯉꯥꯛꯀꯤ ꯋꯥꯇꯔ ꯁꯄ꯭ꯂꯥꯏ ꯁ꯭ꯀꯤꯝ ꯑꯁꯤ ꯔꯦꯀꯣꯔꯠꯇ ꯄꯤꯅ ꯍꯥꯏꯔꯒꯁꯨ ꯃꯤꯌꯥꯝꯅ ꯁꯦꯜ ꯇꯤꯡꯅ ꯏꯁꯤꯡꯗꯤ ꯑꯗꯨꯝ ꯂꯩꯅꯔꯤ꯫ ꯋꯥꯇꯔ ꯁꯄ꯭ꯂꯥꯏꯗꯣ ꯏꯁꯤꯡ ꯇꯥꯔꯦ ꯇꯥꯔꯦ ꯍꯥꯏꯔꯒ ꯍꯞꯇꯥ ꯑꯃꯗ ꯑꯃꯨꯛꯈꯛ ꯊꯥꯔ ꯀꯩꯗꯧꯗꯣꯏꯅꯣ? ꯅꯠꯇꯦ, ꯍꯥꯟꯅꯗꯤ ꯇꯣꯇꯤꯒ ꯂꯥꯛꯄꯗꯨ ꯅꯨꯡꯇꯤꯒꯤ ꯑꯗꯨꯝ ꯈꯔ ꯈꯔꯗ ꯃꯤꯅꯤꯠ 5, 10ꯗ ꯊꯥꯔꯝꯃꯤ, ꯑꯗꯨ ꯑꯣꯏꯔꯗꯤ ꯋꯥꯅꯔꯣꯏꯗꯧꯕ꯫ ꯍꯧꯖꯤꯛꯅ ꯀꯔꯤꯅꯣ, ꯅꯨꯃꯤꯠ 7ꯅꯤ 8ꯅꯤꯁꯤꯗ ꯅꯨꯃꯤꯠ 2ꯒꯨꯝꯕ ꯅꯠꯇ꯭ꯔ 1ꯒꯨꯝꯕ ꯏꯁꯤꯡ ꯊꯥꯔꯒ, ꯑꯇꯩꯗꯨꯗꯤ ꯁꯣꯝ ꯅꯥꯀꯟꯗ ꯃꯣꯏꯒꯤ ꯒꯥꯔꯤ ꯑꯥꯏꯔꯤꯁ ꯍꯥꯏꯕ꯭ꯔꯥ ꯀꯩꯅꯣ ꯑꯗꯨ ꯇꯧꯔꯒꯦ, ꯑꯗꯒꯤꯗꯤ 407 ꯍꯥꯏꯕ꯭ꯔꯥ ꯀꯩꯅꯣ, ꯃꯗꯨ ꯊꯧꯖꯤꯜꯂꯦ ꯍꯥꯏꯔꯒ ꯏꯁꯤꯡꯗꯨ ꯂꯣꯏꯅ ꯂꯧ ꯂꯧꯔꯒ ꯂꯣꯏ ꯌꯣꯟꯊꯣꯛꯅ ꯃꯥꯜꯂꯦꯗ꯫ ꯑꯁ, ꯌꯥꯝꯕꯨꯡ, ꯌꯥꯝꯕꯨꯡꯒꯤ ꯍꯧꯅꯕꯤ ꯇꯧꯔꯛꯀꯗꯧꯔꯦꯗꯣ, ꯂꯣꯏ ꯍꯥꯏꯗꯣꯔꯛꯀꯗꯧꯔꯦꯅꯦ, ꯁꯩꯇ ꯑꯣꯏꯕ ꯌꯥꯝꯕꯨꯡ, ꯄꯨꯔꯥ ꯑꯔꯣꯏꯕꯤꯅꯦ ꯁꯩꯇ ꯌꯥꯝꯕꯨꯡ꯫ ꯌꯥꯝ ꯁꯦꯡꯅ ꯍꯥꯏꯇꯥꯔꯕꯗꯤ, ꯃꯤꯑꯣꯏꯕꯒꯤ ꯇꯉꯥꯏ ꯐꯗꯕ ꯆꯪꯗꯕ ꯌꯥꯗꯕ ꯄꯣꯠꯂꯝꯁꯤꯡꯒꯤ ꯃꯅꯨꯡꯗ ꯆꯤꯟꯖꯥꯛ ꯑꯃ ꯍꯥꯏꯔꯒꯗꯤ ꯃꯩ, ꯏꯁꯤꯡ ꯑꯗꯨꯒ ꯅꯨꯡꯁꯤꯠ ꯍꯥꯏꯁꯦ ꯑꯗꯨꯝ ꯁꯤꯅ ꯑꯣꯏꯗꯣꯔꯤꯕꯅꯦꯕ꯫ ꯅꯨꯡꯁꯤꯠ ꯐꯥꯎꯕ ꯂꯩꯔꯒ ꯁꯤꯖꯤꯟꯅꯩ ꯍꯥꯏꯕꯒꯤ ꯋꯥꯐꯝꯁꯦ ꯀꯅꯥꯒꯨꯝꯕꯅꯗꯤ ꯌꯥꯅꯤꯡꯂꯝꯗꯕ ꯌꯥꯏ꯫ ꯑꯗꯨꯕꯨ ꯎꯐꯨꯜ ꯋꯥꯐꯨꯜ ꯊꯥꯡꯕ ꯑꯗꯨꯒ ꯅꯨꯡꯁꯤꯠ ꯅꯨꯡꯁꯥ ꯁꯦꯡꯗꯕ ꯃꯔꯝꯅ ꯃꯤꯑꯣꯏ ꯀꯥꯡꯕꯨ ꯈꯔꯗꯤ ꯑꯁꯦꯡꯕ ꯅꯨꯡꯁꯤꯠ ꯐꯪꯍꯟꯅꯅꯕ ꯑꯣꯛꯁꯤꯖꯦꯟ ꯂꯩꯔꯒ ꯁꯤꯖꯤꯟꯅꯔꯤꯕꯅꯤ꯫ ꯃꯔꯝ ꯑꯗꯨꯅ ꯃꯥꯂꯦꯝ ꯆꯥꯎꯈꯠꯂꯛꯄꯗ ꯃꯁꯤꯒꯤ ꯃꯇꯨꯡ ꯏꯟꯅ ꯃꯔꯤ ꯂꯩꯅꯕ ꯀꯌꯥ ꯃꯔꯨꯝꯅ ꯍꯥꯏꯔꯤꯕꯁꯤ ꯂꯩꯔꯒ ꯁꯤꯖꯤꯟꯅꯩ ꯍꯥꯏꯕ ꯂꯩꯕꯥꯛꯁꯤꯡꯒꯤ ꯃꯅꯨꯡꯗ ꯃꯅꯤꯄꯨꯔꯁꯨ ꯌꯥꯎꯁꯜꯂꯛꯂꯦꯗꯅ꯫ ꯑꯁ, ꯌꯥꯝꯕꯨꯡ, ꯀꯩꯅꯣꯅꯦ ꯍꯥꯏꯁꯤꯕꯣ? ꯃꯌꯥꯝꯅ ꯁꯤꯖꯤꯟꯅꯔꯤꯕ ꯑꯣꯛꯁꯤꯖꯦꯟꯁꯦ ꯃꯗꯨ ꯂꯩꯔ ꯂꯩꯔ ꯁꯤꯖꯤꯟꯅꯕ ꯍꯧꯔꯕ? ꯌꯥꯝꯕꯨꯡ, ꯑꯣꯛꯁꯤꯖꯦꯟꯗꯣ ꯄꯋꯥ ꯑꯝꯇ ꯂꯩꯖꯒꯦ, ꯑꯣꯛꯁꯤꯖꯦꯟꯗꯣ ꯂꯤꯇꯔ ꯑꯝꯇ ꯂꯩꯖꯒꯦ, ꯑꯣꯛꯁꯤꯖꯦꯟꯗꯣ ꯄꯋꯥ ꯇꯪꯈꯥꯏ ꯑꯝꯇ ꯂꯩꯖꯒꯦ ꯀꯥꯏꯅ ꯑꯗꯨꯃꯥꯏꯅ ꯀꯩꯊꯦꯜꯗ ꯐꯪꯉꯕ꯭ꯔꯕ, ꯌꯥꯝꯕꯨꯡ? ꯑꯗꯨꯁꯨ ꯃꯇꯝꯒꯤ ꯃꯇꯨꯡ ꯏꯟꯅ ꯌꯥꯗꯣꯔꯤꯕꯅꯤ꯫ ꯑꯦꯃꯥꯖꯣꯟꯗ ꯑꯣꯛꯁꯤꯖꯦꯟꯁꯤ ꯂꯤꯇꯔ 5ꯒꯤ 2ꯒꯤ, 6ꯀꯤ 5ꯒꯤ ꯑꯃ ꯐꯪꯉꯤꯕꯁꯤ ꯅꯪ ꯍꯥꯏꯔꯤꯗꯣ ꯑꯗꯨꯝ ꯆꯞ ꯃꯥꯟꯅꯔꯤꯕꯅꯤ꯫ ꯊꯥꯡꯉꯩ ꯁꯦꯡꯃꯛꯀꯤꯗꯤ ꯏꯁꯤꯡ ꯍꯥꯏꯕꯁꯤ ꯑꯩꯈꯣꯏꯅ ꯁꯦꯜ ꯇꯤꯡꯅ ꯂꯅꯥꯏ ꯂꯂꯣꯟꯕꯁꯤꯡꯗ ꯂꯩꯕꯒꯤ ꯃꯊꯧ ꯇꯥꯗꯕ ꯑꯃꯅꯦꯕ꯫ ꯑꯗꯨꯕꯨ ꯍꯧꯖꯤꯛꯇꯤ ꯀꯔꯤꯅꯣ, ꯐꯦꯁꯟ ꯍꯥꯏꯒꯗ꯭ꯔꯥ ꯀꯔꯤ ꯍꯥꯏꯗꯨꯅ, ꯗꯔꯀꯥꯔ ꯑꯣꯏꯕꯗꯨ ꯑꯗꯨꯝ ꯂꯩꯔꯝꯅꯤꯅ, ꯏꯁꯤꯡ ꯁꯣꯛꯄ ꯈꯔ ꯇꯟꯕꯗꯩꯅꯤ ꯈꯪꯗꯦ꯫ ꯍꯥꯟꯅꯗꯤ ꯅꯨꯄꯤꯁꯤꯡꯁꯤ ꯏꯁꯤꯡ ꯕꯥꯔꯤ ꯕꯥꯔꯤ ꯍꯣꯜꯂꯝꯃꯤ, ꯅꯨꯄꯥꯁꯤꯡꯁꯨ ꯑꯗꯨꯝ ꯍꯣꯜꯂꯝꯃꯤ, ꯔꯤꯛꯁꯥ ꯇꯧꯗꯅ ꯑꯗꯨꯝ ꯍꯣꯟꯕꯁꯨ ꯌꯥꯎꯔꯝꯃꯤꯕ꯫ ꯍꯧꯖꯤꯛꯇꯤ ꯀꯔꯤꯅꯣ, ꯏꯁꯤꯡ ꯍꯣꯟꯕꯩꯁꯨ ꯂꯩꯇ꯭ꯔꯦ, ꯍꯣꯟꯐꯝꯁꯨ ꯂꯩꯇ꯭ꯔꯦ, ꯄꯨꯈ꯭ꯔꯤꯁꯨ ꯂꯩꯇ꯭ꯔꯦ, ꯃꯦꯟ ꯃꯥꯟ ꯑꯃ ꯇꯥꯗꯦ꯫ ꯄꯨꯈ꯭ꯔꯤꯅꯦꯅ ꯃꯇꯝ ꯑꯃꯗꯗꯤ ꯈꯔ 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 ꯇꯧꯊꯣꯛꯅꯔꯝꯗꯁꯨ, ꯀꯔꯤꯅꯣ, ꯚꯣꯠ ꯐꯪꯅꯕꯅꯦꯅ ꯇꯧꯊꯣꯔꯛꯄꯩ ꯋꯥꯅꯤ꯫ ꯚꯣꯠ ꯐꯪꯉꯛꯇ꯭ꯔꯗꯤ ꯄꯨꯈ꯭ꯔꯤ ꯐꯨꯟꯕ ꯃꯐꯝ ꯐꯅꯌꯥꯝ ꯂꯩꯔꯦ꯫ ꯍꯧꯖꯤꯛ ꯃꯇꯝꯁꯤꯗꯤ ꯑꯉꯛꯄꯁꯤ ꯉꯥꯛꯇꯅꯦꯕ꯫ ꯏꯁꯤꯡ ꯍꯥꯏꯕꯁꯤ ꯂꯩꯉꯥꯛꯅ ꯃꯤꯌꯥꯝꯗ ꯁꯨꯡꯁꯣꯏ ꯁꯣꯏꯗꯅ ꯄꯥꯝꯕꯩ ꯑꯃ ꯇꯧꯔꯒ ꯐꯪꯍꯟꯒꯗꯕꯅꯦꯕ꯫ ꯅꯠꯇꯦ, ꯚꯣꯠ ꯀꯥꯒꯦꯔꯥ ꯀꯥꯔꯣꯏꯔꯥ, ꯃꯗꯨꯗꯤ ꯄꯨꯈ꯭ꯔꯤ ꯑꯃ ꯇꯧꯔꯒ ꯉꯝꯖꯕ ꯂꯩꯔꯕꯗꯤ ꯀꯠꯊꯣꯛꯈ꯭ꯔꯕꯗꯨꯕꯨ ꯚꯣꯠ ꯀꯥꯗ꯭ꯔꯕꯅꯦꯅ ꯐꯨꯟꯖꯟꯕꯁꯨ ꯚꯥꯔꯤ ꯂꯩ꯫ ꯃꯗꯨꯒꯨꯝꯕꯗꯨ ꯈꯜꯂꯨꯔꯕꯗꯤ ꯌꯥꯝ ꯁꯦꯡꯅ ꯍꯥꯏꯔꯕꯗꯤ ꯃꯅꯥ ꯄꯤ ꯌꯥꯕꯖꯥꯠꯅꯤ꯫ ꯑꯗꯨꯕꯨꯗꯤ ꯂꯥꯏꯔꯤꯛ ꯄꯥꯛꯇ ꯑꯗꯨꯝ ꯄꯤꯖꯅꯤꯀꯣ꯫ ꯃꯗꯨꯒꯤ ꯊꯧꯗꯥꯡ ꯂꯧꯒꯗꯕ ꯑꯗꯨꯒ ꯂꯩꯉꯥꯛꯅ ꯃꯊꯧ ꯅꯤꯡꯊꯤꯅ ꯄꯥꯡꯊꯣꯛꯇꯕꯗꯩ ꯍꯧꯖꯤꯛꯇꯤ ꯁ꯭ꯇꯦꯠ ꯑꯁꯤꯒꯤ ꯃꯤꯌꯥꯝꯅ ꯅꯨꯃꯤꯠ ꯈꯨꯗꯤꯡꯒꯤ ꯂꯨꯄꯥ ꯂꯤꯁꯤꯡ ꯀꯌꯥ ꯀꯌꯥ ꯆꯥꯗꯤꯡ ꯇꯧꯗꯨꯅ ꯂꯂꯣꯟꯕꯁꯤꯡꯗ ꯏꯁꯤꯡ ꯂꯩꯔꯒ ꯑꯗꯨꯝ ꯃꯌꯥꯝꯅ ꯁꯤꯖꯤꯟꯅꯔꯤꯕꯅꯤꯗꯅ꯫ ꯃꯁꯤꯒꯤ ꯆꯞ ꯆꯥꯕ ꯈꯨꯗꯝ ꯍꯥꯏꯕꯕꯨ ꯁ꯭ꯇꯦꯠ ꯑꯁꯤꯒꯤ ꯃꯔꯨꯑꯣꯏꯕ ꯂꯝꯕꯤ ꯂꯝꯖꯥꯎ ꯈꯨꯗꯤꯡꯃꯛꯇ ꯂꯂꯣꯟꯕꯁꯤꯡꯒꯤ ꯇꯦꯡꯀꯤ ꯀꯌꯥ ꯃꯔꯨꯝ ꯆꯦꯜꯂꯤꯗꯅ꯫ ꯍꯥꯟꯅꯗꯤ ꯇꯦꯡꯀꯤ ꯑꯃꯅꯤꯗ ꯎꯔꯝꯃꯤ, ꯇꯉꯥꯏꯐꯗꯕ ꯌꯨꯝ ꯀꯩ ꯁꯥꯕꯒꯤ, ꯑꯗꯨꯒ ꯏꯁꯤꯡ ꯂꯩꯖꯗꯕ ꯀꯥꯡꯕꯨꯒꯤꯅꯦꯅ ꯇꯧꯔꯝꯃꯦꯕ꯫ ꯍꯧꯖꯤꯛꯇꯤ ꯀꯔꯤꯅꯣ, ꯆꯦꯡꯕꯨꯗ ꯃꯤꯔꯥꯡ ꯊꯨꯔꯕꯁꯨ ꯏꯁꯤꯡꯗꯤ ꯂꯩꯔꯒ ꯑꯗꯨꯝ ꯂꯥꯏꯔꯕꯁꯨ ꯏꯅꯥꯛ ꯈꯨꯟꯕꯁꯨ ꯂꯣꯏ ꯁꯤꯖꯤꯟꯅꯔꯦꯕ꯫ ꯊꯕꯛ ꯐꯪꯗꯕ ꯅꯍꯥꯔꯣꯜ ꯀꯌꯥꯁꯨ ꯏꯁꯤꯡ ꯄꯨꯅꯅꯕ ꯒꯥꯔꯤ ꯂꯩꯔꯒ ꯃꯤꯌꯥꯝꯗ ꯏꯁꯤꯡ ꯌꯣꯟꯕ ꯆꯠꯄꯗꯩ ꯀꯥꯡꯕꯨ ꯑꯃꯗꯤ ꯏꯁꯤꯡ ꯈꯔ ꯈꯔ ꯌꯣꯟꯅꯕꯗ ꯅꯨꯄꯥ ꯅꯍꯥꯁꯤꯡꯗꯤ ꯃꯃꯥꯏ ꯃꯃꯤꯠ ꯃꯨꯕ ꯉꯧꯕ ꯈꯪꯗꯅ ꯏꯁꯤꯡ ꯂꯂꯣꯟꯕꯒꯤ ꯊꯕꯛꯁꯤ ꯌꯥꯝ ꯀꯟꯅ ꯆꯠꯂꯤꯕ꯫ ꯑꯃꯔꯣꯝꯗ ꯃꯁꯤ ꯐꯔꯒꯁꯨ, ꯃꯁꯤ ꯅꯠꯇꯕ ꯂꯩꯀꯥꯏ ꯂꯩꯀꯥꯏ ꯈꯨꯗꯤꯡꯗ ꯏꯁꯤꯡ ꯁꯦꯝꯕꯒꯤ ꯊꯕꯛ ꯇꯧꯕ, ꯑꯗꯨꯒ ꯌꯨꯝ ꯀꯌꯥ ꯃꯔꯨꯝꯁꯨ ꯊꯣꯔꯛꯏꯕꯅꯤꯗꯅ꯫ ꯂꯩꯉꯥꯛꯀꯤ ꯋꯥꯇꯔ ꯁꯄ꯭ꯂꯥꯏ ꯁ꯭ꯀꯤꯝꯁꯤꯡ ꯑꯗꯨꯒ ꯏꯁꯤꯡ ꯂꯩꯇꯦ, ꯑꯗꯨꯒ ꯂꯅꯥꯏꯒꯤ ꯋꯥꯇꯔ ꯁꯄ꯭ꯂꯥꯏ ꯁ꯭ꯀꯤꯝꯁꯤꯡꯗꯒꯤ ꯃꯔꯥꯡ ꯀꯥꯏꯅ ꯍꯥꯏꯔꯤꯕꯁꯤꯡꯗꯨꯅ ꯏꯁꯤꯡ ꯂꯩꯔ ꯂꯩꯔꯒ ꯑꯌꯨꯛ ꯅꯨꯡꯊꯤꯜ ꯅꯨꯃꯤꯗꯥꯡ ꯃꯗꯨꯗ ꯊꯤꯗꯅ ꯃꯤꯄꯨꯝ ꯈꯨꯗꯤꯡꯃꯛꯇ ꯏꯁꯤꯡꯁꯦ ꯑꯗꯨꯝ ꯌꯣꯟꯕ ꯆꯠꯂꯤꯕꯅꯦꯕ꯫ ꯋꯥꯇꯔ ꯁꯄ꯭ꯂꯥꯏꯗꯨꯕꯨꯗꯤ ꯃꯤꯌꯥꯝꯗ ꯀꯥꯟꯅꯍꯜꯂꯦꯀꯣ꯫ ꯅꯨꯃꯤꯠ ꯍꯞꯇꯥ ꯑꯃꯗ ꯅꯣꯡꯃꯈꯛ ꯄꯨꯡ 1 ꯅꯠꯇ꯭ꯔ ꯄꯨꯡꯈꯥꯏ ꯑꯃ ꯏꯁꯤꯡꯗꯨ ꯊꯥꯔꯒ ꯄꯠ ꯍꯥꯏꯅ ꯊꯥꯗꯠꯈꯤꯅꯤ꯫ ꯀꯔꯤꯅꯣ, ꯏꯁꯤꯡꯗꯤ ꯊꯥꯔꯛꯑꯦꯕꯨ ꯇꯣꯇꯤꯗꯤ ꯐꯪꯉꯦꯕ, ꯏꯁꯤꯡꯗꯨ ꯀꯔꯤꯅꯣ? ꯑꯉꯥꯡꯒꯤ ꯈꯣꯏꯔꯤꯗ ꯏꯁꯤꯡ ꯇꯥꯔꯛꯇꯨ ꯆꯞ ꯃꯥꯟꯅꯩ꯫ ꯇꯔ ꯇꯥꯔ ꯄꯠ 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 ꯇꯧꯔꯒ ꯀꯔꯤꯅꯣ ꯑꯉꯥꯡ ꯃꯁꯥ ꯅꯨꯡꯉꯥꯏꯇꯕꯩ ꯇꯥꯏꯞꯇ ꯄꯤꯠ ꯄꯤꯠ ꯇꯧꯔ ꯑꯗꯨꯝ ꯇꯣꯛꯈꯤꯕ꯫ ꯅꯠꯇꯦ, ꯁꯣꯝ ꯅꯥꯀꯟꯗꯗꯤ ꯇꯦꯡꯀꯤꯗꯨꯃ ꯐꯨꯟꯅ ꯇꯥꯍꯧꯗ꯭ꯔꯕꯅꯤꯅ ꯇꯣꯇꯤ ꯇꯥꯏ ꯍꯥꯏꯕꯒꯤ ꯃꯅꯥꯗꯨꯗꯤ ꯋꯥꯁꯛ ꯌꯥꯅꯕꯩꯗ ꯇꯥꯍꯜꯂꯀꯥꯟꯗ ꯃꯤꯌꯥꯝꯗ ꯏꯁꯤꯡ ꯐꯪꯉꯛꯇꯕꯒꯤ ꯇꯣꯉꯥꯟꯕ ꯋꯥꯐꯝ ꯂꯥꯛꯏ꯫ ꯑꯁꯤꯒꯨꯝꯕ ꯃꯇꯝꯁꯤꯗ ꯃꯤꯌꯥꯝꯗ ꯂꯩꯉꯥꯛꯅ ꯏꯁꯤꯡ ꯄꯤꯅꯕꯅꯤ ꯍꯥꯏꯗꯅ ꯄꯕ꯭ꯂꯤꯛ ꯍꯦꯜꯊ ꯏꯟꯖꯤꯅꯤꯌꯥꯔꯤꯡ ꯗꯤꯄꯥꯔꯠꯃꯦꯟ ꯍꯥꯏꯕ ꯑꯃ ꯃꯁꯤꯗ ꯂꯤꯡꯈꯠꯇꯅ ꯊꯝꯃꯤ꯫ ꯃꯈꯣꯏꯒꯤ ꯑꯦꯝꯄ꯭ꯂꯣꯌꯤꯁꯤꯡ ꯑꯁꯤ ꯊꯥꯒꯤ ꯇꯣꯂꯣꯞ ꯑꯗꯨ ꯂꯨꯄꯥ ꯀ꯭ꯔꯣꯔ ꯀꯌꯥꯒꯤꯁꯨ ꯂꯩꯕꯥꯛ ꯑꯁꯤꯅ ꯆꯥꯗꯤꯡ ꯇꯧꯔꯤꯕꯅꯦꯕ꯫ ꯃꯁꯤꯒꯤ ꯃꯊꯛꯇ ꯃꯤꯌꯥꯝꯗ ꯏꯁꯤꯡ ꯄꯤꯅꯕꯅꯤ ꯍꯥꯏꯗꯅ ꯃꯆꯥꯛ ꯃꯊꯨꯝ ꯁꯦꯝꯒꯠꯄ ꯑꯃꯗꯤ ꯏꯁꯤꯡ ꯁꯦꯡꯗꯣꯛꯅꯅꯕ ꯀꯔꯤ ꯀꯔꯤꯅꯣ ꯄꯣꯠ ꯆꯩ ꯀꯌꯥ ꯃꯄꯩ ꯃꯄꯩ ꯂꯩꯁꯤꯟꯕꯗ ꯂꯨꯄꯥ ꯂꯥꯈ ꯀꯌꯥꯁꯨ ꯊꯥ ꯈꯨꯗꯤꯡꯒꯤ ꯆꯥꯗꯤꯡ ꯇꯧꯔꯤꯕꯅꯤ꯫ ꯂꯩꯉꯥꯛꯀꯤ ꯔꯦꯀꯣꯔꯠꯇꯗꯤ ꯍꯧꯖꯤꯛꯁꯨ ꯁ꯭ꯇꯦꯠ ꯑꯁꯤꯒꯤ ꯃꯤꯁꯤꯡꯒꯤ ꯆꯥꯗ 60ꯔꯣꯝꯗꯤ ꯃꯍꯤꯛ ꯃꯇꯥꯏ ꯆꯦꯟꯗꯕ ꯑꯐꯕ ꯏꯁꯤꯡ ꯐꯪꯍꯟꯕ ꯉꯝꯂꯦꯅ ꯆꯦꯗ ꯏꯔꯤꯕꯅꯦꯕ꯫ ꯑꯃꯔꯣꯝꯗꯗꯤ ꯈꯗ꯭ꯔꯛ ꯃꯗ꯭ꯔꯛꯅꯦ ꯁꯤ, ꯇꯥꯠ ꯄꯥꯠ ꯇꯧꯔꯤꯕꯅꯦ ꯁꯤ ꯃꯤꯌꯥꯝꯅ ꯈꯪꯗꯅ ꯆꯤꯡꯊꯣꯛꯇꯅ ꯃꯁꯤꯗꯩꯗ ꯀꯔꯤꯅꯣ ꯃꯔꯤ ꯂꯩꯅꯕꯁꯤꯡꯅꯁꯨ ꯊꯕꯛ ꯇꯧꯗꯕꯁꯤꯡꯗꯨ ꯊꯕꯛ ꯀꯥꯏꯗꯨ ꯐꯠ ꯐꯠ ꯊꯥꯗꯠꯄ꯭ꯔꯥ ꯀꯔꯤꯅꯣ, ꯁꯁꯄꯦꯟ ꯇꯧꯕ꯭ꯔꯥ ꯀꯥꯏꯗꯨ ꯇꯧꯕ ꯌꯥꯔꯤ ꯄꯣꯠꯅꯦꯕ꯫ ꯔꯦꯀꯣꯔꯠ ꯑꯁꯤ ꯐꯤꯜꯗ ꯌꯦꯡꯉꯨꯔꯗꯤ ꯌꯥꯝ ꯁꯥꯊꯤꯅ ꯆꯥꯟꯅꯗ꯭ꯔꯕ ꯑꯃꯅꯦꯕ꯫ ꯃꯐꯝ ꯑꯃꯗ ꯏꯁꯤꯡ ꯈꯔ ꯄꯤꯔꯒ ꯍꯦꯛꯇ ꯃꯗꯨꯅ ꯌꯥꯄꯣꯟꯇꯦ꯫ ꯇꯣꯇꯤ ꯏꯁꯤꯡ ꯐꯪꯍꯟꯕ ꯉꯝꯗꯦ꯫ ꯑꯗꯨꯒ ꯍꯥꯏꯔꯨꯔꯒꯅ ꯆꯤꯡꯒꯤ ꯑꯗꯨ ꯇꯧꯏ, ꯆꯤꯡꯈꯩ ꯋꯥꯇꯔ ꯁꯄ꯭ꯂꯥꯏ ꯑꯗꯨ ꯁ꯭ꯀꯤꯝ ꯂꯣꯏꯔꯒ ꯆꯤꯡꯒꯤ ꯄ꯭ꯔꯣꯕ꯭ꯂꯦꯝ ꯑꯌꯥꯝꯕ ꯂꯩꯍꯜꯂꯔꯣꯏ ꯍꯦꯛꯇ ꯍꯥꯏꯔꯛꯄ꯫ ꯅꯠꯇꯦ, ꯄ꯭ꯔꯣꯖꯦꯛ ꯀꯩꯗꯧꯅꯨꯡꯗꯁꯨ ꯂꯣꯏꯒꯗꯕꯅꯣ ꯈꯪꯗꯕ ꯀꯌꯥꯒꯤ ꯃꯃꯤꯡ ꯃꯊꯥꯗꯨ ꯄꯟꯖꯜꯂꯦꯔꯒ Department of North East Region in DoNERꯒꯤ north ꯏꯁꯀꯤ ꯁ꯭ꯄꯦꯁꯤꯌꯦꯜ ꯏꯟꯐ꯭ꯔꯥꯁ꯭ꯇ꯭ꯔꯛꯆꯔ ꯗꯤꯕ꯭ꯂꯞꯃꯦꯟꯒꯤ ꯃꯈꯥꯗ ꯂꯨꯄꯥ ꯀ꯭ꯔꯣꯔ 50 ꯆꯪꯅ ꯊꯣꯡꯖꯨ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡꯗꯁꯨ ꯋꯥꯇꯔ ꯁꯄ꯭ꯂꯥꯏ ꯁ꯭ꯀꯤꯝ ꯀꯌꯥ ꯃꯔꯨꯝ ꯁꯦꯝꯒꯠ ꯁꯥꯒꯠꯄꯒꯤ ꯊꯕꯛꯁꯨ ꯄꯥꯏꯈꯠꯂꯤ꯫ ꯊꯣꯡꯖꯨ ꯈꯛꯇꯒꯤ ꯋꯥ ꯅꯠꯇꯦꯀꯣ, ꯃꯐꯝ ꯀꯌꯥꯗ ꯄꯥꯏꯈꯠꯂꯤꯕꯅꯦꯕ꯫ ꯍꯥꯏꯔꯤꯕ ꯄ꯭ꯔꯣꯖꯦꯛꯁꯤꯡ ꯑꯁꯤ ꯂꯥꯛꯇ꯭ꯔꯤꯉꯩ ꯃꯃꯥꯡꯗ ꯆꯌꯣꯜ ꯑꯃꯒꯤ ꯃꯃꯥꯡꯗ ꯅꯣꯡꯃꯇꯪ ꯑꯣꯏꯔꯁꯨ ꯄꯨꯡ ꯑꯃꯃꯝꯗꯤ ꯏꯁꯤꯡ ꯐꯪꯉꯝꯃꯤ꯫ ꯑꯅꯧꯕ ꯄ꯭ꯔꯣꯖꯦꯛ ꯑꯁꯤ ꯂꯥꯛꯄꯗ ꯃꯤꯌꯥꯝꯅ ꯑꯄꯥꯝꯕ ꯏꯁꯤꯡꯁꯤꯡ ꯑꯗꯨ ꯂꯧꯕ ꯐꯪꯍꯜꯂꯒꯅꯤ ꯍꯥꯏꯕꯒꯤ ꯋꯥꯈꯜꯂꯣꯟꯗ ꯌꯥꯝꯅ ꯊꯥꯖꯅꯔꯝꯕꯁꯤꯡꯗꯨ ꯋꯥꯇꯔ ꯁꯄ꯭ꯂꯥꯏ ꯁ꯭ꯀꯤꯝꯁꯤꯡ ꯑꯁꯤ ꯊꯨꯞꯆꯤꯟꯕꯒꯤ ꯐꯤꯕꯝ ꯂꯥꯛꯑꯦ꯫ ꯋꯥꯇꯔ ꯁꯄ꯭ꯂꯥꯏ ꯁ꯭ꯀꯤꯝꯁꯤꯡ ꯑꯁꯤ ꯌꯥꯝ ꯁꯦꯡꯅ ꯍꯥꯏꯔꯕꯗꯤ ꯁ꯭ꯀꯤꯝ ꯇꯔꯦꯠ ꯑꯁꯤꯗ ꯃꯤꯌꯥꯝ ꯄꯥꯛ ꯁꯟꯅ ꯏꯁꯤꯡ ꯄꯤꯕ ꯉꯝꯒꯗꯕ ꯑꯣꯚꯔꯍꯦꯗ ꯇꯦꯡꯁꯤꯡ ꯁꯥꯕ ꯂꯣꯏꯈ꯭ꯔꯕꯅꯤ꯫ ꯅꯠꯇꯦ, ꯋꯥꯇꯔ ꯁ꯭ꯇꯣꯔꯦꯖ ꯇꯦꯡ ꯑꯃꯗꯤ ꯏꯁꯤꯡ ꯁꯦꯡꯗꯣꯛꯅꯅꯕ ꯆꯦꯝꯕꯔꯁꯤꯡ, ꯑꯗꯨꯒ ꯇꯦꯡꯀꯤ ꯌꯥꯎꯅ ꯁꯥꯕꯁꯨ ꯑꯌꯥꯝꯕ ꯂꯣꯏꯅꯈ꯭ꯔꯦ꯫ ꯑꯗꯨꯒ ꯃꯐꯝ ꯈꯔꯗꯗꯤ ꯃꯤꯌꯥꯝꯅ ꯍꯥꯏꯔꯤꯕ ꯑꯣꯚꯔꯍꯦꯗ ꯇꯦꯡꯁꯤꯡ ꯑꯁꯤ ꯏꯁꯤꯡ ꯌꯨꯏ ꯍꯥꯏꯕꯁꯨ ꯂꯩꯔꯤꯕꯅꯤ꯫ ꯇꯁꯦꯡꯅ ꯌꯨꯔꯤꯕ꯭ꯔꯥ ꯅꯠꯇ꯭ꯔ ꯀꯝꯗꯧꯅ ꯏꯁꯤꯡꯁꯤꯡꯗꯨ ꯌꯨꯔꯤꯕꯅꯣ, ꯅꯠꯇ꯭ꯔ ꯏꯁꯤꯡꯁꯤꯡ ꯌꯨꯔꯤꯕꯁꯤꯡ ꯑꯗꯨ ꯁꯦꯝꯖꯤꯜꯂꯒ ꯃꯗꯨ ꯃꯄꯨꯟꯁꯤꯗ ꯀꯌꯥꯝ ꯀꯨꯏꯅ ꯆꯠꯀꯅꯤ ꯍꯥꯏꯕꯒꯤ ꯋꯥꯐꯝ ꯇꯉꯥꯏ ꯐꯗꯅ ꯅꯩꯅꯗꯕ ꯌꯥꯗꯕ ꯑꯃꯁꯨ ꯑꯣꯏꯔꯤ꯫ ꯍꯧꯖꯤꯛ ꯑꯩꯈꯣꯏ ꯃꯥꯡꯗ ꯇꯥꯔꯤꯕ ꯋꯥꯐꯝꯁꯤ ꯂꯨꯄꯥ ꯀ꯭ꯔꯣꯔ ꯀꯌꯥ ꯑꯃ ꯊꯥꯗꯔꯒ ꯁꯥꯒꯠꯂꯤꯕ ꯑꯣꯚꯔꯍꯦꯗ ꯇꯦꯡꯁꯤꯡ ꯑꯁꯤ ꯃꯈꯥ ꯇꯥꯅ ꯆꯍꯤ 5 ꯅꯠꯇ꯭ꯔꯒ 10ꯗ ꯑꯃꯨꯛꯅ ꯁꯥꯒꯅꯤ ꯍꯥꯏꯕꯒꯤ ꯊꯥꯖꯕ ꯂꯩꯇ꯭ꯔꯕꯅꯦꯕ꯫ ꯍꯥꯏꯕꯗꯤ ꯍꯟꯗꯛ ꯁꯥꯔꯤꯁꯤꯅ ꯂꯣꯏꯔꯕꯅꯤ ꯍꯥꯏꯕꯒꯤ ꯋꯥꯅꯤ꯫ ꯑꯁ ꯌꯥꯝꯃꯣ, ꯌꯥꯝꯕꯨꯡꯅ ꯍꯥꯏꯔꯤꯕ ꯋꯥꯐꯝꯁꯦ ꯑꯩꯗꯤ ꯇꯥꯕꯗ ꯄꯨꯡꯃꯨꯟ ꯃꯨꯟꯈ꯭ꯔꯦ꯫ ꯇꯣꯇꯤ ꯇꯥꯏꯅ ꯑꯩꯗꯤ ꯍꯔꯥꯎꯕꯒꯤ ꯋꯥꯐꯝ ꯁꯥꯔꯨꯔꯒ ꯌꯥꯝꯕꯨꯡꯅ ꯃꯔꯤ ꯃꯔꯤ ꯍꯥꯏꯗꯔꯛꯏꯕ ꯋꯥꯐꯝꯁꯤꯡꯁꯤꯗꯤ ꯁꯩꯇ ꯑꯣꯏꯕ, ꯄꯨꯔꯥ ꯑꯔꯣꯏꯕꯤꯅꯤ ꯁꯩꯇ ꯑꯣꯏꯕ꯫ ꯍꯥꯏꯔꯨꯔꯒ ꯅꯪꯗꯤ ꯑꯗꯨꯗ ꯑꯗꯨꯝ ꯍꯥꯏꯔꯛꯀꯅꯤ꯫ ꯑꯔꯣꯏꯕꯤꯅꯤ, ꯑꯔꯣꯏꯕꯤꯅꯤ, ꯑꯗꯨꯅ ꯑꯩꯈꯣꯏ ꯁꯨꯝ ꯇꯥꯔꯒ ꯂꯩꯕꯗꯤ ꯑꯗꯨꯝ ꯌꯥꯔꯣꯏꯗꯣꯔꯤꯕꯅꯤꯅꯦ꯫ ꯌꯥꯝ ꯁꯦꯡꯅ ꯍꯥꯏꯔꯗꯤ ꯏꯁꯤꯡ ꯄꯤꯕ ꯉꯝꯒꯗ꯭ꯔꯥ, ꯅꯠꯇ꯭ꯔꯒ ꯂꯩꯉꯥꯛꯅ ꯅꯧꯅ ꯌꯦꯡꯁꯤꯟꯕꯒꯤ ꯇꯉꯥꯏ ꯐꯗꯕꯗꯨ ꯂꯩꯔꯤ꯫ ꯀꯝꯗꯧꯅ ꯑꯣꯚꯔꯍꯦꯗ ꯇꯦꯡꯁꯤꯡ ꯑꯁꯤ ꯏꯁꯤꯡ ꯌꯧꯔꯛꯂꯤꯕꯅꯣ ꯍꯥꯏꯕ ꯇꯥꯔꯒꯗꯤ, ꯃꯗꯨ ꯊꯕꯛ ꯁꯨꯕꯗ ꯀ꯭ꯋꯥꯂꯤꯇꯤ ꯀꯟꯇ꯭ꯔꯣꯜ ꯇꯧꯗ꯭ꯔꯦ ꯍꯥꯏꯕꯗꯨ ꯃꯁꯥꯅ ꯇꯥꯛꯏꯕ ꯅꯠꯇ꯭ꯔꯣ? ꯀ꯭ꯋꯥꯂꯤꯇꯤ ꯀꯟꯇ꯭ꯔꯣꯜ ꯇꯧꯗꯕ ꯁ꯭ꯀꯤꯝ ꯀꯌꯥ ꯅꯠꯇ꯭ꯔ ꯄ꯭ꯔꯣꯖꯦꯛꯁꯤꯡ ꯑꯁꯤ ꯊꯕꯛ ꯄꯥꯏꯔꯤꯕ ꯀꯝꯄꯦꯅꯤ ꯑꯗꯨꯒ ꯂꯩꯉꯥꯛꯀꯤ ꯗꯤꯄꯥꯔꯠꯃꯦꯟꯗ ꯁꯤꯟꯅꯔꯝꯗꯥꯏꯗ ꯀꯃꯤꯇꯤ ꯑꯗꯨꯅ ꯀꯨꯞꯅ ꯌꯦꯡꯁꯤꯜꯂꯀꯥꯟꯗ ꯊꯕꯛ ꯑꯗꯨ ꯌꯥꯏ ꯅꯠꯇ꯭ꯔ ꯌꯥꯗꯦ ꯑꯗꯨ ꯍꯥꯏꯐꯝ ꯊꯣꯛꯇ꯭ꯔꯣ? ꯃꯤꯅ ꯁꯨꯔꯝꯅꯤ ꯇꯧꯔꯝꯅꯤ, ꯊꯤꯀꯥꯅꯤ, ꯍꯦꯛꯇ ꯃꯌꯥꯝꯒꯤ ꯊꯕꯛꯅꯦ ꯍꯥꯏꯔ ꯄꯪꯇꯧ ꯇꯧꯁꯟꯕꯩ ꯊꯕꯛ ꯑꯃ ꯏꯔꯝꯗꯝ ꯁꯅꯥ ꯂꯩꯕꯥꯛꯁꯤ ꯇꯧꯔꯤꯁꯤ ꯀꯅꯥꯅ ꯌꯥꯗꯣꯔꯤꯕꯅꯣ? ꯃꯁꯤ ꯃꯊꯛꯇ ꯍꯥꯏꯔꯤꯕ ꯄ꯭ꯔꯣꯖꯦꯛꯁꯤꯡ ꯑꯁꯤ ꯅꯍꯥꯟꯅ ꯂꯣꯏꯁꯤꯟꯕ ꯌꯥꯔꯕ ꯉꯥꯛꯇꯅꯦꯕ꯫ ꯊꯕꯛ ꯁꯨꯔꯤꯕꯅꯤ ꯍꯥꯏꯔꯤꯕꯁꯤꯡ ꯑꯗꯨꯁꯨ ꯂꯦꯕꯔ ꯑꯃ ꯑꯅꯤꯈꯛ ꯂꯥꯛꯂꯒ ꯊꯕꯛ ꯁꯨꯔꯤꯕꯅꯦꯅ ꯋꯥꯁꯛꯄ ꯌꯥꯅꯕꯒꯤ ꯃꯑꯣꯡꯗ ꯇꯧꯕꯗꯨ ꯀꯔꯤꯅꯣ ꯑꯗꯨ ꯌꯦꯡꯁꯤꯟꯗꯧꯅꯦꯕ꯫ ꯂꯣꯏꯁꯤꯟꯒꯦ ꯍꯥꯏꯗꯤ ꯅꯨꯃꯤꯠ 10ꯅꯤꯒꯤ ꯃꯅꯨꯡꯗ ꯑꯗꯨꯝ ꯂꯣꯏꯁꯤꯟꯕ ꯌꯥꯕ ꯉꯥꯛꯇꯅꯤ꯫ ꯁꯣꯝꯗꯅ ꯀꯩꯅꯣ, ꯅꯨꯃꯤꯠ ꯈꯨꯗꯤꯡꯒꯤ ꯂꯅꯥꯏꯒꯤ ꯏꯁꯤꯡ ꯂꯂꯣꯟꯕ ꯀꯥꯡꯕꯨꯗꯒꯤ ꯂꯨꯄꯥ 400, 500, 600, 700, 1000ꯗ ꯏꯁꯤꯡ ꯄꯤꯗꯨꯅ ꯂꯩꯔꯤꯀꯣ꯫ ꯃꯗꯨ ꯃꯈꯣꯏꯅ ꯏꯁꯤꯡ ꯐꯪꯍꯟꯕꯒꯤꯗꯤ ꯌꯥꯝꯅ ꯐꯩ ꯍꯥꯏꯕꯕꯨ, ꯏꯁꯤꯡ ꯂꯩꯔ ꯂꯩꯔ ꯁꯤꯖꯤꯟꯅꯕꯗꯨꯅ ꯃꯔꯝ ꯑꯣꯏꯔꯀꯥꯟꯗ ꯃꯔꯝ ꯆꯥꯗꯅ ꯁꯦꯟ ꯇꯤꯡꯍꯜꯂꯤꯕꯗꯨ ꯀꯅꯥꯗꯅꯣꯕ? ꯂꯩꯄꯥꯛ ꯃꯤꯌꯥꯝꯗꯅꯦꯕ꯫ ꯂꯩꯄꯥꯛ ꯃꯤꯌꯥꯝꯗ ꯁꯦꯟ ꯃꯔꯝ ꯆꯥꯗꯅ ꯇꯤꯡꯕ ꯑꯁꯤ ꯂꯩꯉꯥꯛꯇꯨꯗ ꯀꯔꯝ ꯀꯥꯟꯗ ꯆꯥꯎꯈꯠꯇꯣꯔꯤꯒꯦ? ꯅꯠꯇꯦ, ꯂꯩꯉꯥꯛꯅ ꯇꯦꯛꯁ ꯈꯔ ꯊꯤꯍꯜꯂꯒ ꯏꯁꯤꯡ ꯄꯤꯔꯒꯗꯤ ꯑꯍꯦꯟꯕ ꯁꯦꯟꯐꯝ ꯃꯌꯥꯝ ꯑꯃ ꯂꯅꯥꯏꯗ ꯆꯥꯗꯤꯡ ꯇꯧꯔꯤꯕꯁꯤ ꯍꯟꯊꯍꯟꯕ ꯉꯝꯒꯗꯧꯔꯤꯕꯅꯦꯕ꯫ ꯃꯁꯤꯅ ꯂꯥꯏꯔ ꯃꯤꯆꯝ ꯃꯤꯌꯥꯝꯗꯗꯤ ꯌꯥꯝꯅ ꯆꯥꯎꯅ ꯑꯋꯥꯕ ꯃꯥꯌꯣꯛꯅꯔꯤꯕꯅꯤ꯫ ꯃꯁꯤꯒꯤ ꯃꯇꯥꯡꯗ ꯑꯩꯈꯣꯏ ꯄꯜꯂꯨꯔꯒꯗꯤ, ꯍꯧꯖꯤꯛ ꯇꯧꯐꯝ ꯊꯣꯛꯄꯁꯤꯡ ꯑꯁꯤ ꯊꯕꯛ ꯇꯧꯏꯗꯤ ꯍꯥꯏꯕꯨ, ꯇꯧꯏ ꯅꯠꯇ꯭ꯔ ꯇꯧꯗꯦ ꯑꯗꯨ ꯋꯥꯗꯨ ꯂꯣꯏ ꯇꯣꯛꯈ꯭ꯔꯁꯦꯕ꯫ ꯆꯤꯟꯒ ꯈꯨꯠꯀ ꯃꯥꯟꯅꯗꯕꯒꯤ ꯃꯃꯤ ꯑꯃꯗꯤ ꯈꯔ ꯈꯔ ꯇꯥꯔꯤꯕꯁꯤꯡꯁꯤ ꯌꯥꯝ ꯌꯦꯡꯁꯤꯟꯕ ꯆꯨꯝꯃꯦꯕ꯫ ꯀꯔꯤ ꯃꯔꯝꯒꯤꯗꯃꯛ ꯋꯥꯇꯔ ꯁꯄ꯭ꯂꯥꯏ ꯁ꯭ꯀꯤꯝꯁꯤꯡ ꯑꯁꯤ ꯂꯣꯏꯁꯤꯟꯗ꯭ꯔꯤꯕꯅꯣ, ꯑꯗꯨꯒ ꯃꯤꯌꯥꯝꯅ ꯏꯁꯤꯡꯁꯤꯡ ꯑꯁꯤ ꯂꯩꯔꯒ ꯁꯤꯖꯤꯟꯅꯕꯁꯤ ꯀꯔꯝꯕ ꯃꯑꯣꯡꯗ ꯂꯩꯍꯟꯒꯗꯒꯦ, ꯅꯠꯇ꯭ꯔꯒ ꯊꯧꯑꯣꯡ ꯑꯁꯤꯅ ꯂꯩꯉꯥꯛ ꯑꯁꯤꯒꯤ ꯃꯤꯡꯆꯠ ꯃꯥꯡꯕꯗ ꯅꯠꯇꯅ ꯇꯣꯡꯖꯅꯤꯡꯉꯥꯏꯗꯤ ꯀꯔꯤꯝꯕ ꯑꯣꯏꯔꯣꯏꯅ ꯈꯜꯂꯤ꯫ ꯌꯥꯝ ꯁꯦꯡꯅ ꯍꯥꯏꯔꯗꯤ ꯍꯔ ꯘꯔ ꯃꯦ ꯖꯜ 22ꯗ ꯂꯣꯏꯅꯤ ꯑꯁꯤ ꯊꯥꯖꯗ꯭ꯔꯤꯕ꯫ ꯇꯣꯇꯤ, ꯇꯣꯇꯤ, ꯀꯔꯤ ꯇꯣꯇꯤꯅꯣ ꯒ꯭ꯌꯥꯟ ꯃꯦꯟ ꯇꯥꯗꯦ꯫ ꯏꯁꯤꯡꯗ ꯑꯉꯥꯡ ꯃꯆꯥ ꯅꯨꯡꯉꯥꯏꯇꯕꯩ ꯄꯤꯠ ꯄꯤꯠ ꯈꯔ ꯊꯥꯔꯦꯔꯒ ꯅꯠꯇꯦ, ꯒꯥꯔꯤꯁꯤꯡꯗ ꯕ꯭ꯂꯦꯛꯇ ꯁꯨꯝ ꯌꯣꯟꯗ ꯑꯣꯏꯔꯗꯤ ꯇꯣꯇꯤ, ꯇꯣꯇꯤ, ꯇꯣꯇꯤ ꯃꯇꯂꯕ ꯑꯗꯨꯗꯤ ꯒꯥꯔꯤꯗꯨ ꯏꯁꯤꯡ, ꯋꯥꯇꯔ ꯁꯄ꯭ꯂꯥꯏꯒꯤ ꯏꯁꯤꯡꯁꯤ ꯅꯥꯀꯟꯗ ꯌꯣꯟꯅꯕꯅꯤ ꯍꯥꯏꯕꯗ ꯂꯥꯟꯗꯣꯔꯤꯕ꯭ꯔꯕ? ꯑꯁ ꯌꯥꯝꯕꯨꯡ, ꯄꯨꯔꯥ ꯑꯔꯣꯏꯕꯤꯅꯦ ꯁꯩꯇ ꯑꯣꯏꯕ꯫ ꯌꯥꯔꯦ, ꯌꯥꯔꯦ, ꯅꯪꯅ ꯇꯣꯇꯤ ꯊꯛꯇꯣꯔꯤꯕꯅ ꯍꯔꯥꯎꯔꯤꯗꯨ ꯇꯣꯇꯤ ꯏꯁꯤꯡꯗꯨ ꯇꯥꯔꯣꯏ ꯍꯥꯏ ꯋꯥꯅꯤ꯫ ꯍꯞꯇꯥ ꯑꯃꯩꯁꯤ ꯅꯨꯃꯤꯠ 7ꯅꯤ ꯁꯥꯔꯤꯕꯗꯨꯗ ꯅꯨꯃꯤꯠ ꯅꯤꯅꯤꯈꯛ ꯄꯨꯡꯈꯥꯏ ꯄꯨꯡꯈꯥꯏ ꯇꯣꯇꯤ ꯄꯤꯔꯅꯤ꯫ ꯀꯥꯡꯕꯨ, ꯇꯨꯂꯨ ꯂꯩꯕ ꯀꯥꯡꯕꯨꯅ ꯃꯃꯥꯡꯗ ꯊꯝꯂ ꯏꯁꯤꯡꯗꯣ ꯂꯣꯏ ꯆꯤꯡꯖꯪꯈ꯭ꯔꯦ꯫ ꯂꯥꯏꯔꯕ ꯇꯨꯂꯨ ꯂꯩ ꯉꯝꯗꯕꯗꯤ ꯂꯣꯏꯔꯦ꯫ ꯀꯗꯥꯏꯗꯒꯤ ꯃꯁꯥ ꯅꯨꯡꯉꯥꯏꯇꯕꯅ, ꯀꯥꯟꯅꯗ ꯋꯥꯅꯤ, ꯋꯥ ꯃꯈꯥ ꯇꯥꯅꯤꯡꯗꯦ꯫ ꯀꯗꯥꯏꯗꯒꯤ ꯋꯥꯅꯣ ꯅꯪꯅ ꯇꯣꯇꯤ ꯋꯥ ꯄꯨꯁꯤꯜꯂꯛꯏꯁꯤꯕꯣ? ꯑꯁ ꯌꯥꯝꯕꯨꯡ, ꯑꯥꯏ ꯑꯦꯝ ꯁꯣꯔꯤ, ꯀꯩꯗꯧꯔꯒꯦ ꯌꯥꯝꯕꯨꯡ? ꯀꯔꯤꯅꯣ ꯈꯪꯗꯦ, ꯁꯤꯒꯤ ꯃꯇꯥꯡꯁꯤꯗꯅꯦ ꯁꯍꯤꯗ ꯑꯣꯏꯕ ꯅꯨꯡꯉꯥꯏꯕ ꯍꯥꯏꯒꯗ꯭ꯔꯥ, ꯀꯞꯅꯤꯡꯕ ꯍꯥꯏꯒꯗ꯭ꯔꯥ, ꯄꯨꯂꯞ ꯄꯨꯜꯂꯦ ꯁꯍꯤꯗ ꯑꯣꯏꯕ꯫ ꯁꯤ ꯃꯇꯥꯡꯁꯤ ꯌꯧꯁꯜꯂꯗꯤꯅꯦ, ꯁꯤ ꯃꯇꯥꯡꯁꯤ ꯌꯧꯁꯜꯂꯗꯤ, ꯌꯥꯝꯕꯨꯡ, ꯑꯩ ꯀꯔꯤꯝ ꯍꯥꯏꯅꯤꯡꯗꯦ ꯍꯥꯏꯁꯤꯅꯤ꯫ ꯁꯤ ꯃꯇꯥꯡꯁꯤ ꯌꯧꯁꯜꯂꯗꯤ, ꯍꯩ, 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 ꯇꯣꯇꯤ ꯇꯥꯔꯦ꯫ ꯍꯩ, ꯍꯩ, ꯇꯣꯇꯤ ꯇꯥꯔꯦ꯫ ꯍꯩ, ꯍꯩ, ꯇꯣꯇꯤ ꯇꯥꯔꯦ꯫ ꯊꯛꯄꯁꯨ ꯐꯪꯉꯣꯏꯗꯕ ꯇꯣꯇꯤ꯫ ꯑꯗ ꯇꯥꯏ, ꯁꯍꯤꯇ ꯑꯋꯣꯏꯕ ꯌꯦꯡꯕꯕꯨ ꯍꯩꯔꯗꯤ ꯀꯨꯝꯍꯩ ꯀꯨꯝꯍꯩ ꯉꯥꯛꯇꯅꯤꯀꯣ꯫ ꯏꯇꯨ ꯑꯁꯤꯁꯨ ꯌꯥꯝ ꯁꯦꯡꯅ ꯍꯥꯏꯔꯗꯤ ꯁꯨꯡꯐꯥꯎ ꯐꯥꯎꯗ꯭ꯔꯕ ꯍꯥꯎꯁꯤ ꯃꯔꯨꯒꯨꯝꯅꯤ꯫ ꯑꯁ, ꯌꯥꯝꯕꯨꯡ, ꯀꯔꯤꯅꯣ ꯍꯥꯏꯔꯤꯗꯨꯕꯨ, ꯇꯧꯔꯤꯗꯨꯕꯣ? ꯑꯩ ꯀꯩꯁꯨ ꯍꯥꯏꯗꯦꯗ꯫ ꯑꯗ ꯇꯥꯏ꯫ ꯁꯤꯗ ꯊꯣꯛꯂꯛꯑꯦ꯫ ꯀꯗꯥꯏ ꯆꯠꯂꯤꯖꯥꯠꯅꯣ? ꯑꯝꯇ ꯉꯥꯏꯈꯣꯅꯦ, ꯁꯪꯒꯤꯇꯥ꯫ ꯋꯥ ꯑꯝꯇ, ꯀꯩꯅꯣꯝꯇ ꯍꯥꯏꯍꯧꯒꯦ꯫ ꯀꯔꯤꯅꯣ? ꯀꯔꯤ ꯍꯥꯏꯒꯦ ꯍꯥꯏꯅꯣ? ꯀꯩꯅꯣ? ꯑꯩꯅ ꯋꯥ ꯍꯪꯕꯁꯤꯕꯨ ꯏꯁꯥꯎꯗ ꯁꯥꯎꯔꯤꯁꯤꯕꯨ? ꯑꯃ ꯑꯣꯏꯔꯦ, ꯑꯃ ꯑꯣꯏꯔꯦ꯫ ꯑꯩꯅ ꯅꯨꯡꯁꯤ ꯍꯥꯏꯅ ꯐꯣꯡꯗꯣꯛꯆꯕꯗ ꯅꯪꯅ ꯌꯥꯗꯕ ꯂꯩꯔꯒꯁꯨ ꯀꯩꯁꯨ ꯀꯥꯏꯕ ꯂꯩꯇꯦ꯫ ꯅꯪꯒꯤ ꯅꯇꯤꯛ ꯅꯒꯨꯟꯅ ꯑꯩꯁꯨ ꯅꯨꯡꯁꯤ ꯍꯥꯏꯅ ꯅꯉꯣꯟꯗ ꯐꯣꯡꯗꯣꯛꯈꯤꯕꯅꯤꯗ꯫ ꯑꯗꯨ ꯅꯈꯣꯏꯒꯤ ꯅꯆꯦ ꯄ꯭ꯔꯦꯃꯤ, ꯃꯍꯥꯛ ꯂꯥꯏꯕꯛ ꯊꯤꯕ ꯊꯧꯗꯣꯛ ꯑꯃꯗ ꯂꯩꯇ꯭ꯔꯦ ꯍꯥꯏꯕ ꯄꯥꯎ ꯇꯥꯖꯔꯦ꯫ ꯃꯤꯑꯣꯏꯕ ꯑꯃꯅꯤꯅ ꯊꯃꯣꯏꯗꯒꯤ ꯐꯥꯎꯔꯛꯄ ꯅꯨꯡꯉꯥꯏꯇꯕꯗꯨ ꯈꯤꯇꯪ ꯁꯤꯌꯥꯔ ꯇꯧꯖꯅꯤꯡꯗꯅ ꯇꯧꯕꯅꯤꯗ꯫ ꯃꯇꯧ ꯀꯔꯝꯅ ꯊꯧꯗꯣꯛꯁꯤꯕꯨ? ꯄꯨꯝꯅꯃꯛ ꯍꯧꯈ꯭ꯔꯦ꯫ ꯃꯁꯤꯗ ꯑꯩ ꯑꯃꯨꯛ ꯍꯟꯅ ꯅꯤꯡꯁꯤꯡꯕ ꯄꯥꯝꯗ꯭ꯔꯦ꯫ ꯑꯗꯨꯒ ꯑꯩꯅꯁꯨ ꯋꯥꯐꯝꯁꯦ ꯍꯥꯏꯕ ꯄꯥꯝꯗ꯭ꯔꯦ꯫ ꯑꯝꯇ ꯉꯥꯏꯕꯤꯈꯣ, ꯁꯪꯒꯤꯇꯥ꯫ ꯀꯔꯤꯅꯣ? ꯑꯋꯥꯕ ꯐꯣꯡꯗꯣꯛꯄ, ꯑꯋꯥꯕ ꯈꯤꯇꯪ ꯍꯪꯕꯗꯕꯨ ꯑꯗꯨꯛ ꯌꯥꯝꯅ ꯊꯧꯑꯣꯏꯗ꯭ꯔꯤꯗꯨꯕꯨ? ꯑꯩꯅ ꯅꯉꯣꯟꯗ ꯍꯧꯖꯤꯛꯇꯤ ꯅꯨꯡꯁꯤ ꯍꯥꯏꯅ ꯍꯥꯏꯕꯁꯨ ꯅꯠꯇꯦ꯫ ꯂꯥꯟꯅ ꯂꯧꯕꯤꯒꯅꯨ, ꯀꯩꯗꯧꯔꯒꯦ? ꯉꯥꯏꯍꯥꯛꯇꯪ ꯏꯆꯦꯒꯤ ꯅꯨꯡꯉꯥꯏꯇꯕ ꯊꯧꯗꯣꯛꯇꯨꯗ ꯍꯪꯕꯒꯤ ꯋꯥꯅꯤꯗ꯫ ꯅꯪꯅ ꯃꯨꯛꯈꯤꯕꯁꯤꯅ, ꯃꯨꯛꯈꯤꯕꯁꯤꯅ ꯒ꯭ꯌꯥꯟ ꯑꯃ ꯇꯥꯗꯦ꯫ ꯐꯔꯦꯅꯦ, ꯁꯣꯔꯥꯠ ꯕꯥꯇꯣꯟꯗꯤ ꯑꯩꯁꯦ ꯁꯣꯏꯗꯅ ꯇꯧꯕꯤꯔꯛꯑꯣ꯫ ꯁꯣꯔꯥꯠꯇ ꯑꯩ ꯁꯣꯏꯗꯅ ꯂꯥꯛꯀꯦꯅ ꯈꯜꯂꯤ꯫ ꯌꯥꯔꯦ, ꯁꯣꯔꯥꯠꯀꯤ ꯕꯥꯇꯣꯟꯗꯣ ꯑꯩꯈꯣꯏ ꯄꯥꯛ ꯁꯟꯅ ꯇꯧꯔꯔꯣꯏ꯫ ꯁꯥꯒꯩ ꯅꯥꯇꯩ ꯈꯔꯗꯪ ꯑꯗꯨꯝ ꯇꯧꯔꯅꯤ꯫ ꯍꯧꯖꯤꯛꯇꯤ ꯂꯥꯏꯅꯥ ꯇꯤꯟꯅꯥꯁꯨ ꯂꯩꯕꯅꯤꯅ ꯃꯤ ꯌꯥꯝꯅ ꯄꯨꯟꯕ ꯈꯣꯠꯄ ꯇꯧꯕꯗꯣ ꯁꯥꯒꯩꯒꯤ ꯑꯍꯜ ꯂꯃꯟꯁꯤꯡꯅ ꯌꯥꯗ꯭ꯔꯦ꯫ ꯑꯗꯨꯒ ꯏꯆꯦꯗꯣ ꯂꯩꯁꯥꯕꯤꯅꯤ꯫ ꯂꯩꯁꯥꯕꯤ ꯑꯣꯏꯅ ꯁꯤꯈꯤꯕꯅꯤꯅ ꯃꯍꯥꯛ ꯀꯅꯥꯒꯨꯝꯕ ꯑꯝꯇꯒꯤ ꯃꯄꯥꯟ, ꯍꯥꯏꯕꯗꯤ ꯄꯣꯌꯦꯡ ꯆꯥꯌꯦꯡ ꯑꯁꯤꯒꯨꯝꯕ ꯃꯤꯒꯤ ꯂꯃꯟ ꯑꯃꯠꯇ ꯇꯣꯟꯁꯤꯜꯍꯜꯂꯔꯣꯏ꯫ ꯂꯩꯁꯥꯕꯤꯅꯤꯅ ꯀꯅꯥꯒꯨꯝꯕꯒꯤ ꯂꯃꯟ ꯑꯃꯠꯇ ꯇꯣꯟꯗꯅ ꯃꯥꯒꯤ ꯊꯋꯥꯏ ꯃꯤꯔꯦꯟ ꯏꯪꯅ ꯆꯤꯛꯅ ꯂꯩꯕꯗꯣ, ꯃꯗꯨ ꯈꯛꯇꯅꯦ ꯑꯩꯈꯣꯏꯅ ꯈꯜꯂꯤꯁꯦ꯫ ꯂꯥꯟꯅ ꯂꯧꯕꯤꯒꯅꯨ꯫ ꯑꯩ ꯆꯠꯆꯔꯒꯦ꯫ ꯑꯝꯇ ꯉꯥꯏꯕꯤꯌꯣ, ꯀꯩꯗꯧꯔꯒꯦ? ꯁꯪꯒꯤꯇꯥ, ꯁꯦ, ꯂꯥꯁ, ꯂꯥꯁ, ꯍꯟꯗꯛꯀꯤꯁꯤꯅ ꯑꯔꯣꯏꯕꯅꯤ꯫ ꯐꯔꯁꯨ ꯐꯠꯇ꯭ꯔꯁꯨ, ꯅꯨꯡꯁꯤꯅꯕꯗ ꯅꯪꯅ ꯅꯨꯡꯁꯤꯅꯁꯤ ꯍꯥꯏꯕꯗ ꯅꯪꯅ ꯌꯥꯕꯤꯗ꯭ꯔꯦꯀꯣ꯫ ꯑꯗꯨ, ꯃꯗꯨꯃꯗꯤ ꯂꯩꯖꯔꯁꯅꯨ꯫ ꯑꯗꯨꯕꯨ ꯅꯨꯡꯁꯤꯅꯕꯗ ꯃꯇꯤꯛ ꯆꯥꯗ꯭ꯔꯕ, ꯅꯨꯡꯁꯤꯕ ꯑꯃ ꯑꯣꯏꯕ ꯃꯇꯝꯗ ꯈ꯭ꯋꯥꯏꯗꯒꯤ ꯃꯇꯤꯛ ꯆꯥꯗ꯭ꯔꯕ ꯑꯃꯁꯨ ꯑꯣꯏꯔꯕ ꯑꯩꯅ ꯅꯪꯕꯨ ꯃꯔꯨꯞ ꯑꯃ ꯑꯣꯏꯅ ꯂꯧꯕꯗꯗꯤ ꯀꯔꯤ ꯀꯥꯏꯕ ꯂꯩ? ꯃꯔꯨꯞ ꯑꯃ ꯑꯣꯏꯅꯕꯒꯤ ꯍꯣꯠꯅꯕꯗ ꯍꯧꯖꯤꯛꯀꯤ ꯃꯇꯝꯗꯗꯤ ꯇꯉꯥꯏ ꯐꯗꯅ ꯃꯣꯕꯥꯏꯜ ꯍꯥꯏꯕ ꯑꯃ ꯆꯪꯒꯅꯤ꯫ ꯃꯣꯕꯥꯏꯜ ꯍꯥꯏꯕꯁꯤꯗꯁꯨ ꯃꯣꯕꯥꯏꯜ ꯅꯝꯕꯔ ꯍꯥꯏꯕ ꯑꯃ꯫ ꯃꯔꯝꯁꯤꯅꯅꯤ, ꯅꯍꯥꯛꯀꯤ ꯐꯖꯔꯕ ꯃꯣꯕꯥꯏꯜ ꯅꯝꯕꯔ ꯁꯦ, 8787, ꯃꯈꯥꯗꯨ ꯀꯔꯤ? ꯀꯔꯤꯅꯣ ꯀꯤꯔꯟ ꯅꯪ ꯇꯧꯔꯤꯁꯤꯕꯣ? ꯑꯩꯒꯤ ꯑꯋꯥꯕꯁꯤ ꯀꯔꯤꯃꯠꯇ ꯈꯪꯗ꯭ꯔꯣ? ꯍꯧꯖꯤꯛꯄꯨ ꯅꯪꯅ ꯑꯩꯉꯣꯟꯗ ꯁꯥꯟꯅꯕ ꯃꯇꯝꯂꯣ? ꯍꯩ, ꯀꯨꯃꯥꯔꯤ, ꯀꯨꯃꯥꯔꯤ꯫ ꯏꯃꯥ, ꯀꯔꯤ ꯍꯥꯏꯒꯦ ꯏꯃꯥ? ꯀꯔꯤꯅꯣꯅꯦ? ꯅꯆꯦ ꯑꯁꯤ ꯀꯩꯊꯦꯜ ꯐꯥꯎꯕꯗꯪ ꯊꯣꯛꯀꯅꯦꯅ ꯊꯣꯛꯈꯤꯕꯗꯨꯕꯨ ꯍꯧꯖꯤꯛ ꯐꯥꯎꯕ ꯍꯜꯂꯛꯇꯦꯅꯦ꯫ ꯅꯄꯥꯕꯨꯡꯁꯨ ꯄꯨꯂꯤꯁ ꯂꯥꯛꯀꯅꯤ ꯍꯥꯏꯗꯅ ꯉꯁꯥꯏꯗꯒꯤ ꯊꯥꯡꯀꯠ ꯊꯥꯡꯀꯠꯇꯅ ꯌꯦꯡ ꯂꯩꯔꯝꯕꯗꯨ ꯄꯨꯂꯤꯁ ꯂꯥꯛꯇ꯭ꯔꯕ꯭ꯔꯥ ꯀꯔꯤꯅꯣ ꯈꯪꯗꯦꯅꯦ꯫ ꯊꯣꯡꯒꯥꯟꯗ ꯊꯣꯛꯇꯨꯅ ꯌꯦꯡꯗꯨꯅ ꯂꯩꯈ꯭ꯔ ꯃꯥꯜꯂꯦꯅꯦ꯫ ꯄꯥꯕꯨꯡꯕꯨꯗꯤ ꯊꯣꯡꯒꯥꯟꯗ ꯂꯩ ꯏꯃꯥ꯫ ꯄꯨꯂꯤꯁ ꯂꯥꯛꯀꯅꯤ ꯍꯥꯏꯕꯗꯨꯗ ꯌꯦꯡꯕ ꯑꯣꯏꯔꯝꯒꯅꯤꯌꯦ꯫ ꯏꯃꯥ, ꯄꯨꯂꯤꯁ ꯒꯥꯔꯤꯁꯨ ꯂꯥꯛꯑꯦ꯫ ꯍꯥꯏ, ꯍꯥꯏ, ꯍꯥꯏ꯫ ꯑꯃꯨꯛꯇ ꯐꯝꯐꯝ ꯆꯥꯐꯝꯒꯥꯏꯁꯦ ꯁꯦꯝꯃꯨ꯫ ꯀꯔꯤꯅꯣ? ꯅꯆꯦꯗꯨꯅ ꯑꯃꯨꯛ ꯀꯗꯥꯏꯗ ꯆꯠꯈ꯭ꯔꯤꯅꯣ? ꯀꯣꯛ ꯂꯥꯛꯑꯗꯤ ꯐꯗꯧꯅꯤꯅꯦ꯫ ꯂꯥꯛꯑꯣ, ꯆꯪꯁꯤ ꯂꯥꯛꯑꯣ꯫ ꯏꯕꯨꯡꯉꯣ, ꯅꯈꯣꯏꯗꯤ ꯂꯥꯛꯀꯅꯤ ꯍꯥꯏꯔꯒ ꯌꯥꯝ ꯀꯨꯏꯅ ꯂꯥꯛꯇꯦ꯫ ꯏꯆꯥꯅꯨꯄꯤꯗꯨꯁꯨ ꯐꯅ ꯀꯨꯏꯅ ꯂꯩꯔꯝꯕꯅꯤ꯫ ꯇꯉꯥꯏ ꯐꯗꯅ ꯃꯃꯥꯒꯤ ꯒꯨꯂꯤ ꯑꯃꯅꯤ ꯂꯩꯗ ꯌꯥꯗꯗꯅ ꯀꯩꯊꯦꯜ ꯊꯣꯛꯈ꯭ꯔꯦ꯫ ꯂꯦꯡꯁꯤꯟꯕꯤꯔꯛꯁꯤ, ꯂꯦꯡꯁꯤꯟꯕꯤꯔꯛꯁꯤ꯫ ꯁꯣꯝꯗ ꯂꯦꯡꯁꯤꯟꯕꯤꯔꯛꯁꯤ꯫ ꯑꯧ, ꯄꯥꯕꯨꯡ, ꯉꯁꯥꯏꯒꯤ ꯐꯪꯉꯦ ꯍꯥꯏꯕ ꯕꯣꯇꯜꯗꯨ ꯑꯃꯨꯛꯇ ꯄꯨꯊꯣꯛꯄꯤꯔꯛꯑꯣ꯫ ꯁꯤꯗ ꯂꯩꯔꯦ꯫ ꯀꯗꯥꯏꯅꯣ ꯀꯨꯃꯥꯔꯤ? ꯉꯁꯥꯏꯒꯤ ꯕꯣꯇꯜꯗꯨ ꯄꯨꯊꯣꯔꯛꯑꯣꯅꯦ꯫ ꯄꯥꯕꯨꯡ, ꯁꯤꯗ ꯂꯩꯖꯔꯦ꯫ ꯁꯦ꯫ ꯀꯔꯤ? ꯒꯥꯡꯃꯩ꯫ ꯁꯔ꯫ ꯅꯍꯥꯟꯒꯤ ꯕꯣꯇꯜꯗꯨꯒ ꯉꯁꯤꯒꯤ ꯕꯣꯇꯜꯁꯤꯒ ꯆꯞ ꯃꯥꯟꯅꯕ꯭ꯔꯣ? ꯀꯔꯤꯅꯣ ꯁꯥꯔ? ꯁꯤꯁꯨ ꯂꯣꯀꯦꯜꯒꯤ ꯁ꯭ꯋꯥꯏꯗꯒꯤ ꯏꯁꯤꯡ ꯍꯥꯟꯕꯒꯤ, ꯀꯔꯤꯅꯣ, ꯃꯅꯤꯄꯨꯔꯗ ꯏꯁꯤꯡꯒꯤ ꯗ꯭ꯔꯤꯡꯀꯤꯡ ꯋꯥꯇꯔ ꯑꯗꯨ ꯑꯗꯨ ꯇꯧꯕꯗꯨꯗ ꯁꯥꯔ, ꯃꯗꯨꯒꯤ ꯏꯁꯤꯡꯒꯤ ꯁ꯭ꯋꯥꯏꯗ ꯐꯪꯕ ꯕ꯭ꯔꯦꯟꯅꯤꯅꯦ ꯁꯥꯔ, ꯃꯄꯥꯟ ꯂꯝꯒꯤꯗꯤ ꯅꯠꯇꯦ ꯁꯥꯔ꯫ ꯑꯗꯨꯕꯨ ꯁꯥꯔ, ꯀꯔꯤꯅꯣ ꯅꯍꯥꯟꯒꯤꯗꯨꯒ ꯉꯁꯤꯒ ꯕꯣꯇꯜ ꯆꯞ ꯃꯥꯟꯅꯕꯁꯤꯕꯨ ꯁꯥꯔ, ꯀꯝꯗꯧꯕꯖꯥꯠꯅꯣ ꯁꯥꯔ? ꯒꯥꯡꯃꯩ, ꯆꯥꯟꯅꯕ ꯑꯣꯏꯔꯝꯕꯁꯨ ꯌꯥꯏ꯫ ꯑꯗꯨꯒ ꯃꯁꯤ ꯑꯩꯈꯣꯏꯗ ꯏꯪꯒꯤꯠ ꯑꯃ ꯄꯤꯕ ꯑꯣꯏꯔꯝꯕꯁꯨ ꯌꯥꯏ꯫ ꯁꯟꯇꯣꯁ꯫ ꯁꯥꯔ꯫ ꯑꯃꯨꯛꯇꯪ ꯃꯨꯟꯅ ꯌꯦꯡꯁꯟꯁꯤ꯫ ꯇꯣꯉꯥꯟ ꯇꯣꯉꯥꯟꯕ ꯃꯐꯝꯁꯤꯗ ꯂꯩꯔꯤꯕ ꯊꯥꯎ ꯍꯥꯟꯐꯝꯒꯤ ꯄꯝꯁꯤꯡ ꯑꯁꯤꯗ ꯑꯁꯤꯒꯨꯝꯕ ꯕꯣꯇꯜ ꯑꯁꯤ ꯁꯣꯏꯗꯅ ꯍꯥꯟꯕꯗꯤ ꯑꯣꯏꯔꯝꯕ ꯌꯥꯏ, ꯅꯠꯇ꯭ꯔꯒ ꯂꯣꯀꯦꯜꯒꯤ ꯂꯩꯀꯥꯏꯗ ꯊꯥꯎ ꯌꯣꯜꯂꯤꯕꯁꯤꯡꯗꯒꯤ ꯑꯣꯏꯔꯝꯕ ꯌꯥꯏ꯫ ꯑꯩꯈꯣꯏꯒꯤ ꯏꯟꯐꯣꯔꯃꯔ ꯊꯥꯗꯣꯛꯑꯒ ꯉꯁꯤ ꯉꯔꯥꯡ ꯑꯁꯤ ꯀꯅꯥ ꯀꯅꯥꯅ ꯕꯣꯇꯜꯗ ꯊꯥꯎ ꯂꯩꯈꯤ, ꯑꯗꯨꯒ ꯇ꯭ꯔꯥꯏ ꯑꯃꯨꯛꯇꯪ ꯇꯧꯕꯗꯤ ꯐꯩ꯫ ꯁꯥꯔ, ꯃꯗꯨꯗꯤ ꯍꯧꯖꯤꯛꯀꯥꯟꯗꯤ ꯒꯥꯔꯤꯗ ꯊꯥꯎ ꯂꯣꯏꯈꯤꯕꯒꯤ, ꯑꯗꯨꯒ ꯁꯤꯒꯨꯝꯕ ꯕꯣꯇꯜꯗ ꯊꯥꯎ ꯂꯩꯅꯕꯁꯦ ꯑꯩꯈꯣꯏ ꯁ꯭ꯋꯥꯏꯗꯗꯤ ꯌꯥꯝ ꯆꯠꯅꯩ꯫ ꯊꯥꯎ ꯄꯤꯔꯣꯏ ꯍꯥꯏꯕ ꯈꯣꯠꯄ ꯑꯗꯨꯒꯨꯝꯕꯗ ꯀꯩꯁꯨ ꯂꯩꯇꯦ ꯍꯥꯏꯖꯔꯤꯕ꯫ ꯏꯚꯟ ꯄꯦꯇ꯭ꯔꯣꯜ ꯄꯝꯗ ꯆꯪꯉꯒꯁꯨ ꯁꯤꯒꯨꯝꯕ ꯕꯣꯇꯜ ꯑꯍꯥꯡꯕ ꯑꯃꯅꯤ ꯇꯧꯔꯒ ꯍꯦꯛꯇꯃꯛ ꯊꯥꯎꯁꯤ ꯂꯧꯕ ꯌꯥꯕꯒꯤ ꯑꯌꯥꯕ ꯂꯩꯕꯅꯤꯅ ꯁꯥꯔ꯫ ꯑꯃ ꯑꯣꯏꯔꯦ, ꯑꯃ ꯑꯣꯏꯔꯦ꯫ ꯃꯤ 10,000ꯗꯤ ꯕꯣꯇꯜꯗ ꯄꯨꯔꯒ ꯆꯠꯂꯣꯏꯗꯅ꯫ ꯆꯠꯀꯦꯅ ꯆꯠꯂꯁꯨ ꯃꯤ 10, ꯃꯤ 5, ꯃꯤ 20, ꯃꯁꯤꯗꯒꯤ ꯄꯪꯍꯦꯟ ꯍꯦꯜꯂꯣꯏꯅ ꯈꯜꯂꯤ꯫ ꯑꯗꯨ ꯑꯣꯏꯔꯒꯗꯤ ꯇꯣꯉꯥꯟ ꯇꯣꯉꯥꯟꯕ ꯃꯐꯝꯗ ꯂꯩꯕ CCTVꯗ, ꯑꯗꯨꯒ ꯊꯥꯎꯁꯤꯡ ꯌꯣꯜꯂꯤꯕ ꯃꯤꯁꯤꯡꯗ ꯑꯁꯨꯝꯅ ꯊꯥꯎ ꯑꯁꯤ ꯑꯍꯥꯡꯕ ꯕꯣꯇꯜꯗ ꯂꯩꯈꯤꯕ꯭ꯔꯥ ꯍꯪꯕ ꯃꯇꯝꯗ, ꯂꯩꯈꯤ, ꯄꯨꯈꯤ ꯍꯥꯏꯕꯗꯨ ꯏꯔꯥꯏ ꯂꯥꯏꯅ ꯍꯥꯏꯔꯛꯂꯕꯗꯤ ꯀꯅꯥꯅ ꯈꯪꯒꯅꯤ? ꯏꯆꯥꯅꯨꯄꯤꯁꯨ ꯂꯥꯛꯑꯦ꯫ ꯂꯥꯎꯅꯦꯍꯦ, ꯂꯥꯎꯅꯦ ꯁꯪꯒꯤꯇꯥ꯫ ꯄꯥꯕꯨꯡ, ꯑꯩ ꯂꯥꯛꯆꯔꯦ꯫ ꯑꯣ, ꯁꯪꯒꯤꯇꯥ, ꯅꯍꯥꯛ ꯄꯥꯕꯨꯡꯅ ꯍꯥꯏꯕꯗ ꯍꯤꯗꯥꯛ ꯒꯨꯂꯤ ꯂꯩꯕ ꯆꯠꯂꯨꯏꯅ ꯍꯥꯏꯔꯦ꯫ ꯑꯦꯅꯤꯋꯦ, ꯑꯃ ꯑꯣꯏꯔꯦ, ꯑꯃ ꯑꯣꯏꯔꯦ꯫ ꯁꯪꯒꯤꯇꯥ, ꯊꯧꯗꯣꯛꯁꯤ ꯃꯇꯧ ꯀꯔꯝꯅ? ꯁꯥꯔ, ꯃꯃꯥꯡꯒꯤ ꯊꯧꯗꯣꯛꯇꯨꯗꯤ ꯑꯩꯅ ꯇꯝꯖꯈ꯭ꯔꯦ꯫ ꯑꯗꯨꯕꯨ ꯑꯅꯤꯁꯨꯕꯒꯤ ꯊꯧꯗꯣꯛꯁꯦ, ꯃꯁꯤꯗꯤ ꯑꯩꯅ ꯏꯃꯥꯒꯤ ꯃꯈꯣꯡ ꯃꯈꯨꯠ ꯍꯥꯝꯕꯤꯒꯦ ꯍꯥꯏꯗꯨꯅ ꯑꯩꯅ ꯑꯩꯈꯣꯏꯒꯤ ꯀꯨꯃꯥꯔꯤꯗ ꯏꯃꯨꯡ ꯃꯅꯨꯡꯗꯒꯤ ꯏꯁꯤꯡ ꯈꯔ ꯐꯗꯤ ꯁꯥꯄꯣꯟ ꯄꯨꯅꯅꯕꯒꯤ ꯑꯩ ꯁꯦꯝ ꯁꯥꯗꯨꯅ ꯑꯩ ꯂꯩꯈꯤꯕꯅꯤ꯫ ꯑꯗ ꯁꯣꯔꯠ ꯕ꯭ꯔꯦꯛ, ꯁꯣꯔꯠ ꯕ꯭ꯔꯦꯛ ꯇꯧꯔꯒ ꯈꯪꯍꯧꯗꯅ ꯃꯤꯑꯣꯏ ꯑꯃ ꯌꯥꯝ ꯅꯛꯅ ꯑꯩꯒꯤ ꯅꯥꯛꯇ ꯂꯦꯞꯄꯝꯃꯤ꯫ ꯑꯗꯨꯒ ꯃꯤꯑꯣꯏ ꯑꯗꯨꯒꯤ ꯃꯍꯥꯛꯀꯤ ꯃꯣꯕꯥꯏꯜ ꯐꯣꯟꯗꯣ ꯃꯤꯅ ꯐꯣꯟ ꯇꯧꯔꯛꯄꯒꯤ ꯔꯤꯡꯗꯨ ꯈꯤꯡꯖꯤꯜꯂꯛꯄ꯫ ꯑꯗꯨꯗꯒꯤ ꯃꯥꯁꯨ ꯈꯪꯉꯦ, ꯑꯩꯁꯨ ꯈꯪꯉꯦ꯫ ꯈꯨꯠ ꯂꯩꯊꯣꯔꯛꯄ ꯀꯥꯟꯗꯗꯤ ꯄꯦꯇ꯭ꯔꯣꯜ ꯄꯤꯛ ꯊꯟꯕ ꯕꯣꯇꯜ ꯑꯅꯤꯗ ꯃꯈꯨꯠꯅ ꯄꯥꯏꯔꯒ ꯂꯦꯞꯄꯝꯃꯦ꯫ ꯑꯗꯨꯒ ꯑꯩꯅ ꯃꯥꯏꯗꯨ ꯂꯩꯊꯣꯔꯛꯄꯗꯒꯤ ꯃꯤꯠꯀ ꯃꯤꯠꯀ ꯆꯥꯟꯅꯕꯗꯒꯤ ꯃꯍꯥꯛ ꯃꯐꯝ ꯑꯗꯨꯗꯒꯤ ꯄꯥꯈꯠꯄꯣꯏ ꯀꯔꯤꯕꯣꯏ ꯑꯗꯨꯃꯛ ꯆꯦꯟꯈ꯭ꯔꯦ꯫ ꯑꯗꯨꯕꯨ ꯊꯣꯡꯒꯥꯟ ꯐꯥꯎꯕꯗꯪ ꯊꯣꯛꯇꯨꯅ ꯌꯦꯡꯕ ꯃꯇꯝꯗꯗꯤ ꯀꯗꯣꯝꯗ ꯆꯠꯈꯤꯕꯅꯣ ꯍꯥꯏꯕ ꯑꯗꯨꯝ ꯈꯪꯗ꯭ꯔꯦ꯫ ꯃꯃꯩꯊꯪꯗ ꯒꯥꯔꯤ ꯃꯆꯥ ꯑꯣꯏ ꯀꯔꯤ ꯑꯣꯏ ꯇꯧꯕ ꯑꯃꯗ ꯊꯧꯔꯒ ꯆꯠꯈꯤꯕꯒꯤ ꯃꯈꯣꯟꯁꯨ ꯍꯥꯏꯐꯦꯠ ꯇꯥꯏ꯫ ꯑꯗꯨꯕꯨ ꯒꯥꯔꯤꯗꯨ ꯀꯔꯤ ꯅꯝꯕꯔꯅꯣ, ꯂꯥꯛꯏꯕ ꯃꯤꯗꯨ ꯀꯅꯥꯅꯣ, ꯀꯔꯤꯃꯠꯇ ꯈꯪꯗꯦ, ꯀꯔꯤꯃꯠꯇ ꯈꯪꯗꯦ, ꯁꯥꯔ꯫ ꯑꯣ, ꯁꯪꯒꯤꯇꯥ, ꯁꯪꯒꯤꯇꯥꯒꯤ ꯈꯨꯠꯇ ꯄꯥꯏꯕꯤꯔꯤꯕꯗꯣ? ꯁꯥꯔ, ꯏꯁꯤꯡꯅꯦ꯫ ꯏꯁꯤꯡ ꯈꯧꯔꯥꯡꯗꯅ ꯂꯩꯔꯛꯄꯅꯤ꯫ ꯁꯥꯔ, ꯏꯁꯤꯡꯁꯤ ꯑꯩꯅꯗꯤ ꯊꯛꯎꯔꯦ꯫ ꯑꯝꯇ ꯄꯤꯕꯤꯔꯣ, ꯁꯤꯗ ꯑꯝꯇ ꯄꯤꯕꯤꯔꯣ꯫ ꯁꯤ ꯂꯩꯔꯦ, ꯁꯥꯔ꯫ ꯆꯤꯡꯖꯨꯝ ꯂꯥꯏꯖ꯫ ꯆꯤꯡꯖꯨꯝ ꯂꯥꯏꯖ꯫ ꯁꯟꯇꯣꯁ꯫ ꯁꯥꯔ꯫ ꯉꯁꯥꯏꯒꯤ ꯄꯦꯇ꯭ꯔꯣꯜ ꯍꯥꯞꯄ ꯕꯣꯇꯜ ꯑꯗꯨꯁꯨ, ꯁꯥꯔ, ꯆꯤꯡꯖꯨꯝ ꯂꯥꯏꯖ ꯆꯞ ꯃꯥꯟꯅꯩ, ꯁꯥꯔ꯫ ꯆꯤꯡꯖꯨꯝ ꯂꯥꯏꯖ ꯆꯞ ꯃꯥꯟꯅꯩ꯫ ꯑꯗꯨꯗꯤ ꯅꯍꯥꯟꯒꯤ ꯄꯦꯇ꯭ꯔꯣꯜ ꯈꯔ ꯌꯥꯎꯔꯒ ꯐꯪꯈꯤꯕ ꯕꯣꯇꯜꯁꯤꯡ ꯑꯗꯨꯗꯤ? ꯁꯥꯔ, ꯑꯗꯨꯁꯨ ꯁꯤꯒꯤ ꯕꯣꯇꯜꯁꯤꯒ ꯃꯥꯟꯅꯩ, ꯁꯥꯔ꯫ ꯆꯤꯡꯖꯨꯝ ꯂꯥꯏꯖ꯫ ꯃꯐꯝ ꯑꯁꯤꯒꯤ ꯂꯝꯗꯝ ꯑꯁꯤꯒꯤꯅꯤ꯫ ꯆꯤꯡꯖꯨꯝ ꯂꯥꯏꯖ꯫ ꯑꯦꯅꯤꯋꯦ, ꯑꯗꯨꯗꯤ ꯁꯪꯒꯤꯇꯥ, ꯏꯁꯤꯡ ꯑꯁꯤ ꯀꯗꯥꯏꯋꯥꯏꯗꯒꯤ ꯂꯩꯕꯤꯔꯛꯄꯒꯦ? ꯁꯥꯔ, ꯑꯩꯈꯣꯏꯒꯤ ꯊꯣꯡꯒꯣꯡ ꯃꯌꯥꯗ ꯀ꯭ꯋꯥ ꯌꯣꯟꯕꯣꯏ, ꯑꯗꯨꯒ ꯑꯇꯩ ꯑꯇꯩ ꯑꯆꯥ ꯑꯊꯛ, ꯂꯩꯀꯥꯏꯗ ꯐꯪꯕ ꯃꯅꯥ ꯃꯁꯤꯡꯁꯨ ꯅꯥꯀꯟꯗ ꯑꯗꯨꯝ ꯊꯥꯔꯒ ꯌꯣꯜꯂꯤ꯫ ꯁꯥꯔ, ꯑꯩꯈꯣꯏ ꯂꯩꯀꯥꯏꯒꯤ ꯏꯆꯦꯁꯤꯡꯅꯤ꯫ ꯃꯥꯒꯤ ꯗꯨꯀꯥꯟꯗꯒꯤ ꯑꯩꯅ ꯆꯪꯁꯤꯜꯂꯒ ꯕꯣꯇꯜꯁꯤ ꯂꯩꯔꯛꯄꯅꯤ꯫ ꯑꯗꯨꯗꯤ ꯅꯈꯣꯏꯒꯤ ꯃꯅꯥꯛ ꯅꯛꯄ ꯁ꯭ꯋꯥꯏꯁꯤꯗ ꯑꯗꯨꯒꯨꯝꯕ ꯆꯤꯡꯖꯨꯝ ꯂꯥꯏꯖ ꯍꯥꯏꯔꯤꯕ ꯏꯁꯤꯡꯁꯤ ꯌꯣꯟꯕ ꯗꯨꯀꯥꯟ, ꯅꯠꯇ꯭ꯔꯒ ꯏꯁꯤꯡ ꯃꯥꯏꯁꯤꯡ ꯂꯩꯕ ꯌꯥꯕ, ꯊꯛꯄ ꯌꯥꯕ, ꯌꯣꯟꯕ ꯌꯥꯕ, ꯌꯣꯜꯂꯝꯕ ꯌꯥꯕ ꯗꯨꯀꯥꯟꯁꯤꯡꯗꯤ? ꯁꯥꯔ, ꯑꯩꯈꯣꯏ ꯁ꯭ꯋꯥꯏꯗꯗꯤ ꯐꯥꯔꯃꯥꯁꯤ ꯈꯔ ꯂꯩ, ꯑꯗꯨꯒ ꯒ꯭ꯔꯣꯁꯔꯤꯒꯤ ꯈꯔꯗꯤ ꯂꯩꯔꯤ꯫ ꯊꯛꯄ ꯌꯥꯕ ꯏꯁꯤꯡ ꯑꯁꯣꯝꯅ ꯌꯣꯟꯕꯗꯤ ꯍꯧꯖꯤꯛꯀꯤ ꯊꯣꯡꯒꯣꯡ ꯑꯁ꯭ꯋꯥꯏꯁꯤ ꯅꯠꯇꯅ ꯑꯃꯠꯇ ꯂꯩꯇꯦ, ꯁꯥꯔ꯫ ꯑꯦꯅꯤꯋꯦ, ꯑꯗꯨꯗꯤ ꯊꯣꯡꯒꯣꯡꯒꯤ ꯂꯩꯀꯥꯏꯒꯤ ꯏꯆꯦꯁꯤꯡꯅꯤ ꯍꯥꯏꯕꯗꯨꯗꯤ ꯃꯥꯅ ꯌꯣꯜꯂꯤꯕꯁꯤ ꯀꯔꯤ ꯀꯔꯤ? ꯁꯥꯔ, ꯃꯥꯅ ꯌꯣꯟꯕꯁꯦ ꯂꯣꯏꯅ ꯁꯨꯔꯦ꯫ ꯑꯥꯏꯇꯦꯝ ꯄꯨꯝꯅꯃꯛ ꯑꯌꯥꯝꯕ ꯃꯥ ꯌꯣꯜꯂꯦ꯫ ꯃꯅꯥ ꯃꯁꯤꯡ, ꯃꯗꯨꯗꯒꯤ ꯊꯣꯏꯗꯣꯛ ꯍꯦꯟꯗꯣꯛꯄ ꯂꯐꯨ, ꯃꯥꯏꯔꯦꯟ, ꯈꯣꯡꯗ꯭ꯔꯨꯝ, ꯃꯁꯤ ꯐꯥꯎꯕ ꯌꯣꯜꯂꯦ꯫ ꯑꯗꯨꯒ ꯄꯦꯇ꯭ꯔꯣꯜꯁꯨ꯫ ꯀꯔꯤ? ꯄꯦꯇ꯭ꯔꯣꯜꯁꯨ ꯌꯣꯜꯂꯦ ꯍꯥꯏꯕ? ꯃꯥꯅꯦ ꯁꯥꯔ꯫ ꯄꯦꯇ꯭ꯔꯣꯜ ꯈꯔ ꯈꯔ BOCꯗꯒꯤ ꯈꯔ ꯈꯔ ꯀꯛꯑꯒ ꯌꯣꯟꯅꯕꯗꯣ, ꯂꯨꯄꯥ 5-10 ꯃꯃꯜ ꯍꯦꯟꯒꯠꯂꯒ꯫ ꯌꯥꯝꯅ ꯍꯩꯕꯅꯤ ꯏꯆꯦꯁꯤꯡꯗꯣ, ꯁꯥꯔ꯫ ꯑꯗꯨ ꯑꯣꯏꯔꯕꯗꯤ ꯑꯗꯣꯝꯒꯤ ꯏꯆꯦꯒꯤ ꯃꯅꯥꯛꯇ ꯑꯩꯈꯣꯏ ꯆꯠꯄ ꯇꯉꯥꯏ ꯐꯗꯕ ꯂꯩꯔꯦ꯫ ꯁꯤꯗ ꯀꯌꯥꯝ ꯂꯥꯞꯄꯤ? ꯁꯥꯔ, ꯌꯥꯝꯅ ꯂꯥꯞꯇ꯭ꯔꯦ꯫ ꯁꯤꯗꯒꯤ ꯃꯤꯇꯔ 300ꯒꯨꯝꯕ, 200-300 ꯁ꯭ꯋꯥꯏꯒꯨꯝꯕꯅꯤ꯫ ꯑꯦꯅꯤꯋꯦ, ꯃꯥꯒꯤ ꯃꯐꯝꯗꯣ ꯑꯩꯈꯣꯏꯗ ꯑꯝꯇ ꯇꯥꯛꯑꯣ꯫ ꯑꯩꯈꯣꯏ ꯃꯐꯝ ꯑꯗꯨꯗ ꯆꯠꯂꯒ ꯃꯥꯒꯤ ꯗꯨꯀꯥꯟꯗꯨ ꯌꯦꯡꯁꯤꯟꯗꯕ ꯌꯥꯗ꯭ꯔꯦ꯫ ꯈꯔ ꯊꯨꯅ ꯑꯝꯇ ꯂꯣꯏꯁꯤꯟꯁꯤ꯫ ꯈꯔ ꯊꯨꯅ ꯑꯝꯇ ꯗꯨꯀꯥꯟꯗꯣ ꯑꯝꯇ ꯇꯥꯛꯑꯣ꯫ ꯐꯅꯤ ꯁꯥꯔ꯫ ꯄꯥꯕꯨꯡ, ꯄꯥꯕꯨꯡꯁꯨ ꯌꯥꯎꯔꯁꯤ꯫ ꯍꯣꯏ, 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 ꯍꯣꯏ꯫ ꯆꯠꯁꯦ ꯑꯗꯨꯗꯤ, ꯄꯥꯕꯨꯡ꯫ ꯁꯥꯔ, ꯌꯧꯔꯦ ꯁꯥꯔ꯫ ꯂꯥꯛꯑꯣ, ꯂꯥꯛꯑꯣ꯫ ꯀꯨꯝꯁꯤ ꯂꯥꯛꯑꯣ꯫ ꯄꯥꯕꯨꯡ, ꯗꯨꯀꯥꯟꯁꯦ ꯀꯔꯝꯕꯅꯣ? ꯀꯔꯝꯕꯅꯣ, ꯁꯪꯒꯤꯇꯥ? ꯁꯤꯗ ꯂꯩꯔꯦ꯫ ꯏꯆꯦ, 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 ꯑꯩꯅꯤ ꯏꯆꯦ꯫ ꯀꯩꯗꯧꯔꯦ? ꯄꯨꯂꯤꯁꯀ ꯄꯨꯔ ꯂꯥꯛꯏꯁꯤꯕꯨ ꯀꯩꯗꯧꯔꯒꯦ ꯅꯪꯕꯣ? ꯏꯆꯦꯗꯒꯤ ꯏꯁꯤꯡ ꯂꯩꯔꯒ ꯆꯪꯈꯤꯗꯥꯏꯅꯦ ꯅꯪꯕꯣ? ꯀꯔꯤ ꯇꯧꯔꯒꯦ? ꯏꯁꯤꯡꯗ ꯄꯣꯠꯌꯥꯟꯒ ꯌꯥꯎꯔꯕ꯭ꯔꯣ ꯏꯕꯦꯝꯃ? ꯀꯔꯤ ꯇꯧꯔꯒꯦꯃꯤ ꯅꯪꯕꯣ? ꯏꯆꯦ, ꯀꯔꯤꯝꯇ ꯄꯥꯈꯠꯄꯤꯒꯅꯨ꯫ ꯁꯥꯔ, ꯑꯁꯤ ꯑꯩꯈꯣꯏ ꯏꯆꯦ ꯂꯦꯝꯕꯤꯅꯤ꯫ ꯑꯩꯈꯣꯏ ꯂꯩꯀꯥꯏꯒꯤꯅꯤ꯫ ꯃꯉꯣꯟꯗ ꯍꯪꯕꯤꯅꯤꯡꯕꯗꯣ꯫ ꯀꯩꯅꯣꯝꯇ ꯍꯪꯖꯒꯦ꯫ ꯁꯤꯒꯤ ꯕꯣꯇꯜ ꯕ꯭ꯔꯥꯟ ꯆꯤꯡꯖꯨꯝ ꯂꯥꯏꯖꯁꯤ ꯁꯣꯝꯒꯤ ꯗꯨꯀꯥꯟꯗ? ꯑꯧ, ꯃꯥꯅꯦ꯫ ꯑꯩꯒꯤ ꯁꯤ ꯗꯨꯀꯥꯟꯗ ꯌꯣꯜꯂꯤ꯫ ꯑꯇꯩꯗꯒꯗꯤ ꯊꯣꯏꯅ ꯌꯣꯟꯕ ꯅꯠꯇꯦ꯫ ꯑꯅꯧꯕ ꯕ꯭ꯔꯥꯟꯅꯤ꯫ ꯏꯁꯤꯡꯁꯤ ꯃꯤꯅꯔꯦꯜꯒꯤ ꯁꯔꯨꯛ ꯌꯥꯝꯅ ꯌꯥꯎꯕ꯫ ꯑꯗꯨꯒ ꯃꯃꯜꯁꯨ ꯑꯩꯈꯣꯏꯅ ꯌꯣꯟꯕꯗꯅꯦ, ꯂꯨꯄꯥ 3-4 ꯇꯣꯡꯉꯤ꯫ ꯑꯇꯩꯗꯤ ꯂꯨꯄꯥ 1-2 ꯌꯥꯝ ꯇꯣꯡꯗꯕ꯫ ꯁꯤꯅ ꯈꯔꯁꯨ ꯇꯣꯡꯉꯦꯅ꯫ ꯑꯣ, ꯌꯥꯝ ꯅꯨꯡꯉꯥꯏꯖꯔꯦ꯫ ꯑꯗꯨꯗꯤ ꯃꯐꯝ ꯑꯁꯤꯗ ꯌꯣꯜꯂꯤꯕ ꯄꯦꯇ꯭ꯔꯣꯜꯁꯤꯡꯁꯤ? ꯏꯕꯨꯡꯉꯣꯈꯣꯏ, ꯄꯦꯇ꯭ꯔꯣꯜꯁꯤ ꯌꯥꯝꯅ ꯇꯣꯡꯗꯦꯗ꯫ ꯈꯖꯤꯛꯇꯪꯅꯦ, ꯂꯨꯄꯥ 10-10ꯗꯪ ꯍꯥꯞꯄꯒ ꯌꯣꯟꯕꯅꯤ꯫ ꯍꯌꯦꯡꯒ ꯌꯣꯜꯂꯔꯣꯏꯕ꯫ ꯑꯣ, ꯅꯈꯣꯏꯅ ꯂꯥꯛꯏꯁꯤꯗꯤ ꯄꯦꯇ꯭ꯔꯣꯜ ꯐꯥꯕ ꯂꯥꯛꯄ ꯑꯣꯏꯔꯦꯀꯣ꯫ ꯑꯁ, ꯑꯩꯗꯤ ꯑꯣꯟꯊꯣꯛꯄꯅꯤ꯫ ꯌꯥꯝ ꯀꯟꯅ ꯌꯣꯟꯖꯕꯒ ꯅꯠꯇꯦꯗ꯫ ꯈꯔ ꯈꯔ ꯂꯝꯕꯤ ꯂꯝꯊꯥꯡꯗꯅꯦ, ꯅꯍꯥꯈꯩꯅꯒ ꯀꯣꯏꯕ ꯆꯠꯂꯨꯔꯒ ꯍꯜꯂꯛꯄꯗ ꯊꯥꯎ ꯐꯪꯗ꯭ꯔꯦꯒ ꯍꯥꯏꯕꯗꯨ ꯌꯥꯝ ꯅꯨꯡꯉꯥꯏꯇꯕ꯫ ꯅꯨꯃꯤꯗꯥꯡꯒꯥꯏꯁꯦ ꯀꯣꯛ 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 ꯊꯣꯡ ꯊꯤꯜꯂꯒ ꯀ꯭ꯋꯥ ꯆꯥꯒꯦ, ꯑꯗꯨ ꯂꯩꯒꯦ, ꯑꯗꯥ ꯂꯩꯒꯦ ꯍꯥꯏꯗꯣꯏꯕꯅꯤ꯫ ꯄꯦꯇ꯭ꯔꯣꯜ ꯂꯩꯕ꯭ꯔꯥ? ꯒꯥꯔꯤ ꯐꯔꯛ ꯇꯥꯔꯦ, ꯅꯠꯇ꯭ꯔ ꯒꯥꯔꯤ ꯂꯩꯔꯒꯗꯤ ꯒꯥꯔꯤꯗꯩ ꯈꯤꯇꯪ ꯆꯤꯡꯊꯣꯛꯄꯤꯌꯨ, ꯑꯗꯨ ꯑꯣꯏꯔꯁꯨ ꯌꯥꯏꯌꯦꯅꯅꯦ ꯍꯦꯛꯇ ꯍꯥꯏꯕ ꯃꯣꯏꯁꯦ꯫ ꯑꯩꯅ ꯅꯨꯡꯉꯥꯏꯇꯗꯅꯅꯦ, ꯑꯥꯗ ꯄꯝꯗꯒꯤ ꯆꯠꯂꯒꯅꯦ ꯊꯥꯎ ꯂꯤꯇꯔ 50 ꯈꯛ ꯀꯛꯑꯒ ꯈꯥꯏꯔ ꯈꯥꯏꯔ ꯈꯔ ꯈꯔ ꯌꯣꯟꯕꯅꯤ꯫ ꯏꯕꯨꯡꯉꯣꯈꯣꯏ, ꯑꯩ ꯌꯣꯟꯖꯔꯔꯣꯏ꯫ ꯁꯤꯗ ꯌꯣꯜꯂꯤꯕꯁꯤꯗꯤ ꯐꯥꯕꯤꯈ꯭ꯔꯅꯨꯀꯣ꯫ ꯅꯍꯥꯟꯁꯨꯅꯦ, ꯒꯥꯔꯤ ꯑꯃ ꯂꯥꯛꯑꯒꯅꯦ, ꯐꯥꯔꯤꯅꯦꯅ ꯃꯣꯏ ꯒꯥꯔꯤꯗꯨꯗ ꯖꯣꯔꯣ ꯖꯣꯔꯣ ꯍꯟꯖꯜꯂꯒ ꯄꯩꯁꯥ ꯄꯤꯔꯝꯗꯅ ꯆꯠꯈꯤꯕ꯫ ꯏꯕꯨꯡꯉꯣꯈꯣꯏ, ꯑꯩ ꯍꯟꯗꯛꯀꯤ ꯁꯤꯒꯤ ꯃꯔꯣꯟꯁꯤ ꯌꯣꯟꯕ ꯂꯣꯏꯔꯒꯅꯦ, ꯑꯩ ꯀꯔꯤꯃꯠꯇ ꯌꯣꯟꯖꯔꯔꯣꯏ꯫ ꯀꯔꯤꯃꯠꯇꯅꯦ, ꯑꯩ ꯃꯁꯤ ꯑꯥꯏꯟꯅ ꯌꯥꯗꯕꯅꯤ꯫ ꯑꯩ ꯈꯪꯖꯩꯌꯦꯕ꯫ ꯑꯩ ꯃꯇꯨꯡꯗ ꯑꯃꯨꯛ ꯍꯟꯅ ꯌꯣꯜꯂꯔꯣꯏ꯫ ꯏꯇꯩꯃ, ꯏꯇꯩꯃꯅ ꯋꯥ ꯄꯨꯝꯅꯃꯛ ꯍꯥꯏꯗꯨꯅ ꯂꯩꯔꯦ꯫ ꯑꯩꯒꯤ ꯋꯥꯁꯤ ꯏꯇꯩꯃꯅ ꯇꯥꯕꯒꯤ ꯃꯇꯝꯁꯤ ꯂꯩꯇ꯭ꯔꯦ꯫ ꯑꯗꯨꯕꯨ ꯏꯇꯩꯃ, ꯌꯥꯝ ꯅꯨꯡꯉꯥꯏꯖꯩ꯫ ꯏꯇꯩꯃꯅ ꯊꯃꯣꯏ ꯁꯦꯡꯅ ꯍꯥꯏꯔꯤꯕ ꯋꯥꯐꯝꯁꯤꯡ, ꯂꯝꯕꯤꯗ ꯃꯆꯤ ꯃꯆꯤꯗ ꯄꯦꯇ꯭ꯔꯣꯜ ꯌꯣꯟꯕ ꯌꯥꯗꯦ꯫ ꯃꯁꯤ ꯑꯥꯏꯟꯅ ꯌꯥꯗꯕꯅꯤ꯫ ꯃꯁꯤꯗꯒꯤ ꯃꯩꯍꯧ ꯂꯥꯡꯄꯣꯛ ꯊꯣꯛꯂꯛꯄ ꯃꯇꯝ, ꯈꯨꯗꯣꯡꯊꯤꯕ ꯊꯣꯛꯂꯛꯄ ꯃꯇꯝꯗ ꯀꯅꯥꯅ ꯗꯥꯏꯇ ꯄꯨꯒꯅꯤ? ꯉꯁꯤꯃꯛꯁꯨ ꯑꯩꯈꯣꯏꯅ ꯂꯥꯛꯆꯔꯤꯕꯁꯦ ꯑꯇꯩꯒꯤ ꯅꯠꯇꯦ꯫ ꯁꯤꯗ ꯂꯩꯔꯤꯕ ꯁꯪꯒꯤꯇꯥꯒꯤ ꯃꯆꯦ ꯄ꯭ꯔꯦꯃꯤ꯫ ꯇꯥꯕꯤꯔꯝꯃꯅꯤ? ꯏꯕꯨꯡꯉꯣ, ꯃꯁꯥ ꯃꯊꯟꯇ ꯃꯩ ꯀꯔꯤꯅꯣ ꯊꯥꯔꯁꯤ ꯍꯥꯏꯕ꯭ꯔꯥ? ꯀꯔꯤꯅꯣ ꯂꯩꯀꯥꯏꯅ ꯌꯥ ꯌꯥ ꯉꯥꯡꯅꯕ ꯑꯩꯈꯣꯏ ꯃꯈꯥꯔꯣꯝꯒꯤ ꯑꯉꯥꯡꯁꯤꯡꯗꯨꯅꯤꯅꯦ꯫ ꯏꯇꯩꯃ, ꯑꯉꯥꯡ ꯑꯗꯨ ꯃꯁꯥ ꯃꯊꯟꯇ ꯊꯥꯎ ꯍꯩꯔꯒ ꯃꯩ ꯊꯥꯕ ꯅꯠꯇꯦ꯫ ꯍꯩꯔꯤꯕ ꯊꯥꯎ ꯑꯗꯨꯁꯨ ꯀꯦꯔꯣꯁꯤꯟ ꯅꯠꯇꯦ꯫ ꯍꯩꯔꯤꯕ ꯊꯥꯎꯗꯨ ꯄꯦꯇ꯭ꯔꯣꯜ꯫ ꯑꯗꯨꯒ ꯄꯦꯇ꯭ꯔꯣꯜ ꯑꯁꯤꯁꯨ, ꯏꯇꯩꯃ, ꯃꯁꯤꯒꯤ ꯍꯥꯞꯂꯛꯂꯤꯕ ꯕꯣꯇꯜ ꯑꯁꯤ ꯆꯤꯡꯖꯨꯝ ꯂꯥꯏꯖ ꯍꯥꯏꯔꯤꯕ ꯏꯁꯤꯡ ꯕ꯭ꯔꯥꯟ ꯑꯁꯤꯅꯤ꯫ ꯃꯁꯤꯒꯤ ꯃꯊꯪꯗ ꯉꯔꯥꯡ ꯑꯃꯨꯛ ꯆꯤꯡꯖꯨꯝꯒꯤ ꯂꯥꯏꯖ ꯍꯥꯏꯔꯤꯕ ꯕ꯭ꯔꯥꯟ ꯑꯁꯤ ꯑꯃꯨꯛ ꯍꯟꯅ ꯌꯨꯝ ꯑꯁꯤꯗ ꯃꯤꯑꯣꯏ ꯑꯃꯅ ꯃꯈꯨꯠꯇ ꯄꯥꯏꯔꯒ ꯄ꯭ꯔꯦꯃꯤꯒꯤ ꯃꯅꯥꯎꯅꯨꯄꯤ ꯁꯪꯒꯤꯇꯥꯗ ꯍꯩꯅꯅꯕꯒꯤꯗꯃꯛ ꯂꯥꯏꯕꯛ ꯊꯤꯕ ꯊꯧꯗꯣꯛ ꯑꯃ ꯊꯣꯛꯀꯦ ꯇꯧꯔꯝꯃꯤ꯫ ꯑꯗꯨꯕꯨ ꯂꯥꯏꯕꯛ ꯐꯕꯗꯒꯤ ꯃꯇꯝ ꯑꯗꯨꯗ ꯃꯣꯕꯥꯏꯜ ꯐꯣꯟ ꯈꯤꯡꯖꯤꯜꯂꯛꯄꯗꯒꯤ ꯃꯗꯨ ꯃꯤꯑꯣꯏ ꯑꯗꯨꯅ ꯃꯐꯝ ꯑꯗꯨꯗꯒꯤ ꯆꯦꯟꯈꯤ꯫ ꯑꯗꯨꯕꯨ ꯃꯈꯨꯠꯇ ꯄꯥꯏꯔꯝꯂꯤꯕ ꯆꯤꯡꯖꯨꯝ ꯂꯥꯏꯖ ꯊꯥꯕ ꯕꯣꯇꯜ ꯑꯁꯤꯗ ꯌꯥꯎꯕ ꯄꯦꯇ꯭ꯔꯣꯜ ꯑꯗꯨꯗꯤ ꯂꯩꯃꯥꯏꯗ ꯊꯥꯗꯗꯨꯅ ꯊꯝꯂꯝꯃꯤ꯫ ꯏꯇꯩꯃ, ꯑꯩꯈꯣꯏꯅ ꯉꯁꯤ ꯏꯇꯩꯃꯗ ꯂꯥꯛꯏꯁꯤꯗꯤ ꯊꯥꯎ ꯐꯥꯕ ꯂꯥꯛꯄ ꯅꯠꯇꯦ, ꯊꯥꯎ ꯌꯣꯟꯕꯒꯤ ꯐꯥꯕ ꯂꯥꯛꯄ ꯅꯠꯇꯦ꯫ ꯏꯇꯩꯃ, ꯃꯨꯟꯅ ꯅꯤꯡꯁꯤꯡꯕꯤꯌꯨ, ꯉꯁꯤꯗꯒꯤ ꯅꯨꯃꯤꯠ ꯅꯤꯅꯤ ꯍꯨꯝꯅꯤ ꯑꯁꯤꯒꯤ ꯃꯅꯨꯡꯗ ꯃꯤꯑꯣꯏ ꯈꯔꯅ ꯃꯐꯝ ꯑꯁꯤꯗꯒꯤ ꯄ꯭ꯂꯥꯁꯇꯤꯛ ꯕꯣꯇꯜ, ꯍꯥꯏꯕꯗꯤ ꯑꯁꯤꯒꯨꯝꯕ ꯑꯍꯥꯡꯕ ꯆꯤꯡꯖꯨꯝ ꯂꯥꯏꯖ ꯃꯔꯨꯑꯣꯏꯅ ꯍꯥꯏꯔꯤꯕꯁꯤꯗ ꯊꯥꯎ ꯂꯧꯈꯤꯕ ꯃꯤ ꯏꯇꯩꯃꯅ ꯅꯤꯡꯁꯤꯡꯕ ꯂꯩꯔꯗꯤ ꯀꯅꯥ ꯀꯅꯥꯅꯣ? ꯃꯃꯤꯡꯁꯤꯡꯗꯣ ꯑꯝꯇ ꯍꯥꯏꯕꯤꯌꯨ꯫ ꯏꯕꯨꯡꯉꯣ, ꯊꯥꯎ ꯂꯧꯈꯤꯕ ꯃꯤꯗꯤ ꯐꯅ ꯌꯥꯝ ꯌꯥꯝꯃꯤꯅ꯫ ꯑꯗꯨꯗꯤ ꯆꯤꯡꯅꯕꯁꯤꯕꯨ ꯑꯩꯅ ꯍꯥꯏꯒꯗꯧꯔꯤꯁꯤꯡꯁꯤꯅ ꯂꯣꯏꯅꯃꯛꯇꯤ ꯃꯃꯤꯡꯗꯤ ꯈꯪꯗꯕꯁꯨ ꯌꯥꯎꯏ꯫ ꯆꯨꯝꯅꯒꯤ ꯂꯩꯒꯦ ꯍꯥꯏꯔꯒ ꯂꯩꯈꯤꯕꯁꯨ ꯌꯥꯎꯏ꯫ ꯏꯇꯩꯃꯗꯤ ꯀꯔꯤꯅꯣ ꯍꯥꯏꯒꯗꯕꯅꯣ ꯍꯥꯏꯐꯝꯕꯨ ꯈꯪꯗ꯭ꯔꯦꯗ ꯏꯕꯨꯡꯉꯣ꯫ ꯏꯇꯩꯃ, ꯐꯔꯦ꯫ ꯃꯌꯥꯝꯗꯨꯒꯤ ꯃꯅꯨꯡꯗ ꯏꯇꯩꯃꯅ ꯈꯪꯕ ꯀꯩꯔꯣꯜ ꯂꯩꯀꯥꯏꯒꯤ ꯃꯤ, ꯑꯗꯨꯒ ꯂꯩꯀꯥꯏ ꯑꯁꯤ ꯈꯨꯟꯊꯪꯅꯔꯤꯕꯗꯒꯤ ꯀꯅꯥ ꯀꯅꯥ ꯌꯥꯎꯒꯦ? ꯃꯃꯤꯡ ꯑꯝꯇ ꯍꯥꯏꯔꯛꯑꯣ꯫ ꯉꯁꯤꯗꯒꯤ ꯃꯇꯝ ꯈꯔꯒꯤ ꯃꯃꯥꯡꯗ ꯂꯩꯈꯤꯕꯗꯤ ꯑꯩ ꯈꯪꯕ ꯉꯝꯗ꯭ꯔꯦꯅꯦ꯫ ꯑꯗꯨꯕꯨ ꯃꯔꯛꯁꯤꯗ ꯉꯔꯥꯡ ꯂꯩꯈꯤꯕꯁꯤ ꯀꯤꯔꯟ ꯑꯣꯏꯔ ꯃꯥꯜꯂꯦꯗ꯫ ꯃꯥꯅꯤꯗ꯫ ꯏꯕꯦꯝꯃ ꯁꯪꯒꯤꯇꯥ, ꯅꯪꯕꯨ ꯀꯤꯔꯟ ꯈꯪꯗ꯭ꯔꯅꯦ? ꯀꯤꯔꯟ, ꯑꯩꯈꯣꯏꯒꯤ ꯈꯨꯟꯊꯪꯅꯔꯤꯕ ꯑꯁꯤꯗꯒꯤ ꯀꯤꯔꯟ꯫ ꯃꯥꯅꯦ, ꯃꯥꯅꯦ꯫ ꯀꯤꯔꯟꯗꯨ ꯀꯔꯤꯅꯣ? ꯊꯥꯎ ꯂꯣꯏꯊꯣꯛꯈ꯭ꯔꯦꯕ꯭ꯔꯥ ꯀꯔꯤꯅꯣ? ꯄꯥꯇ꯭ꯔꯁꯨ ꯄꯨꯔꯛꯇꯦ꯫ ꯑꯗꯨꯗꯒꯤ ꯃꯥꯅ ꯏꯁꯤꯡ ꯕꯣꯇꯜ ꯍꯦꯛꯇ ꯂꯩꯔꯒ ꯀꯨꯔꯨꯛ ꯀꯨꯔꯨꯛ ꯑꯃ ꯊꯛꯑꯒ ꯍꯦꯛꯇ ꯕꯗꯛ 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 ꯂꯩꯃꯥꯏꯗ ꯍꯦꯛꯇ ꯍꯩꯗꯣꯛꯏ꯫ ꯑꯗꯒꯤꯗꯤ ꯃꯁꯤꯅ ꯀꯣꯟꯅꯔꯣꯏ ꯍꯥꯏ꯫ ꯑꯗꯒꯤ ꯕꯣꯇꯜ ꯑꯃ ꯏꯁꯤꯡꯗꯣ ꯑꯃꯨꯛ ꯂꯩ꯫ ꯑꯗꯨꯒ ꯕꯔ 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 ꯃꯈꯥꯗ ꯑꯃꯨꯛ ꯀꯥꯞꯊꯣꯛꯏ꯫ ꯏꯁꯤꯡꯗꯣ ꯃꯃꯥꯏꯗ ꯈꯔ ꯑꯃꯨꯛ ꯆꯥꯏꯁꯤꯜꯂꯤ꯫ ꯑꯗꯨꯒ ꯑꯍꯥꯡꯕ ꯕꯣꯇꯜ ꯑꯅꯤꯗꯨꯗ ꯊꯥꯎ ꯄꯤꯛ ꯊꯟꯅ ꯍꯥꯜꯂꯒ ꯂꯝꯕꯤꯗ ꯊꯥꯎ ꯂꯣꯏꯊꯣꯛꯈ꯭ꯔꯦ ꯍꯥꯏꯗꯅ ꯆꯠꯈꯤꯀꯣ ꯏꯕꯨꯡꯉꯣ꯫ ꯃꯗꯨ ꯅꯠꯇꯕꯗꯤ ꯃꯐꯝꯁꯤꯗ ꯒꯥꯔꯤꯗ ꯍꯥꯜꯂ ꯍꯥꯜꯂꯒ ꯆꯠꯈꯤꯕ ꯑꯣꯏꯔ ꯃꯥꯜꯂꯦꯗ꯫ ꯃꯗꯨꯅꯤꯗ꯫ ꯄꯨꯔꯒ ꯆꯠꯈꯤꯕꯗꯤ ꯀꯤꯔꯟ ꯈꯛꯇꯅꯤꯗ꯫ ꯑꯗꯨ ꯅꯠꯇꯅ ꯂꯩꯇꯦ꯫ ꯌꯥꯝ ꯅꯨꯡꯉꯥꯏꯖꯔꯦ, ꯏꯇꯩꯃ꯫ ꯁꯪꯒꯤꯇꯥ꯫ ꯁꯥꯔ꯫ ꯀꯤꯔꯟ ꯍꯥꯏꯔꯤꯕꯁꯤ, ꯁꯥꯔ, ꯑꯩ ꯃꯥꯒ ꯉꯁꯤꯁꯨ ꯊꯦꯡꯅꯔꯦ꯫ ꯑꯗꯨꯒ ꯑꯩꯒꯤ ꯅꯝꯕꯔꯁꯨ ꯃꯥꯅ ꯂꯧꯍꯧꯋꯤ꯫ ꯑꯗꯨꯒ ꯃꯥꯒꯤ ꯅꯝꯕꯔꯗꯤ ꯑꯩꯅ ꯂꯧꯔꯛꯇ꯭ꯔꯦ꯫ ꯁꯣꯏꯗꯅꯃꯛꯀꯤ ꯑꯩꯒꯤ ꯅꯝꯕꯔꯗ ꯃꯥ ꯀꯣꯜ ꯇꯧꯔꯛꯄ ꯌꯥꯏ꯫ ꯀꯣꯜꯕꯨ ꯇꯧꯔꯛꯂꯕꯗꯤ, ꯁꯥꯔ, ꯃꯥ ꯏꯔꯥꯏ ꯂꯥꯏꯅ ꯐꯥꯕ ꯌꯥꯅꯤꯌꯦ, ꯁꯥꯔ꯫ ꯑꯗꯨꯗꯤ ꯃꯥꯅ ꯀꯣꯜ ꯇꯧꯔꯛꯄ ꯉꯥꯏꯕꯗꯤ ꯌꯥꯔꯣꯏ꯫ ꯃꯌꯨꯝꯗ ꯆꯠꯂꯁꯨ ꯆꯠꯄ ꯇꯥꯕꯅꯤꯅꯦ꯫ ꯁꯥꯔ, ꯀꯣꯜ ꯇꯧꯔꯛꯑꯦ꯫ ꯃꯁꯛ ꯈꯪꯗꯕ ꯅꯝꯕꯔꯅꯤ꯫ ꯍꯜꯂꯣ꯫ ꯐꯖꯅ ꯍꯥꯏꯌꯨ, ꯃꯈꯣꯏ ꯂꯩꯔꯒꯅ꯫ ꯍꯜꯂꯣ꯫ ꯀꯩꯗꯧꯔꯤꯒꯦ? ꯌꯨꯝ ꯌꯧꯔꯕ꯭ꯔꯣ? ꯉꯁꯤꯗꯤ ꯌꯥꯝ ꯊꯥꯖꯗꯅ ꯅꯪꯅ ꯅꯪꯒꯤ ꯅꯝꯕꯔ ꯄꯤꯔꯛꯄꯁꯤꯗꯤ ꯇꯁꯦꯡꯅ ꯌꯥꯝꯅ ꯅꯨꯡꯉꯥꯏꯕ ꯐꯥꯎꯏ꯫ ꯑꯗꯨ ꯅꯝꯕꯔꯁꯤꯗ ꯃꯦꯁꯦꯖ ꯈꯔꯒ ꯏꯆꯝ ꯆꯝꯅ ꯊꯥꯖꯔꯛꯄꯗꯤ ꯌꯥꯅꯤꯀꯣ? ꯀꯤꯔꯟ, ꯌꯥꯅꯤ ꯍꯥꯏꯌꯨ, ꯌꯥꯅꯤ ꯍꯥꯏꯌꯨ꯫ ꯌꯥꯅꯤꯌꯦ꯫ ꯀꯔꯤ? ꯌꯥꯅꯤ ꯍꯥꯏꯕ? ꯉꯁꯤꯁꯤꯕꯨ ꯑꯩꯁꯤ ꯀꯔꯤ ꯅꯨꯃꯤꯠ ꯑꯣꯏꯔꯤꯖꯥꯠꯅꯣ? ꯗꯥꯎ ꯌꯥꯕꯒꯤ ꯗꯥꯎ ꯌꯥꯕ ꯉꯥꯛꯇ꯫ ꯈꯪꯍꯧꯗꯅ ꯅꯪ ꯊꯦꯡꯅꯕ, ꯑꯗꯨꯒ ꯅꯪꯅꯁꯨ ꯅꯪꯒꯤ ꯅꯝꯕꯔ ꯄꯤꯔꯝꯕ, ꯑꯩꯅ ꯐꯣꯟ ꯇꯧꯕꯗꯁꯨ ꯅꯪꯅ ꯄꯥꯏꯕꯤꯔꯛꯄ, ꯑꯗꯨꯒ ꯃꯦꯁꯦꯖ ꯈꯔꯒ ꯊꯥꯕꯁꯨ ꯌꯥꯅꯤ ꯍꯥꯏꯕꯤꯔꯛꯄ꯫ ꯍꯥꯏꯌꯨ, ꯍꯥꯏꯌꯨ꯫ ꯎꯅꯁꯦ ꯍꯥꯏꯌꯨ, ꯎꯅꯁꯦ ꯍꯥꯏꯌꯨ꯫ ꯃꯥ ꯍꯧꯖꯤꯛ ꯎꯅꯁꯦ ꯍꯥꯏꯌꯨ꯫ ꯀꯤꯔꯟ, ꯑꯩꯁꯦ ꯁꯨꯝ ꯈꯜꯂꯨꯕꯗ, ꯅꯉꯣꯟꯗ ꯈꯔ ꯑꯩꯅ ꯁꯨꯝ ꯃꯤꯔꯥꯏꯈꯤꯕꯗꯣ, ꯑꯩ ꯅꯨꯡꯉꯥꯏꯔꯛꯇ꯭ꯔꯦ꯫ ꯑꯗꯣ ꯉꯁꯤꯁꯤꯕꯨ ꯅꯨꯃꯤꯗꯥꯡꯋꯥꯏꯔꯝ ꯉꯥꯏꯍꯥꯛꯇꯪ ꯎꯅꯕ ꯌꯥꯒꯗ꯭ꯔꯣ? ꯑꯦ, ꯀꯩꯅꯣ ꯍꯥꯏꯁꯤꯕꯣ? ꯎꯅꯕ? ꯀꯩꯅꯣ ꯍꯥꯏꯁꯤꯕꯣ? ꯅꯨꯃꯤꯗꯥꯡꯋꯥꯏꯔꯝ ꯅꯠꯇ꯭ꯔꯁꯨ ꯉꯥꯛꯇꯪ ꯂꯩꯔꯒ ꯑꯗꯨꯝ ꯂꯥꯛꯀꯦ ꯀꯩꯅꯣ꯫ ꯑꯩ ꯑꯗꯨꯝ ꯅꯣꯏ ꯑꯗꯥꯏꯗꯒꯤ ꯄꯪꯂꯥꯞ ꯂꯥꯞꯇ꯭ꯔꯤ꯫ ꯍꯦꯛꯇ ꯐꯠ ꯂꯥꯛꯁꯜꯂꯛꯄ ꯑꯗꯨꯝ ꯌꯥꯅꯤ꯫ ꯐꯔꯦꯅꯦ꯫ ꯑꯗꯨ ꯑꯣꯏꯔꯒꯗꯤ ꯑꯩꯈꯣꯏꯒꯤ ꯍꯥꯏ ꯁ꯭ꯀꯨꯜ ꯑꯃ ꯂꯩꯕꯗꯣ, ꯑꯗꯨꯒꯤ ꯃꯅꯤꯡ ꯂꯝꯕꯤꯗꯣ, ꯎ ꯄꯔꯦꯡ ꯄꯔꯦꯡ, ꯑꯗꯨꯒ ꯂꯩ ꯄꯔꯦꯡ ꯄꯔꯦꯡ ꯌꯥꯝꯅ ꯊꯥꯕꯅꯦ꯫ ꯑꯗꯥꯏꯗꯨꯗ ꯉꯥꯏꯍꯥꯛꯇꯪ ꯁꯨꯝ ꯋꯥꯔꯤ ꯋꯥꯇꯥꯏ ꯁꯥꯟꯅꯕ ꯌꯥꯅꯤꯀꯣ? ꯑꯦ, ꯌꯥꯅꯤ, ꯌꯥꯅꯤ, ꯌꯥꯅꯤ꯫ ꯑꯁ, ꯌꯥꯝ ꯅꯨꯡꯉꯥꯏꯖꯔꯦ, ꯌꯥꯝ ꯅꯨꯡꯉꯥꯏꯖꯔꯦ꯫ ꯑꯩ ꯍꯦꯛꯇ ꯂꯩꯖꯔꯝꯃꯒꯦꯅꯦ, ꯍꯦꯛꯇ ꯉꯥꯏꯖꯔꯝꯃꯒꯦ꯫ ꯐꯠ ꯍꯦꯛꯇ ꯂꯥꯛꯁꯟꯕꯤꯔꯣꯅꯦ꯫ ꯑꯁ, ꯀꯩꯅꯣ ꯉꯁꯤꯁꯤꯕꯨ? ꯑꯁ, ꯑꯩ ꯌꯥꯝ ꯅꯨꯡꯉꯥꯏꯕ ꯑꯃ ꯐꯥꯎꯔꯦ, ꯆꯩꯗ ꯑꯣꯏꯕ꯫ ꯑꯩ ꯅꯪꯕꯨ ꯁꯨꯝ ꯈꯔ ꯈꯔ ꯅꯨꯡꯁꯤꯔꯛꯑꯦ꯫ ꯑꯗꯨꯅꯅꯤ, ꯅꯍꯥꯟꯈꯩꯗꯤ ꯅꯪꯒꯤ ꯃꯑꯣꯡꯗꯨꯗ ꯑꯩꯅ ꯁꯨꯝ ꯂꯥꯟꯅ ꯈꯜꯂꯨꯕꯅꯦꯕ꯫ ꯉꯁꯤꯗꯤ ꯅꯪꯒꯤ ꯅꯑꯣꯡ ꯅꯇꯧꯗꯣ ꯎꯔꯨꯕꯗꯨꯗꯅꯦ, ꯑꯩꯅ ꯌꯥꯝꯅ ꯅꯨꯡꯁꯤꯕ ꯑꯃ ꯐꯥꯎꯕ꯫ ꯑꯗꯨꯒꯤꯅꯤ꯫ ꯃꯇꯝ ꯃꯥꯡꯍꯜꯂꯒꯨꯝꯁꯦ꯫ ꯑꯩ ꯂꯥꯛꯑꯒꯦ ꯉꯥꯏꯍꯥꯛꯇꯪ꯫ ꯑꯗꯨꯒꯅꯦ, ꯋꯥꯔꯤꯗꯤ ꯃꯐꯝꯗꯨꯗ ꯁꯥꯟꯅꯔꯁꯤ꯫ ꯑꯁ, ꯌꯥꯔꯦ, ꯌꯥꯔꯦ꯫ ꯑꯩ ꯂꯩꯔꯕꯅꯦ꯫ ꯍꯦꯛꯇ ꯂꯥꯛꯄꯤꯔꯣ꯫ ꯑꯩ ꯂꯩꯔꯕꯅꯤꯀꯣ꯫ ꯑꯗꯨ ꯂꯥꯛꯇꯕꯗꯤ ꯇꯧꯅꯨꯀꯣ꯫ ꯅꯪ ꯑꯗꯨꯃꯥꯏꯅ ꯍꯥꯏꯔꯒꯅꯦ, ꯑꯁ, ꯂꯥꯛꯇ꯭ꯔꯗꯤ ꯑꯩꯗꯤꯅꯦ, ꯍꯣꯔꯦꯟ ꯅꯣꯏ ꯀꯣꯟꯊꯣꯡ ꯃꯌꯥꯗ ꯂꯥꯛꯑꯒ ꯂꯦꯞꯄꯒꯅꯦ, ꯑꯩ ꯑꯣꯛ ꯈꯣꯡꯗ꯭ꯔ ꯀꯞꯆꯅꯤꯀꯣ꯫ ꯂꯥꯛꯇꯤ ꯂꯥꯛꯎꯀꯣ꯫ ꯑꯩ ꯁꯣꯏꯗꯅ ꯂꯥꯛꯀꯅꯤꯌꯦ꯫ ꯊꯥꯖꯗꯕ ꯇꯧꯕꯤꯅꯨ꯫ ꯑꯩ ꯊꯝꯃꯒꯦ꯫ ꯐꯔꯦ, ꯐꯔꯦ, ꯐꯔꯦ꯫ ꯐꯔꯦ, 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 ꯐꯔꯦ꯫ ꯌꯥꯝꯅ ꯐꯔꯦ ꯁꯪꯒꯤꯇꯥ꯫ ꯍꯧꯖꯤꯛꯇꯤ ꯅꯪꯅ ꯍꯥꯏꯔꯤꯕ ꯃꯐꯝꯗꯨꯗ ꯅꯪ ꯆꯠꯂꯣ꯫ ꯑꯩꯈꯣꯏ ꯁꯣꯏꯗꯅ ꯂꯥꯛꯀꯅꯤ꯫ ꯁꯥꯔ, ꯁꯥꯔ, ꯑꯩꯈꯣꯏ ꯂꯥꯛꯇ꯭ꯔꯕꯗꯤ ꯃꯥꯅ ꯑꯃꯨꯛ ꯑꯩꯕꯨ ꯃꯐꯝꯗꯨꯗ ꯍꯥꯠꯈ꯭ꯔꯕꯗꯤ? ꯀꯔꯤꯃꯠꯇ ꯆꯤꯡꯅꯒꯅꯨ꯫ ꯑꯩꯈꯣꯏꯒꯤ ꯄ꯭ꯂꯥꯟ ꯃꯥꯏ ꯄꯥꯛꯀꯅꯤ꯫ ꯃꯍꯥꯛ ꯐꯥꯔꯒ ꯀꯔꯤꯒꯤꯗꯃꯛꯇ ꯇꯧꯔꯤꯕꯅꯣ ꯍꯥꯏꯕꯗꯨ ꯈꯪꯒꯅꯤ꯫ ꯑꯗꯨꯒ ꯊꯕꯛ ꯑꯁꯤ ꯀꯅꯥꯒ ꯄꯨꯟꯅ ꯆꯠꯊꯔꯤꯕꯅꯣ ꯍꯥꯏꯕꯗꯨꯁꯨ ꯄꯨꯟꯅ ꯈꯪꯒꯅꯤ꯫ ꯌꯦꯡꯕ ꯇꯥꯔꯦ꯫ ꯍꯨꯔꯥꯟꯕꯒꯤ ꯇꯔꯥꯅꯤ ꯃꯄꯨꯒꯤ ꯅꯣꯡꯃ꯫ ꯃꯥꯅ ꯇꯧꯒꯦ ꯌꯥꯎꯅ ꯇꯧꯔꯕꯁꯨ ꯉꯁꯤꯅ ꯂꯣꯏꯔꯦ꯫ ꯒꯥꯡꯃꯩ꯫ ꯁꯥꯔ꯫ ꯑꯩꯈꯣꯏ ꯁꯦꯝ ꯁꯥꯔꯁꯤ꯫ ꯑꯁ, ꯐꯒꯅꯤ ꯁꯥꯔ꯫ ꯀꯔꯤꯅꯣ ꯁꯥꯔ, ꯌꯥꯔꯒꯗꯤ ꯀꯥꯞꯊꯣꯛꯄꯁꯦ ꯑꯌꯥꯕ ꯄꯤꯕꯤꯌꯨ, ꯀꯩꯗꯧꯔꯒꯦ? ꯁꯥꯔ, ꯍꯟꯗꯛꯀꯤ ꯃꯇꯥꯡꯁꯤꯗ ꯑꯩ ꯐꯔ ꯀꯥꯞꯊꯣꯛꯑꯒ ꯐꯠ ꯂꯣꯏꯁꯤꯜꯂꯒꯦ ꯁꯥꯔ꯫ ꯒꯥꯡꯃꯩ꯫ ꯁꯥꯔ, ꯀꯥꯞꯅꯤꯡꯕꯅꯗꯤ ꯂꯣꯏꯔꯦꯗ ꯁꯥꯔ꯫ ꯒꯥꯡꯃꯩ꯫ ꯐꯅꯤ ꯁꯥꯔ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ꯫ ꯍꯟꯅ ꯍꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ 643ꯁꯨꯕ ꯇꯥꯡꯀꯛ꯫ ꯍꯟꯅ ꯍꯟꯅ ꯊꯥꯒꯠꯆꯔꯤ ꯉꯁꯤꯒꯤ ꯊꯧꯔꯝꯁꯤ ꯃꯄꯨꯡ ꯐꯥꯍꯟꯕꯤꯔꯤꯕꯁꯤꯒꯤꯗꯃꯛ ꯇꯥꯕꯤꯔꯤꯕꯁꯤꯡ ꯃꯌꯥꯝ ꯄꯨꯝꯅꯃꯛ, ꯑꯗꯨꯒ ꯃꯌꯥꯝꯅ ꯄꯤꯕꯤꯔꯛꯄ ꯉꯁꯤꯒꯤ ꯇꯥꯡꯀꯛ ꯑꯁꯤ ꯇꯥꯕꯤꯔꯒ ꯄꯤꯔꯛꯄ ꯐꯤꯗꯕꯦꯛ ꯑꯃꯗꯤ ꯀꯃꯦꯟ ꯈꯔ ꯑꯃꯨꯛ ꯄꯥꯊꯣꯛꯆꯕꯒꯤ ꯇꯥꯟꯖꯥꯗꯨ ꯂꯧꯖꯒꯦ꯫ ꯊꯥꯒꯠꯆꯔꯤ ꯁꯅꯥꯊꯣꯏ ꯗꯦꯕꯤ, ꯉꯁꯤ ꯋꯥꯔꯤ ꯌꯥꯝꯅ ꯐꯖꯩ, ꯇꯥꯕꯗ ꯅꯨꯡꯉꯥꯏꯖꯩꯅ ꯇꯥꯛꯄꯤꯔꯛꯄ ꯇꯦꯖꯃꯅꯤ꯫ ꯌꯥꯝꯅ ꯊꯨꯅ ꯂꯣꯏ꯫ ꯀꯃꯥꯏꯅ ꯇꯧꯔꯤꯅꯣ? ꯌꯥꯝꯅ ꯊꯨꯅ ꯂꯣꯏ ꯍꯥꯏꯁꯦ ꯑꯗꯨꯝ 45 ꯃꯤꯅꯤꯠꯅꯤ, ꯑꯗꯨꯝ 40 ꯃꯤꯅꯤꯠꯇ ꯑꯗꯨꯝ ꯅꯥꯞꯁꯦ ꯑꯗꯨꯝ ꯂꯧꯖꯕꯅꯦ ꯍꯥꯏꯇꯥꯔꯦ꯫ ꯑꯗꯨꯕꯨ ꯇꯥꯕꯗ ꯈꯪꯍꯧꯗꯕ ꯍꯥꯏꯒꯗ꯭ꯔꯥ, ꯑꯗꯨ ꯑꯣꯏꯔꯝꯕ ꯌꯥꯏꯅ ꯈꯟꯖꯔꯦ꯫ ꯊꯥꯒꯠꯆꯔꯤ ꯁꯥꯔ꯫ ꯂꯣꯏꯇꯣꯡꯕꯝ ꯔꯟꯖꯤꯠ, ꯊꯥꯒꯠꯆꯔꯤ꯫ ꯏꯟꯁꯄꯦꯛꯇꯔ ꯇꯥꯏ ꯇꯥꯛꯄꯤꯔꯤ꯫ ꯈꯨꯃꯟ ꯊꯦꯝ ꯔꯥꯖꯦꯟ, ꯊꯥꯒꯠꯆꯔꯤ꯫ Thank you so much. ꯑꯩ ꯉꯁꯤꯒꯤ ꯇꯥꯡꯀꯛ ꯑꯁꯤꯗ ꯄꯤꯔꯛꯄ ꯀꯣꯃꯦꯟ ꯈꯛꯇꯪ ꯄꯥꯖꯒꯦ, ꯃꯌꯥꯝ ꯋꯥꯔꯤ ꯁꯥꯟꯅꯕꯁꯤꯅ ꯑꯩ ꯀꯥꯟꯊꯣꯛꯆꯒꯦ꯫ ꯑꯗꯨꯒ ꯑꯁꯥꯂꯇꯥ ꯗꯦꯕꯤ, ꯃꯅꯣꯍꯔ ꯃꯌꯨꯝ, ꯁꯥꯔ, ꯋꯥꯔꯤꯁꯦ ꯇꯣꯞ ꯇꯣꯞꯄ ꯃꯍꯥꯎ ꯑꯃꯅꯤ, ꯌꯥꯝ ꯅꯨꯡꯉꯥꯏꯖꯩ꯫ ꯁꯥꯔ, ꯋꯥꯕꯅ ꯂꯣꯏꯔꯝꯒꯅꯤ ꯇꯥꯛꯄꯤꯔꯛꯑꯦ꯫ ꯑꯁꯥꯂꯇꯥ ꯗꯦꯕꯤ, ꯃꯅꯣꯍꯔ ꯃꯌꯨꯝ, ꯍꯣꯏ, ꯋꯥꯕ ꯍꯥꯏꯁꯤ, ꯌꯦꯁ, ꯈꯔꯗꯤ ꯋꯥꯏ, ꯑꯗꯨꯕꯨ ꯅꯪꯅꯕ ꯍꯣꯠꯅꯕꯒꯤ ꯋꯥꯕꯗꯨꯅꯤ, ꯊꯕꯛ ꯇꯧꯕꯒꯤ ꯋꯥꯕꯗꯨꯗꯤ ꯅꯠꯇꯦ ꯍꯥꯏꯇꯥꯔꯦ꯫ But thank you so much, ꯊꯥꯒꯠꯆꯔꯤ ꯍꯥꯏꯕꯤꯔꯛꯄꯁꯤꯒꯤꯗꯃꯛ꯫ ꯅꯥꯃꯣꯏꯖꯝ ꯅꯥꯎꯕꯤ, ꯉꯁꯤꯁꯨ ꯂꯣꯏꯗ꯭ꯔꯦꯅ, ꯉꯁꯤ ꯑꯗꯨꯝ ꯈꯪꯉꯦ ꯀꯅꯥꯅ ꯇꯧꯕꯅꯣ ꯊꯕꯛꯁꯦ ꯍꯥꯏꯕꯗꯤ ꯈꯪꯉꯦ꯫ ꯀꯤꯔꯟ ꯀꯧꯕ ꯑꯩꯈꯣꯏꯒꯤ ꯁꯪꯒꯤꯇꯥꯕꯨ ꯅꯨꯡꯁꯤꯖꯕ ꯑꯃꯅ ꯊꯕꯛꯁꯤ ꯇꯧꯕꯅꯤ ꯍꯥꯏꯕꯗꯤ ꯑꯗꯨꯝ ꯈꯪꯉꯦ꯫ ꯋꯥꯔꯤꯁꯦ ꯑꯗꯨꯝ ꯂꯣꯏꯔꯒꯨꯝꯕꯅꯤ꯫ ꯑꯗꯣ ꯍꯧꯖꯤꯛ ꯂꯥꯛꯀꯗꯧꯔꯤꯁꯤꯗꯤ ꯀꯔꯤꯒꯤ ꯇꯧꯔꯤꯅꯣ, ꯃꯇꯧ ꯀꯔꯝꯅ ꯇꯧꯈꯤꯕꯅꯣ, ꯀꯝꯗꯧꯈꯤꯕꯅꯣ ꯍꯥꯏꯕꯗꯨꯒꯤ ꯃꯃꯥꯡꯗ ꯊꯣꯛꯈꯤꯕ ꯊꯧꯗꯣꯛꯁꯤꯡꯗꯨ ꯂꯥꯛꯀꯗꯧꯔꯤꯅꯤ꯫ ꯑꯗꯨꯒ ꯄꯨꯂꯤꯁꯅ ꯐꯥꯔꯕ ꯃꯇꯨꯡꯗ ꯀꯔꯤ ꯂꯥꯛꯀꯗꯒꯦ ꯍꯥꯏꯕ, ꯑꯗꯨꯒ ꯀꯔꯝꯅ ꯐꯥꯒꯗꯣꯏꯅꯣ ꯍꯥꯏꯕ ꯋꯥꯐꯝꯗꯨꯅꯤ꯫ ꯑꯗꯨꯒ ꯊꯕꯛꯁꯤꯗ ꯀꯅꯥ ꯌꯥꯎꯔꯝꯒꯗꯧꯔꯤꯅꯣ ꯍꯥꯏꯕ ꯃꯌꯥꯝꯅ ꯈꯟꯕꯤꯌꯨ, ꯒꯦꯁ ꯇꯧꯕꯤꯌꯨ꯫ So thank you so much. ꯊꯥꯒꯠꯆꯔꯤ ꯃꯌꯥꯝ ꯄꯨꯝꯅꯃꯛ꯫ ꯑꯗꯨꯒ ꯌꯥꯝꯕꯨꯡꯒ ꯏꯇꯣꯒ ꯑꯅꯤꯁꯤ ꯌꯥꯝ ꯅꯨꯡꯉꯥꯏꯖꯩꯅ ꯇꯥꯛꯄꯤꯔꯛꯄ꯫ Thank you so much. ꯏꯁꯨꯁꯤꯡ ꯍꯥꯏꯇꯥꯔꯦ, ꯄꯨꯔꯒ ꯂꯥꯛꯄꯅꯤ꯫ ꯉꯁꯤꯅ ꯇꯣꯇꯤ ꯏꯁꯤꯡꯗ ꯄꯨꯔꯒ ꯂꯥꯛꯄꯅꯤ꯫ ꯇꯣꯇꯤ ꯏꯁꯤꯡꯁꯤ ꯂꯣꯏꯅꯃꯛꯀꯤ ꯋꯥ ꯅꯠꯇꯅ, ꯇꯣꯇꯤ ꯏꯁꯤꯡ ꯃꯌꯥꯝꯗ ꯌꯦꯜꯂꯤꯕ ꯏꯁꯤꯡꯁꯤ ꯇꯣꯇꯤꯒꯤ ꯃꯐꯝ, ꯍꯥꯏꯕꯗꯤ ꯋꯥꯇꯔ ꯁꯄ꯭ꯂꯥꯏꯗ ꯏꯁꯤꯡꯁꯤ ꯂꯩꯔꯒ ꯄꯨꯔꯛꯏ ꯍꯥꯏꯕ ꯋꯥꯐꯝ ꯑꯃ ꯃꯌꯥꯝꯅ ꯑꯗꯨꯝ ꯉꯥꯡꯅꯔꯤ꯫ ꯃꯔꯛꯁꯤꯗ ꯏꯁꯤꯡ ꯊꯥꯔꯒ ꯍꯤꯡꯕ ꯏꯃꯨꯡ ꯃꯌꯥꯝ ꯑꯃ ꯂꯩ, ꯃꯈꯣꯏ ꯀꯩꯁꯨ ꯀꯥꯏꯕ ꯂꯩꯇꯦ꯫ ꯕꯠ ꯑꯗꯨꯕꯨ ꯂꯧꯔꯛꯑꯒ ꯄꯨꯔꯛꯏꯕ ꯃꯐꯝꯁꯤꯡ ꯑꯁꯤꯗꯒꯤ ꯊꯣꯛꯏꯕ ꯊꯧꯗꯣꯛ ꯋꯥꯊꯣꯛ ꯈꯔꯗ ꯏꯁꯨ ꯑꯣꯏꯕ, ꯍꯧꯖꯤꯛ ꯃꯥꯡꯗ ꯇꯥꯔꯤꯕ ꯋꯥꯐꯝ ꯈꯔ ꯁꯦꯝꯖꯈꯤꯕꯅꯤ꯫ ꯅꯣꯠ ꯀꯅꯥꯗꯁꯨ ꯅꯠꯇ꯭ꯔꯒ ꯑꯃꯗꯁꯨ ꯑꯃꯗꯁꯨ ꯁꯤꯗꯕ ꯅꯠꯇ꯭ꯔꯒ ꯉꯥꯡꯕ ꯆꯩꯕꯒꯤ ꯋꯥꯗꯤ ꯀꯔꯤꯝ ꯂꯩꯇꯦ꯫ ꯕꯠ ꯑꯗꯨ ꯑꯩꯈꯣꯏꯒꯤ ꯃꯥꯡꯗ ꯇꯥꯗꯤ ꯇꯥꯔꯤꯕ ꯏꯁꯨ ꯑꯃꯅꯤ ꯍꯥꯏꯖꯕ ꯇꯥꯔꯦ꯫ ꯁꯣ ꯊꯥꯒꯠꯆꯔꯤ ꯔꯕꯤꯁꯅꯥ ꯌꯨꯝꯅꯥꯝ꯫ ꯕꯤꯃꯂꯥ ꯅꯥꯎꯔꯦꯝ, ꯉꯁꯤꯒꯤ ꯇꯥꯡꯀꯛ ꯍꯥꯏꯅꯤꯡꯉꯥꯏ ꯂꯩꯇ ꯅꯨꯡꯉꯥꯏꯖꯩꯅ ꯇꯥꯛꯄꯤꯔꯦ꯫ ꯊꯥꯒꯠꯆꯔꯤ ꯇꯥꯃꯣꯕꯤ ꯆꯤꯔꯣꯝ꯫ ꯁꯥꯔ, ꯏꯇꯣꯅ ꯍꯔꯥꯎꯕꯗꯨ ꯍꯔꯥꯎꯕꯒꯨꯝ ꯑꯁꯦꯡꯕꯅꯤ꯫ ꯇꯣꯇꯤ ꯏꯁꯤꯡ ꯂꯦꯞꯇꯅ ꯌꯨꯝꯊꯣꯡꯒꯤ ꯏꯁꯤꯡ ꯄꯤꯅꯤ ꯍꯥꯏꯕꯗꯨꯗ ꯀꯌꯥ ꯌꯥꯝꯅ ꯍꯔꯥꯎꯔꯦ꯫ ꯑꯗꯨꯕꯨ ꯑꯍꯥꯟꯕꯗ ꯈꯔ ꯇꯥꯔꯝꯃꯤ, ꯍꯧꯖꯤꯛꯇꯤ ꯍꯞꯇꯥꯗ ꯑꯃꯨꯛꯇꯪꯗꯤ ꯇꯥꯍꯜꯂꯤ꯫ ꯌꯥꯝꯅ ꯆꯨꯝꯅ ꯍꯥꯏꯕꯤꯔꯛꯑꯦꯅ ꯇꯥꯛꯄꯤꯔꯛꯑꯦ꯫ Thank you so much. ꯃꯁꯤꯅꯤ ꯇꯥꯃꯣ ꯕꯤꯆꯤꯔꯣꯝ ꯂꯥꯛꯏꯕ ꯋꯥꯐꯝꯁꯦ꯫ ꯇꯣꯇꯤꯗꯤ ꯄꯤꯅꯤ ꯄꯤꯅꯤ ꯍꯥꯏꯗꯣ ꯇꯣꯇꯤꯗꯤ ꯄꯤꯔꯦꯕ꯫ ꯏꯁꯤꯡ ꯇꯥꯕꯒꯤ ꯆꯥꯡꯗꯨ ꯌꯥꯝ ꯋꯥꯁꯜꯂꯛꯄ꯫ ꯈꯔ ꯑꯃꯅ ꯇꯨꯂꯨ ꯁꯤꯖꯤꯟꯅꯔꯒ ꯏꯁꯤꯡꯁꯦ ꯆꯤꯡꯈꯤꯕꯗꯒꯤ ꯇꯨꯂꯨ ꯂꯩꯕ ꯉꯝꯖꯗꯕ ꯏꯃꯨꯡꯗꯗꯤ ꯃꯅꯤꯡꯗꯗꯤ ꯀꯔꯤ ꯍꯥꯏꯇꯥꯔꯦ, ꯑꯉꯥꯡ ꯃꯁꯥ ꯅꯨꯡꯉꯥꯏꯇꯕꯗꯨꯅ ꯏꯁꯤꯡ ꯈꯔꯒ ꯄꯤꯠ ꯄꯤꯠ ꯇꯥꯔ ꯇꯣꯛꯏ ꯍꯥꯏꯅ ꯍꯥꯏꯔꯤꯕ ꯋꯥꯐꯝꯁꯦ ꯀꯗꯥꯏꯐꯥꯎ ꯆꯨꯝꯃꯤ, ꯀꯗꯥꯏꯐꯥꯎ ꯂꯥꯜꯂꯤ, ꯑꯗꯨ ꯃꯌꯥꯝ ꯁꯨꯝ ꯄꯨꯛꯅꯤꯡ ꯆꯤꯡꯁꯤꯟꯖꯕꯅꯤ ꯍꯥꯏꯇꯥꯔꯦ꯫ ꯈꯣꯏꯅꯥꯏꯖꯦꯝ ꯑꯃꯔꯥꯕꯇꯤ ꯊꯥꯒꯠꯆꯔꯤ꯫ ꯒꯥꯡꯃꯩ ꯅꯤꯡꯕ ꯑꯃꯨꯛꯇꯪ ꯊꯨꯡꯕꯤꯔꯕꯗꯤ ꯌꯥꯝ ꯅꯨꯡꯉꯥꯏꯅꯤ꯫ ꯊꯥꯒꯠꯆꯔꯤ꯫ ꯕꯤꯔꯆꯟꯗ꯭ꯔ ꯊꯧꯅꯥꯎꯖꯝ, ꯒꯥꯡꯃꯩꯅ ꯅꯣꯡꯃꯩ ꯀꯥꯞꯅꯤꯡꯕꯁꯤꯗꯤ ꯑꯔꯣꯏꯕꯅꯤ꯫ ꯃꯥ ꯅꯣꯡꯃꯩ ꯀꯥꯞꯄ ꯐꯪꯗꯕꯗꯤ ꯅꯠꯇꯦ, ꯃꯥꯅ ꯀꯥꯞꯅꯤꯡꯉꯤꯁꯤ ꯃꯔꯥꯜ ꯂꯩꯕ ꯃꯤꯗꯅꯤ ꯍꯥꯏꯕ ꯇꯥꯔꯦ꯫ ꯑꯦꯅꯤꯋꯦ, ꯃꯩꯁꯅꯥꯝ ꯑꯔꯨꯟ, ꯁꯥꯔ ꯒꯥꯡꯃꯩꯒꯤ ꯑꯔꯣꯏꯕꯒꯤ ꯗꯥꯏꯂꯣꯛꯇꯨꯗꯤ ꯄꯛꯆꯩꯌꯦ꯫ Thank you so much, Arun. ꯕꯤꯅꯣꯗꯤꯅꯤ ꯈꯣꯝꯗ꯭ꯔꯥꯝ ꯊꯥꯒꯠꯆꯔꯤ꯫ ꯉꯁꯤ ꯋꯥꯔꯤ ꯌꯥꯝ ꯅꯨꯡꯉꯥꯏꯖꯩ꯫ ꯙ꯭ꯔꯨꯕ ꯏꯇꯣ, ꯋꯥꯔꯤ ꯌꯥꯝ ꯅꯨꯡꯉꯥꯏꯅ ꯇꯥꯛꯄꯤꯔꯛꯑꯦ꯫ Thank you so much. ꯕꯤꯒ꯭ꯌꯥꯔꯥꯅꯤ ꯁꯒꯣꯜꯁꯦꯝ, ꯁꯥꯔ, ꯋꯥꯔꯤꯁꯦ ꯌꯥꯝꯅ ꯐꯖꯈ꯭ꯔꯦ꯫ ꯀꯤꯔꯟꯅ ꯁꯣꯏꯗꯅ ꯑꯣꯏꯒꯗꯕ ꯃꯥꯜꯂꯦꯅ ꯇꯥꯛꯄꯤꯔꯦ꯫ ꯍꯣꯏ, ꯀꯤꯔꯟꯅꯦꯗꯤ ꯑꯗꯨꯝ ꯈꯪꯉꯦ꯫ Thank you so much. ꯒꯥꯡꯃꯩꯒꯤ IQ ꯌꯥꯝꯅ ꯋꯥꯡꯕ ꯌꯥꯕ ꯉꯥꯛꯇꯅꯤ꯫ ꯏꯇꯣꯁꯨ ꯁꯨꯡꯐꯥꯎ ꯐꯥꯎꯗ꯭ꯔꯕ ꯍꯥꯎꯁꯤꯒꯤ ꯃꯔꯨꯒꯨꯝꯕꯅꯤ ꯍꯥꯏꯕꯗꯨ ꯀꯥꯟꯅꯗ꯭ꯔꯕ ꯃꯤ ꯍꯥꯏꯕꯅꯤ꯫ ꯌꯦꯁ, ꯊꯥꯒꯠꯆꯔꯤ꯫ Thank you so much. ꯍꯥꯎꯁꯤꯗꯤ ꯑꯗꯨꯝ ꯀꯛꯄ ꯌꯥꯝ ꯆꯠꯄ, ꯑꯗꯨꯒ ꯁꯨꯡꯐꯥꯎ ꯐꯥꯎꯗꯕꯗꯣ, ꯂꯥꯁꯀꯤ ꯑꯗꯨꯝ ꯗꯤꯖꯤꯠꯇ ꯉꯥꯏ ꯂꯩꯔꯒ ꯑꯗꯨꯝ ꯂꯣꯏꯕ ꯃꯤ ꯂꯩꯗꯅꯀꯣ꯫ ꯃꯃꯩꯊꯪꯗꯗꯤ ꯑꯩꯅ ꯍꯥꯎꯁꯤ ꯌꯥꯎꯔꯤꯁꯦ ꯀꯥꯔ ꯑꯝꯇ ꯐꯥꯎꯖꯒꯦꯅ ꯍꯥꯎꯁꯤ ꯌꯥꯎꯕꯅꯦ꯫ ꯑꯗꯨ ꯃꯥꯅ ꯌꯥꯎꯈꯤꯕ ꯍꯥꯎꯁꯤꯗꯨ ꯄꯨꯂꯞ ꯄꯥꯁꯜꯂ ꯌꯦꯡꯕꯗ ꯀꯥꯔ ꯑꯃ ꯂꯩꯕ ꯌꯥꯕꯒꯤ ꯄꯩꯁꯥꯗꯨ ꯂꯣꯏ ꯂꯩꯔꯝꯃꯦ꯫ So thank you so much, ꯊꯥꯒꯠꯆꯔꯤ ꯏꯕꯦꯌꯥꯏ ꯑꯊꯣꯛꯄꯝ꯫ ꯅꯨꯡꯉꯥꯏꯔꯀꯥꯟꯗ ꯂꯣꯏꯈ꯭ꯔꯦ ꯙ꯭ꯔꯨꯕꯒ ꯏꯇꯣꯒ꯫ ꯇꯣꯇꯤꯒꯤ ꯃꯔꯝꯗ ꯍꯥꯏꯕꯗꯨ ꯆꯨꯝꯕꯅꯦ꯫ Thank you so much. ꯃꯁꯤꯅꯤ ꯑꯩꯈꯣꯏꯅ ꯃꯌꯥꯝ ꯊꯝꯖꯅꯤꯡꯕꯁꯦ꯫ ꯑꯗꯣ ꯏꯁꯤꯡꯗꯤ ꯑꯗꯨꯝ ꯑꯩꯈꯣꯏ ꯇꯣꯇꯤ ꯇꯥꯔꯗꯤ ꯏꯁꯤꯡ ꯂꯩꯔꯔꯣꯏꯅ ꯈꯜꯂꯝꯃꯦꯕ꯫ ꯑꯗꯨ ꯂꯩꯕꯗꯤ ꯑꯗꯨꯝ ꯂꯩꯅꯦꯀꯣ, ꯃꯌꯥꯝꯁꯨ ꯑꯗꯨꯝ ꯂꯩꯕꯤꯌꯦꯕ ꯑꯗꯨꯝ꯫ ꯑꯗꯨ ꯍꯣꯏ, ꯏꯁꯤꯡ ꯌꯣꯜꯂꯒ ꯍꯤꯡꯖꯕ ꯏꯃꯨꯡ ꯃꯌꯥꯝ ꯑꯃ ꯂꯩ꯫ ꯃꯈꯣꯏ ꯐꯠꯇꯦ ꯍꯥꯏꯕ ꯌꯥꯗꯦ, ꯍꯤꯡꯅꯕ ꯍꯣꯠꯅꯕꯗ ꯏꯁꯤꯡ ꯌꯣꯜꯂꯤꯅꯤ, ꯃꯈꯣꯏ ꯂꯩꯕꯒꯤ ꯌꯥꯝ ꯐꯩ꯫ ꯑꯗꯨꯕꯨ ꯏꯁꯤꯡꯗꯨ ꯋꯥꯇꯔ ꯁꯄ꯭ꯂꯥꯏꯗꯒꯤ ꯏꯁꯤꯡꯗꯨ ꯌꯣꯟꯊꯣꯛ ꯇꯥꯔꯒꯗꯤ, ꯑꯩꯈꯣꯏꯗ ꯐꯪꯍꯜꯂꯣꯏꯗꯧꯕ ꯑꯣꯏꯇꯥꯔꯒꯗꯤ ꯍꯥꯏꯇꯥꯔꯦ, ꯁꯣ ꯇꯦꯛꯁꯁꯦ ꯑꯩꯈꯣꯏꯗꯒꯤ ꯑꯗꯨꯝ ꯂꯧꯕꯤꯌꯣꯕ, ꯐꯖꯅ ꯇꯦꯛꯁꯇꯣ ꯑꯗꯨꯝ ꯂꯧꯕꯤꯔꯒ, ꯊꯥꯕꯒꯤ ꯆꯥꯡꯗꯣ ꯑꯅꯤꯔꯛ ꯊꯥꯏꯗꯣ ꯑꯍꯨꯝꯂꯛ ꯊꯥꯕ ꯀꯔꯤ ꯀꯥꯏꯒꯦ, ꯃꯔꯤꯔꯛ ꯊꯥꯕ ꯀꯔꯤ ꯀꯥꯏꯒꯦ? ꯑꯩꯈꯣꯏꯅ ꯍꯧꯔꯛꯄꯗ ꯑꯉꯥꯡ ꯑꯣꯏꯔꯤꯉꯩꯗꯤ ꯇꯣꯇꯤꯗꯣ ꯑꯗꯨꯝ ꯄꯪꯊꯥ ꯇꯥꯔꯝꯃꯦꯕ, ꯖꯔ ꯇꯧꯔꯒ ꯀꯣꯟꯁꯤꯟꯗꯨꯗ ꯑꯩꯈꯣꯏꯒꯤ ꯎ ꯅꯝꯁꯤꯜꯂꯝꯃꯦꯕ, ꯏꯁꯤꯡ ꯇꯥꯃꯜꯂꯦꯅ꯫ ꯃꯗꯨꯒꯤ ꯈꯨꯇꯥꯗꯨꯗ ꯏꯁꯤꯡ ꯊꯥꯕꯤꯕ ꯀꯔꯤ ꯀꯥꯏꯒꯦ ꯁꯤꯅꯤꯗ ꯃꯌꯥꯝꯅ ꯍꯪꯅꯔꯤꯕ ꯋꯥꯍꯪꯁꯦ꯫ ꯑꯗꯨ ꯑꯣꯏꯔꯒꯗꯤ, ꯁꯣ, ꯇꯦꯟꯁꯤꯟꯖꯔꯒꯦ, ꯌꯥꯝ ꯁꯥꯡꯅ ꯍꯥꯏꯖꯔꯔꯣꯏ꯫ ꯁꯨꯁꯤꯂꯥ ꯁꯤꯟꯍꯥ, ꯂꯣꯏꯈ꯭ꯔꯦ, ꯍꯌꯦꯡ ꯑꯃꯨꯛ ꯉꯥꯏꯖꯔꯝꯒꯦ ꯇꯥꯛꯄꯤꯔꯦ꯫ Thank you so much꯫ Sabir, ꯙ꯭ꯔꯨꯕꯒ ꯏꯇꯣꯒ ꯏꯁꯤꯡꯒꯤ ꯃꯇꯥꯡꯗ ꯍꯥꯏꯕꯗꯨ ꯇꯥꯕ ꯌꯥꯝ ꯅꯨꯡꯉꯥꯏ꯫ ꯃꯁꯤ ꯋꯥꯔꯤꯗꯤ ꯋꯥꯔꯤꯅꯤ, ꯂꯤꯂꯥꯗꯤ ꯂꯤꯂꯥꯅꯤ ꯍꯥꯏꯇꯥꯔꯦ, ꯃꯣꯅꯣꯗ꯭ꯔꯃꯥ ꯑꯃꯅꯤ, ꯑꯗꯨꯕꯨ ꯉꯥꯡꯖꯔꯤꯕ, ꯄꯟꯖꯔꯤꯕ ꯋꯥꯐꯝꯗꯨ ꯃꯌꯥꯝ ꯑꯗꯥꯏꯗꯨ ꯈꯔ ꯈꯔ ꯅꯩꯅꯕꯤꯌꯨ ꯍꯥꯏꯇꯥꯔꯦ꯫ ꯃꯁꯤ ꯄꯨꯝꯅꯃꯛꯁꯦ ꯑꯩꯈꯣꯏ ꯈꯣꯜꯂꯥꯎ ꯑꯃ ꯂꯥꯎꯕ ꯃꯇꯝ ꯑꯃ ꯑꯣꯏꯔꯦ꯫ ꯃꯔꯝꯗꯤ ꯏꯁꯤꯡ ꯍꯥꯏꯕꯁꯤ ꯈ꯭ꯋꯥꯏꯗꯒꯤ ꯏꯃꯨꯡ ꯑꯃꯗ ꯗꯔꯀꯥꯔ ꯂꯩꯕ, ꯑꯗꯨꯒ ꯏꯃꯨꯡ ꯑꯃꯗ ꯂꯩꯔꯤꯕ ꯅꯨꯄꯤꯁꯤꯡꯅ ꯏꯁꯤꯡꯒꯤ ꯃꯔꯝꯗ ꯗꯥꯏꯇ ꯏꯃꯨꯡꯗ ꯅꯨꯄꯤꯅ ꯌꯥꯝ ꯂꯧꯏ꯫ ꯇꯔꯨ ꯇꯅꯥꯟꯕ ꯑꯃꯗꯤ ꯁꯨꯗꯣꯛ ꯆꯥꯝꯊꯣꯛꯄ ꯑꯃꯗꯤ ꯁꯤꯠ ꯁꯦꯡꯕ ꯄꯨꯝꯅꯃꯛꯁꯤꯡ ꯑꯁꯤ ꯏꯁꯤꯡꯅ ꯑꯣꯏ꯫ ꯏꯁꯤꯡ ꯍꯥꯏꯕꯁꯤ ꯅꯨꯄꯤꯒ ꯌꯥꯝ ꯅꯛꯅ ꯂꯩ꯫ ꯅꯨꯄꯤꯅ ꯏꯁꯤꯡ ꯍꯣꯜꯂ ꯍꯣꯜꯂ ꯍꯣꯜꯂ, ꯕꯥꯜꯇꯤꯟꯗ ꯍꯣꯜꯂ ꯑꯩꯈꯣꯏ ꯃꯌꯥꯝ ꯏꯃꯨꯡꯒꯤ ꯇꯛꯇꯅ ꯂꯣꯏ ꯁꯤꯖꯤꯟꯅꯕꯒꯤ ꯃꯇꯝ ꯑꯗꯨꯗꯤ ꯍꯧꯖꯤꯛꯇꯤ ꯌꯥꯔꯛꯇ꯭ꯔꯦ ꯃꯇꯝꯁꯦ꯫ ꯑꯗꯨ ꯑꯣꯏꯔꯒꯗꯤ ꯏꯁꯤꯡꯅ ꯊꯦꯡꯅꯔꯤꯕ ꯃꯁꯤꯒꯤ ꯀꯔꯤ ꯍꯥꯏꯇꯥꯔꯦ, ꯃꯤꯒꯤ ꯃꯔꯣꯟꯗ ꯍꯥꯏꯔꯦ ꯁꯃꯁ꯭ꯌꯥ ꯍꯥꯏꯇꯥꯔꯦꯅꯦ꯫ ꯁꯣ ꯏꯁꯨꯁꯦ ꯃꯁꯤ ꯀꯔꯝꯅ ꯀꯣꯛꯍꯟꯒꯗꯒꯦ ꯍꯥꯏꯕꯒꯤ ꯋꯥꯐꯝꯁꯤꯗ ꯃꯔꯤ ꯂꯩꯅꯕꯁꯤꯡꯅ ꯆꯪꯁꯤꯟꯕꯤꯔꯒ ꯃꯤꯠꯌꯦꯡ ꯆꯪꯉꯀꯥꯟꯗ ꯑꯍꯣꯕ ꯂꯩꯔꯤꯕꯁꯤꯡꯁꯦ ꯁꯦꯝꯗꯣꯛꯍꯟꯕ ꯀꯔꯤ ꯀꯥꯏꯒꯦ ꯁꯤꯅꯤ꯫ ꯑꯗꯨꯒ thank you so much, ꯊꯥꯒꯠꯆꯔꯤ꯫ ꯁꯟꯖꯅꯕꯝ ꯇꯣꯝꯕꯤꯁꯅꯥ, thank you so much, ꯊꯥꯒꯠꯆꯔꯤ꯫ ꯑꯝꯕꯥ ꯈꯣꯡꯕꯥꯟ ꯇꯥꯕꯝ ꯅꯟꯗꯀꯨꯃꯥꯔ ꯀꯣꯟꯁꯝ, ꯉꯁꯤꯒꯤ ꯋꯥꯔꯤꯁꯦ ꯑꯗꯨꯛꯀꯤ ꯃꯇꯤꯛ ꯌꯥꯝ ꯅꯨꯡꯉꯥꯏ, ꯆꯥꯡꯅ ꯂꯣꯏꯁꯤꯟꯈ꯭ꯔꯦ ꯇꯥꯛꯄꯤꯔꯤ, ꯊꯥꯒꯠꯆꯔꯤ꯫ ꯔꯟꯖꯤꯠ ꯁꯅꯁꯝ, ꯍꯟꯗꯛꯇꯤ ꯁꯨꯡꯁꯣꯏ ꯁꯣꯏꯗꯅ ꯀꯤꯔꯟ ꯑꯣꯏꯒꯗ ꯃꯥꯜꯂꯦ꯫ ꯀꯤꯔꯟꯅꯅꯦ ꯍꯥꯏꯕꯒꯤ ꯆꯥꯡꯗꯤ ꯑꯗꯨꯝ ꯌꯥꯝ ꯋꯥꯡꯅ ꯂꯩꯈ꯭ꯔꯦ꯫ ꯑꯗꯣ ꯍꯌꯦꯡ ꯀꯔꯤ ꯑꯣꯏꯗꯣꯏꯅꯣ ꯍꯥꯏꯗꯨꯗꯤ ꯌꯦꯡꯃꯤꯟꯅꯔꯁꯤ꯫ ꯑꯗꯨꯒ ꯀꯦ.ꯑꯦꯝ. ꯔꯨꯛꯁꯥꯅꯥ, ꯊꯥꯒꯠꯆꯔꯤ ꯁꯥꯔ, ꯑꯅꯥ ꯑꯌꯦꯛ ꯌꯥꯎꯗꯅ ꯃꯇꯝ ꯁꯥꯡꯅ ꯃꯌꯥꯝꯒꯤ ꯁꯦꯕꯥ ꯇꯧꯕ ꯑꯣꯏꯕꯤꯌꯨ꯫ ꯉꯁꯤ ꯏꯄꯤꯁꯣꯠ ꯅꯨꯡꯉꯥꯏꯖꯩꯅ ꯇꯥꯛꯄꯤꯔꯤ, ꯊꯥꯒꯠꯆꯔꯤ꯫ ꯒꯣꯝꯇꯤ ꯏꯔꯣꯝ, ꯊꯥꯒꯠꯆꯔꯤ꯫ ꯄꯣꯃꯤ, ꯊꯥꯒꯠꯆꯔꯤ꯫ ꯏꯅꯥꯎ ꯊꯣꯛꯆꯣꯝ, ꯁꯥꯔ, ꯋꯥꯔꯤ ꯌꯥꯝꯅ ꯐꯖꯩ, ꯃꯇꯝ ꯃꯇꯝꯒꯤ ꯑꯣꯏꯕ ꯇꯣꯇꯤ ꯏꯁꯤꯡꯒꯤ ꯃꯇꯥꯡꯗꯣ ꯌꯥꯝꯅ ꯆꯥꯟꯅꯩ, ꯌꯥꯝ ꯊꯥꯒꯠꯆꯔꯤꯅ ꯇꯥꯛꯄꯤꯔꯦ꯫ Thank you so much꯫ ꯔꯟꯖꯤꯇꯥ ꯀꯩꯁꯥꯝ, ꯉꯁꯤꯒꯤ ꯇꯥꯡꯀꯛꯁꯤ ꯌꯥꯝ ꯅꯨꯡꯉꯥꯏꯖꯩ, ꯉꯝꯈꯩ ꯂꯩꯇꯅ ꯊꯥꯒꯠꯆꯔꯤꯅ ꯇꯥꯛꯄꯤꯔꯦ꯫ Thank you, thank you so much꯫ PP ꯁꯣꯡ, ꯀ꯭ꯔꯥꯏꯝ ꯑꯞꯗꯦꯠ ꯐꯪꯈꯤꯔꯣꯏꯗ꯭ꯔꯥ? ꯁꯥꯔ, ꯀꯨꯏꯔꯦꯅ ꯇꯥꯛꯄꯤꯔꯛꯑꯦ꯫ ꯍꯣꯏ, ꯃꯁꯤꯗꯤ ꯌꯥꯝ ꯈꯔ ꯋꯥꯠꯂꯤ꯫ ꯀ꯭ꯔꯥꯏꯝ ꯑꯞꯗꯦꯠꯁꯤꯗꯤ ꯑꯩ ꯁ꯭ꯇꯨꯗꯤꯑꯣꯒ ꯂꯣꯏꯔꯒ, ꯁꯦꯝ ꯁꯥꯕꯒ ꯂꯣꯏꯔꯀꯥꯟꯗ ꯇꯧꯖꯗ꯭ꯔꯗꯤ ꯍꯧꯖꯤꯛ ꯊꯧꯔꯝ ꯈꯔ ꯇꯧꯔꯤꯁꯤꯐꯥꯎ ꯑꯋꯥꯕ ꯑꯣꯏꯔꯤ꯫ ꯑꯗꯨꯒꯤ ꯃꯊꯛꯇ ꯂꯥꯛꯂꯤꯕ ꯅꯣꯡꯃꯥꯏꯖꯤꯡ ꯅꯨꯃꯤꯠꯇꯒꯤꯗꯤ ꯑꯩꯈꯣꯏꯒꯤ GTPL ꯍꯥꯏꯕ ꯀꯦꯕꯜ ꯅꯦꯠꯋꯥꯛꯇꯨꯗ ꯑꯩꯈꯣꯏꯒꯤ ꯆꯦꯅꯦꯜ ꯑꯁꯤ ꯌꯥꯎꯔꯒꯗꯣꯏꯅꯤ, ꯃꯌꯥꯝꯗ ꯎꯍꯟꯖꯔꯗꯣꯏꯅꯤ꯫ ꯆꯦꯅꯦꯜ ꯅꯝꯕꯔ 981, ꯔꯤꯃꯣꯠꯅ ꯅꯝꯀꯥꯟꯗ ꯑꯗꯣꯝꯒꯤ ꯇꯤꯚꯤꯗ ꯎꯖꯔꯒꯗꯧꯅꯤ꯫ ꯗꯥꯏꯃꯟ ꯇꯤꯚꯤ ꯍꯥꯏꯕꯗꯨ ꯇꯤꯚꯤꯒꯤ ꯃꯊꯧ ꯇꯧꯖꯈ꯭ꯔꯗꯣꯏꯅꯤ꯫ ꯁꯣ, ꯃꯁꯤꯅꯤ ꯃꯊꯛꯇ ꯀꯥꯈꯠꯆꯔꯛꯄ, ꯀꯥꯈꯠꯄ ꯍꯥꯏꯗꯤ ꯃꯥꯏ ꯁ꯭ꯇꯦꯞ ꯑꯃ ꯍꯥꯏꯇꯥꯔꯦꯀꯣ꯫ ꯇꯤꯚꯤꯅꯤꯅ ꯇꯤꯚꯤꯒꯤ ꯃꯑꯣꯡ, ꯇꯦꯂꯤꯚꯤꯖꯟꯒꯤ ꯃꯑꯣꯡꯗ ꯇꯧꯔꯛꯀꯗꯧꯔꯤꯕ, ꯑꯗꯨꯒ ꯊꯕꯛ ꯊꯧꯔꯝ ꯀꯌꯥ ꯑꯃ ꯍꯥꯏꯖꯕ ꯇꯥꯔꯦ꯫ ꯑꯗꯨꯒ thank you so much, ꯊꯥꯒꯠꯆꯔꯤ ꯑꯝꯕꯥ ꯈꯣꯡꯕꯥꯟ ꯇꯥꯕ ꯃꯌꯨꯝ꯫ ꯑꯗꯨꯒ ꯖꯁꯋꯤꯟꯗꯔ ꯊꯥꯒꯠꯆꯔꯤ, ꯑꯗꯨꯒ ꯏꯕꯦꯝꯆꯥ ꯂꯩꯃ ꯇꯦꯟꯊꯥ ꯊꯥꯒꯠꯆꯔꯤ, ꯑꯏꯪꯕꯤ ꯁꯅꯁꯟ ꯊꯥꯒꯠꯆꯔꯤ, ꯕꯤꯔꯦꯟ ꯅꯣꯡꯊꯣꯝꯕꯝ ꯊꯥꯒꯠꯆꯔꯤ, ꯌꯥꯝꯅ ꯐꯖꯩ ꯇꯥꯛꯄꯤꯔꯛꯄ꯫ ꯑꯗꯨꯒ ꯈꯨꯔꯥꯏꯖꯝ ꯃꯦꯃꯤ, ꯀꯤꯔꯟ ꯐꯥꯕ ꯅꯪꯍꯧꯗ꯭ꯔꯦ episode. Very nice, thank you so much. ꯑꯗꯨꯒ ꯔꯟꯖꯤꯇꯥ ꯀꯩꯁꯥꯝ, ꯅꯥꯎꯕ ꯋꯥꯍꯦꯡꯕꯝ, ꯅꯨꯡꯉꯥꯏꯅ ꯇꯨꯝꯊꯈꯤ ꯉꯔꯥꯡꯗꯤ, ꯉꯁꯤꯗꯤ ꯇꯥꯕ ꯐꯪꯖꯔꯦ ꯇꯨꯝꯗ꯭ꯔꯤꯉꯩꯗ꯫ Thank you so much. ꯉꯔꯥꯡꯗꯤ ꯈꯔ ꯍꯦꯟꯅ 12:30ꯗ ꯁꯟꯗꯣꯛꯄꯅꯤ꯫ ꯉꯔꯥꯡꯗꯤ ꯎꯄꯥꯏ ꯁꯨꯡ ꯂꯩꯇꯕ, ꯏꯁꯩꯅꯦ ꯀꯔꯤꯅꯦ ꯀꯔꯤꯅꯦ ꯃꯊꯪ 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 ꯆꯠꯂꯨꯔ ꯇꯧꯕꯗ, ꯂꯦꯞꯁꯨ ꯂꯦꯞꯍꯟꯅꯤꯡꯗꯕ, ꯑꯗꯨꯒ ꯍꯥꯏꯇꯥꯔꯦ꯫ ꯁꯣ, ꯇꯦꯟꯁꯤꯟꯖꯒꯦ, ꯃꯌꯥꯝꯅ ꯍꯦꯟꯅ ꯈꯪꯕꯤꯔꯦ꯫ ꯄꯥꯔꯩ ꯈꯨꯃꯟ ꯊꯥꯒꯠꯆꯔꯤ, ꯋꯥꯔꯤꯁꯦ ꯅꯨꯡꯉꯥꯏ, ꯑꯩ ꯉꯥꯏꯕꯗ ꯑꯣꯟꯊꯣꯛꯅ ꯋꯥꯔꯅꯤ ꯇꯥꯛꯄꯤꯔꯤ꯫ ꯋꯥꯕꯤꯔꯨꯅꯨ ꯌꯥꯝ ꯀꯥ ꯍꯦꯟꯅ ꯀꯩꯁꯨ꯫ ꯅꯨꯡꯉꯥꯏꯅ ꯑꯗꯨꯝ ꯉꯥꯏꯃꯤꯟꯅꯁꯦ ꯍꯥꯏꯇꯥꯔꯦꯀꯣ꯫ ꯅꯣꯡꯃꯒꯤ ꯃꯊꯦꯜ ꯑꯃꯅꯦꯅ ꯁꯨꯃꯥꯏꯅ ꯁꯨꯝ ꯈꯜꯂꯁꯤ꯫ ꯉꯁꯤꯒꯤ ꯆꯥꯛꯂꯦꯟ ꯑꯃ ꯁꯣꯏꯗꯕꯒꯨꯝ, ꯉꯁꯤꯒꯤ ꯏꯟꯁꯄꯦꯛꯇꯔ ꯇꯌꯥꯏꯒꯤ ꯆꯥꯛꯂꯦꯟ ꯑꯃ ꯁꯣꯏꯗꯕꯅꯦꯅ ꯑꯗꯨꯝ ꯂꯧꯔꯁꯤ꯫ ꯐꯖꯕ ꯊꯤꯕꯗꯨꯅ ꯃꯌꯥꯝꯅ ꯂꯦꯞꯄꯤꯔꯣ꯫ Thank you so much, Moirangthem ꯖꯅꯤꯇꯥ꯫ ꯏꯟꯁꯄꯦꯛꯇꯔ ꯇꯌꯥꯏ ꯌꯥꯏꯐꯔꯦ ꯇꯥꯛꯄꯤꯔꯦ꯫ ꯁꯔꯥꯡꯊꯦꯝ ꯇꯥꯄꯤꯆꯣꯔ, ꯁꯥꯔ, ꯉꯁꯤꯒꯤ ꯂꯥꯏꯚ ꯌꯥꯎꯖꯔꯦ, ꯑꯗꯨꯕꯨ ꯑꯍꯧꯕꯗꯤ ꯇꯥꯍꯧꯗ꯭ꯔꯦ꯫ ꯁꯣꯏꯗꯅ ꯑꯍꯧꯕꯗꯨ ꯇꯥꯕꯤꯌꯨ, ꯑꯍꯧꯕ ꯇꯥꯗ꯭ꯔꯗꯤ ꯈꯔ ꯅꯨꯡꯉꯥꯏꯔꯣꯏꯗꯣꯔꯤꯅꯤ ꯍꯥꯏꯇꯥꯔꯦ꯫ ꯉꯁꯤꯒꯤꯗꯤ ꯌꯥꯝ ꯅꯨꯡꯉꯥꯏꯕ ꯋꯥꯔꯤ ꯃꯈꯜ ꯑꯃꯅ, ꯉꯔꯥꯡ ꯁꯥꯟꯅꯈꯤꯕ ꯇꯥꯡꯀꯛ ꯑꯃꯒꯤ ꯍꯟꯖꯤꯜꯂꯛꯄ ꯀꯥꯟꯗ, ꯉꯔꯥꯡ ꯆꯤꯊꯕ ꯍꯥꯏꯇꯥꯔꯦ, ꯉꯔꯥꯡ ꯑꯩꯅ ꯇꯧꯖꯒꯦ ꯈꯟꯕ ꯆꯤꯊꯕꯉꯩꯗꯣ ꯉꯁꯤ ꯐꯨꯀꯠꯂꯒ ꯇꯧꯖꯕꯅꯤ꯫ ꯃꯁꯤ ꯃꯌꯥꯝꯅ ꯉꯁꯥꯏꯗꯤ ꯀꯃꯦꯟꯗ ꯀꯅꯥꯝ ꯄꯤꯔꯛꯇꯦ꯫ ꯃꯌꯥꯝꯁꯨ ꯈꯟꯗꯤ ꯈꯟꯕꯤꯔꯝꯒꯅꯤ, ꯉꯔꯥꯡꯒꯤ ꯇꯥꯕ ꯃꯤꯅꯗꯤ, "ꯍꯩꯁ, ꯉꯔꯥꯡꯒ ꯃꯥꯟꯅꯗꯦꯅ" ꯍꯥꯏꯕꯒꯨꯝꯕ ꯐꯥꯎꯔꯝꯒꯗ꯭ꯔꯅ ꯑꯩ ꯈꯟꯕꯅꯦ, ꯑꯗꯨ ꯀꯅꯥꯝꯇꯗꯤ ꯍꯥꯏꯕꯤꯔꯛꯇꯦ꯫ ꯉꯔꯥꯡꯗꯤ ꯑꯗꯨꯝ ꯄ꯭ꯔꯞ ꯄ꯭ꯔꯞ ꯂꯩꯔꯀꯥꯟꯗ, "ꯑꯁ, ꯀꯩꯅꯣ ꯍꯥꯏꯁꯤꯕꯣ?" ꯀꯥꯏꯅ ꯋꯥꯔꯤꯒ ꯇꯛ ꯍꯦꯛꯇ ꯍꯧꯕꯅꯦꯕ꯫ ꯑꯗꯣ ꯉꯁꯤꯗꯤ, ꯀꯔꯤ ꯍꯥꯏꯇꯥꯔꯦ, ꯑꯩꯈꯣꯏꯒꯤ ꯄꯨꯂꯤꯁ ꯁ꯭ꯇꯦꯁꯟꯗ ꯂꯥꯛꯄ, ꯑꯗꯒꯤꯗꯤ ꯉꯥꯏꯔꯒ ꯂꯩꯔꯝꯕ ꯒꯥꯡꯃꯩꯅ, ꯑꯗꯨꯒꯥꯏꯗꯣ ꯍꯥꯞꯆꯤꯜꯂꯛꯄꯅꯦꯕ, ꯉꯔꯥꯡ ꯆꯤꯊꯍꯧꯕꯉꯩꯗꯣ꯫ ꯁꯣ, ꯉꯁꯤꯗꯤ ꯇꯣꯉꯥꯟꯕ ꯃꯍꯥꯎ ꯑꯃꯅꯤ ꯍꯥꯏꯇꯥꯔꯦ꯫ Thank you so much. ꯃꯁꯤ ꯃꯊꯪꯗ ꯑꯗꯨꯝ ꯇꯧꯖꯔꯛꯀꯦ ꯈꯔ ꯀꯔꯤꯒꯨꯝꯕ ꯀꯥꯟꯗ ꯍꯥꯏꯇꯥꯔꯦ꯫ ꯅꯪꯍꯧꯔꯣꯏꯗꯧꯒꯤ ꯑꯩꯈꯣꯏꯅ ꯋꯥꯔꯤꯗꯣ ꯇꯛ ꯇꯛ ꯁꯝꯖꯟꯈꯤꯕꯗꯣ, ꯃꯊꯪꯒꯤ ꯐ꯭ꯂꯥꯁꯕꯦꯛ ꯂꯥꯛꯑꯀꯥꯟꯗ ꯋꯥꯔꯤꯒꯤ ꯆꯤꯊꯈꯤꯕ ꯁꯔꯨꯛꯇꯨ ꯃꯦꯟꯈꯠꯆꯔꯛꯀꯦꯕ, ꯈꯤꯇꯪ ꯈꯤꯇꯪ ꯁꯨꯝ ꯇꯥꯕ ꯅꯨꯡꯉꯥꯏꯅꯕ ꯍꯥꯏꯇꯥꯔꯦ꯫ ꯑꯗꯨꯅ ꯉꯁꯤꯗꯤ ꯑꯩ ꯑꯃꯨꯛꯇꯗ ꯇꯧꯗꯕ ꯃꯑꯣꯡ ꯑꯃꯅꯤ ꯉꯁꯤ ꯑꯩꯅ ꯇꯧꯖꯔꯤꯕꯗꯣ꯫ ꯉꯔꯥꯡꯒꯤ ꯍꯟꯖꯜꯂꯛꯄ ꯃꯇꯦꯛ ꯊꯥꯕꯗꯣ, ꯉꯔꯥꯡꯒꯤ ꯍꯟꯖꯟꯈꯤꯕꯗꯨꯒ ꯉꯁꯤꯒꯤ ꯍꯟꯖꯟꯕꯗꯨꯒ ꯃꯥꯟꯅꯗꯕꯅꯤ꯫ ꯁꯤꯅꯤ ꯁꯨꯃꯥꯏꯅ ꯍꯥꯏꯖꯒꯦ꯫ ꯁꯣ, ꯁꯪꯒꯤꯇꯥ ꯈꯨꯟꯗꯣꯡꯕꯝ, ꯊꯥꯒꯠꯆꯔꯤ ꯁꯥꯔ, ꯋꯥꯔꯤꯁꯦ ꯌꯥꯝ ꯅꯨꯡꯉꯥꯏꯖꯩ꯫ ꯙ꯭ꯔꯨꯕ ꯏꯇꯣꯒꯤ ꯋꯥꯔꯤ ꯄꯨꯛꯅꯤꯡ ꯂꯧꯁꯤꯡ ꯑꯣꯏꯖꯩ꯫ Thank you so much, ꯏꯅꯥꯎꯕꯤ ꯆꯅꯝ꯫ ꯅꯣꯡꯃ ꯐꯥꯗꯣꯛ ꯇꯥꯕꯁꯤꯗꯤ ꯀꯌꯥꯗ ꯅꯨꯡꯉꯥꯏꯈ꯭ꯔꯕ, ꯌꯥꯝꯕꯨꯡ ꯏꯇꯣꯒ ꯌꯥꯝꯅ ꯅꯨꯡꯉꯥꯏ ꯙ꯭ꯔꯨꯕꯒ ꯇꯥꯛꯄꯤꯔꯛꯑꯦ꯫ Thank you so much, ꯊꯥꯒꯠꯆꯔꯤ꯫ ꯔꯟꯖꯤꯇꯥ ꯀꯩꯁꯥꯝ, ꯉꯁꯤꯒꯤ ꯇꯥꯡꯀꯛ ꯌꯥꯝꯅ ꯅꯨꯡꯉꯥꯏꯖꯩꯅ ꯇꯥꯛꯄꯤꯔꯛꯑꯦ꯫ Thank you so much. ꯃꯤ ꯍꯥꯠꯄ ꯈꯪꯕꯁꯦ ꯌꯥꯝ ꯅꯨꯡꯉꯥꯏꯅ ꯇꯥꯛꯄꯤꯔꯛꯑꯦ ꯃꯅꯤꯄꯨꯔ ꯁꯣꯡ ꯂꯚꯔ꯫ ꯇꯦꯖꯃꯅꯤ ꯃꯩꯇꯩ, ꯆꯨꯝꯕꯨꯗꯤ ꯆꯨꯝꯃꯤ, ꯊꯋꯥꯏ ꯌꯥꯎꯅ ꯇꯥꯕꯒꯤ ꯑꯣꯏꯔꯝꯒꯅꯤ ꯈꯟꯖꯩ꯫ ꯄꯨꯛꯅꯤꯡ ꯆꯪꯅ ꯊꯕꯛ ꯇꯧꯔꯨꯕꯗꯤ ꯃꯇꯝ ꯈꯪꯗꯦ ꯍꯥꯏꯕꯗꯨꯅꯤ꯫ ꯊꯥꯒꯠꯆꯔꯤ ꯇꯥꯛꯄꯤꯔꯤ꯫ ꯊꯥꯒꯠꯆꯔꯤ ꯇꯦꯖꯃꯅꯤ ꯃꯩꯇꯩ, ꯉꯁꯥꯏ ꯇꯦꯜꯂꯦꯅ ꯍꯥꯏꯕꯤꯕꯗꯣ꯫ ꯍꯣꯏ, ꯑꯆꯨꯝꯕꯅꯤ ꯇꯥꯛꯄꯤꯔꯤꯕ ꯋꯥꯐꯝ꯫ ꯊꯣꯡꯖꯨꯒꯤ ꯇꯣꯇꯤ ꯏꯁꯤꯡ ꯌꯥꯝꯅ ꯌꯥꯝ ꯌꯥꯎꯔꯦ ꯉꯁꯥꯏ ꯋꯥꯔꯤ ꯆꯠꯄꯁꯦ꯫ ꯊꯣꯡꯖꯨꯒꯤ ꯌꯥꯎꯔꯤꯁꯦ ꯉꯁꯥꯏꯒꯤ ꯊꯣꯡꯖꯨꯗ ꯌꯥꯝꯅ ꯆꯥꯎꯕ ꯏꯁꯤꯡꯒꯤ ꯀꯩꯅꯣ ꯑꯃ ꯂꯩ ꯍꯥꯏꯇꯥꯔꯦ, ꯃꯌꯥꯝꯁꯨ ꯈꯪꯕꯤꯔꯤꯀꯣ, ꯇꯣꯇꯤꯒꯤ ꯑꯣꯚꯔꯍꯦꯗ ꯁꯥꯔ ꯁꯥꯔ ꯂꯩꯔꯤꯁꯤꯡꯗꯣ꯫ ꯑꯗꯨ ꯌꯨꯔꯒ ꯇꯧꯏ, ꯌꯨꯏ ꯈꯣꯠꯂꯤꯒ ꯍꯥꯏꯅꯕꯁꯨ ꯑꯗꯨꯝ ꯌꯥꯎꯋꯦꯕ꯫ ꯑꯗꯨ ꯀꯔꯤ ꯍꯥꯏꯇꯥꯔꯦ, ꯃꯗꯨꯒꯨꯝꯕꯗꯨ ꯇꯧꯍꯟꯅꯤꯡꯗꯕ ꯍꯥꯏꯇꯥꯔꯦꯅꯦꯀꯣ, ꯈꯔ ꯐꯖꯅ ꯑꯗꯨꯝ ꯇꯧꯍꯟꯅꯤꯡꯕ꯫ ꯑꯗꯨꯒ ꯇꯣꯇꯤꯒꯤ ꯏꯁꯤꯡ ꯇꯥꯔꯛꯅꯕꯒꯤ ꯑꯣꯚꯔꯍꯦꯗ ꯁꯥꯔꯀꯥꯟꯗ ꯃꯊꯧ ꯇꯧꯗꯅ ꯂꯩꯕꯒꯥꯏꯁꯤ ꯌꯥꯝ ꯅꯨꯡꯉꯥꯏꯕ ꯋꯥ ꯅꯠꯇꯦ ꯍꯥꯏꯇꯥꯔꯦ꯫ ꯑꯦꯅꯤꯋꯦ, ꯑꯃ ꯑꯣꯏꯔꯦ, ꯑꯃ ꯑꯣꯏꯔꯦ, ꯃꯔꯤ ꯂꯩꯕꯁꯤꯡꯅ ꯑꯗꯨꯝ ꯇꯥꯕꯤꯕ ꯑꯣꯏꯁꯅꯨ, ꯑꯩꯈꯣꯏꯅ ꯆꯩꯕꯗꯤ ꯅꯠꯇꯦ ꯍꯥꯏꯖꯔꯤꯕꯀꯣ, ꯄꯨꯛꯅꯤꯡ ꯆꯤꯡꯁꯤꯟꯕꯅꯤ ꯍꯥꯏꯇꯥꯔꯦ꯫ ꯄꯦꯕꯝ ꯃꯦꯙꯥꯕꯇꯤ, ꯊꯥꯒꯠꯆꯔꯤ꯫ ꯁꯥꯔ, ꯇꯨꯝꯗꯕꯁꯦꯀꯣ ꯌꯥꯝꯅ ꯆꯤꯛꯄꯅꯤ, ꯁꯥꯔꯗꯤ ꯆꯤꯛꯇꯕ꯭ꯔꯥꯅ ꯇꯥꯛꯄꯤꯔꯤ꯫ ꯄꯦꯕꯝ ꯃꯦꯙꯥꯕꯇꯤ, ꯇꯨꯝꯗꯕꯁꯦ ꯆꯤꯛꯄꯗꯤ ꯈꯪꯗꯦ, ꯑꯗꯨꯕꯨ ꯋꯥꯗꯤ ꯋꯥꯕꯅꯤ ꯇꯨꯝꯗꯕꯁꯦ꯫ ꯑꯗꯨꯅ ꯆꯥꯗꯕꯒ ꯇꯨꯝꯗꯕꯒꯁꯤ ꯇꯨꯝꯗꯕꯅ ꯍꯦꯟꯅ ꯁꯣꯛꯏ ꯍꯥꯏ꯫ ꯑꯆꯨꯝꯕꯅꯤ꯫ ꯑꯗꯨꯕꯨ ꯍꯣꯏ, ꯁꯤ ꯍꯦꯛ ꯂꯣꯏꯕꯒ ꯄꯨꯡ 2 ꯍꯥꯏꯇꯥꯔꯦꯀꯣ, ꯄꯨꯡ 1 ꯇꯥꯔꯦ, ꯏꯁꯩ ꯊꯥꯕꯅꯤ ꯀꯩꯅꯦ, ꯄꯨꯡ 1:30 ꯍꯦꯛ ꯇꯥꯔꯁꯨ, 1:30, 2ꯗꯒꯤꯗꯤ ꯙꯛ ꯍꯦꯛꯇ ꯇꯨꯝꯃꯒ 2ꯗꯒꯤꯗꯤ 3, 4, 5, 6, 7 ꯑꯗꯨꯗꯤ ꯑꯗꯨꯝ ꯈꯔ So, thank you so much, ꯊꯥꯒꯠꯆꯔꯤ꯫ ꯑꯔꯤꯕꯝ ꯘꯅꯁ꯭ꯌꯥꯝ ꯁꯔꯃ, ꯈꯣꯏꯅꯥꯖꯝ ꯑꯃꯔꯥꯕꯇꯤ, ꯊꯥꯒꯠꯆꯔꯤ꯫ ꯅꯥꯃꯣꯖꯝ ꯅꯥꯎꯕꯤ, thank you so much꯫ Ghanshyam Sharma, ꯁꯔ ꯘꯅꯁ꯭ꯌꯥꯝꯅ ꯇꯥꯛꯄꯤꯔꯤ ꯋꯥꯔꯤꯁꯦ ꯄꯣꯂꯣꯏꯗ ꯀꯤꯔꯟ꯫ ꯑꯗꯨꯒ 643ꯗ ꯐꯥꯗ꯭ꯔꯕꯁꯨ ꯏꯄꯤꯁꯣꯗ 644ꯗ ꯁꯪꯒꯤꯇꯥꯒꯤ ꯌꯨꯝꯗ ꯄꯦꯇ꯭ꯔꯣꯜ ꯕꯣꯇꯜ ꯍꯨꯟꯗꯣꯛꯂꯝꯕꯒꯤ ꯅꯩꯒꯗꯧꯔꯤ ꯇꯥꯛꯄꯤꯔꯤ꯫ ꯌꯦꯁ, ꯌꯦꯡꯃꯤꯟꯅꯁꯤ꯫ ꯅꯥꯃꯣꯏꯖꯝ ꯅꯥꯎꯕꯤ, ꯕꯤꯃꯂꯥ ꯅꯥꯎꯔꯦꯝ, ꯋꯥꯔꯤ ꯐꯖꯅ ꯇꯥꯕꯗ ꯂꯣꯏꯈꯤꯕ ꯈꯪꯍꯧꯗꯦ ꯇꯥꯛꯄꯤꯔꯦ꯫ Thank you so much, ꯊꯥꯒꯠꯆꯔꯤ꯫ ꯑꯗꯨꯒ ꯔꯣꯃꯦꯁ ꯂꯥꯏꯁ꯭ꯔꯝ, ꯊꯥꯒꯠꯆꯔꯤ꯫ ꯅꯨꯡꯉꯥꯏꯖꯔꯦꯗꯣ ꯁꯔ ꯖꯦꯝꯁ꯫ ꯑꯗꯨꯒ ꯂꯥꯡꯗ ꯊꯨꯗꯣꯔꯤꯗꯣ ꯂꯣꯏꯅꯅ ꯏꯁꯤꯡꯒꯤ ꯃꯇꯥꯡꯗꯣ ꯌꯥꯝꯅ ꯆꯥꯟꯅꯩ ꯃꯇꯝꯁꯤꯒ꯫ ꯌꯨꯝꯊꯣꯡ ꯈꯨꯗꯤꯡꯗ ꯊꯣꯛꯏꯕ ꯋꯥꯅꯦꯕ꯫ ꯑꯗꯨꯅꯤ꯫ So, thank you so much ꯃꯌꯥꯝ ꯁꯞꯄꯣꯔꯠ ꯇꯧꯕꯤꯕꯁꯦ꯫ ꯒꯣꯝꯊꯤ ꯏꯔꯣꯝ, thank you so much, ꯊꯥꯒꯠꯆꯔꯤ꯫ ꯑꯗꯨꯒ ꯂꯂꯤꯇꯥ ꯅꯥꯃꯩꯔꯥꯛꯄꯝ, ꯁꯔ, ꯉꯁꯤꯒꯤ ꯏꯄꯤꯁꯣꯗ ꯌꯥꯝꯅ ꯐꯖꯩ, ꯙ꯭ꯔꯨꯕ ꯏꯇꯣꯒꯤ ꯗꯥꯏꯂꯣꯒ ꯌꯥꯝꯅ ꯐꯖꯩ꯫ ꯑꯗꯨꯒ ꯁꯤꯡꯂꯕ ꯋꯥꯉꯥꯡ ꯅꯨꯡꯁꯤꯕ ꯃꯇꯧꯗ ꯄꯨꯝꯅꯃꯛꯄꯨ ꯍꯨꯝꯗꯨꯅ ꯄꯨꯕꯤꯔꯤ꯫ Thank you so much, ꯁꯥꯏꯠ ꯑꯁꯤꯃꯥ꯫ ꯃꯦꯝꯆꯥ ꯌꯦꯟꯗ꯭ꯔꯦꯝꯕꯝ, ꯊꯥꯒꯠꯆꯔꯤ, ꯉꯁꯤ ꯅꯨꯡꯉꯥꯏꯖꯩꯅ꯫ ꯖꯤ ꯖꯤ ꯁꯤꯡ, ꯒꯥꯡꯃꯩ ꯏꯇꯣ ꯙ꯭ꯔꯨꯕꯒꯤ ꯋꯥꯔꯤ ꯇꯁꯦꯡꯅ ꯅꯨꯡꯉꯥꯏ ꯇꯥꯛꯄꯤꯔꯦ꯫ MD ꯑꯕꯥꯁ ꯈꯥꯟ, thank you so much꯫ Huidrom ꯍꯦꯃꯟ, ꯊꯥꯒꯠꯆꯔꯤ꯫ ꯁꯦꯛꯇꯥꯗꯒꯤ ꯖꯁꯋꯤꯟꯗꯔ ꯃꯩꯇꯩ, ꯊꯥꯒꯠꯆꯔꯤ꯫ ꯃꯊꯪꯗꯤ ꯏꯇꯣꯗꯣ ꯗꯥꯟꯁꯇꯣ ꯈꯔ ꯁꯥꯡꯅ ꯇꯧꯍꯟꯕꯤꯔꯣ꯫ ꯀꯗꯥꯏꯗꯒꯤꯅꯣ ꯁꯨꯝ ꯃꯌꯥꯝꯒꯤ ꯃꯨꯠ ꯑꯃ ꯁꯨꯝ ꯆꯤꯡꯈꯠꯄ ꯖꯥꯠꯅꯤꯗ ꯖꯁꯋꯤꯟꯗꯔ꯫ ꯁꯨꯝ, ꯀꯔꯤ ꯍꯥꯏꯇꯥꯔꯦ, ꯃꯣꯏꯁꯦ ꯑꯗꯨꯝ ꯀꯩꯅꯣꯅꯦ ꯍꯥꯏꯇꯥꯔꯦ, ꯁꯣꯁꯦꯜ ꯏꯁꯨꯒꯤ ꯃꯤ ꯉꯥꯛꯇꯅꯦꯅ ꯈꯥꯏꯗꯣꯛꯑ ꯊꯝꯈ꯭ꯔꯕꯅꯤ꯫ ꯀꯔꯤꯒꯨꯝꯕ ꯃꯇꯝꯗ ꯋꯥꯔꯤꯗ ꯑꯩꯅ ꯍꯦꯛ ꯌꯥꯎꯍꯜꯂꯛꯄ꯫ Thank you so much, ꯊꯥꯒꯠꯆꯔꯤ꯫ ꯃꯥꯏꯕꯝ ꯄ꯭ꯔꯀꯥꯁ, ꯀꯤꯔꯟꯅ ꯇꯧꯔꯕ ꯖꯥꯠꯂꯥ ꯁꯔ? ꯇꯌꯥꯏ ꯋꯥꯔꯤ ꯅꯨꯡꯉꯥꯏꯅ ꯇꯥꯛꯄꯤꯔꯦ꯫ ꯌꯦꯁ, TN Meitei. ꯀꯤꯔꯟꯅꯤ, ꯀꯔꯟꯗꯤ, ꯑꯗꯨꯒ ꯇꯝꯃꯤꯕꯅꯤ ꯄꯥꯎꯁꯦ꯫ ꯁꯣꯔꯤ, ꯃꯤꯠꯁꯦ ꯉꯁꯤꯗꯤ ꯈꯔ ꯅꯨꯡꯉꯥꯏꯇ꯭ꯔꯦ꯫ ꯑꯦꯅꯤꯋꯦ, ꯊꯥꯒꯠꯆꯔꯤ꯫ ꯖꯤꯕꯟ ꯂꯇꯥ ꯗꯦꯕꯤ, ꯉꯁꯤꯒꯤ ꯇꯌꯥꯏ ꯍꯥꯏꯅꯤꯡꯉꯥꯏ ꯂꯩꯇꯅ ꯅꯨꯡꯉꯥꯏꯖꯩꯅ ꯇꯥꯛꯄꯤꯔꯛꯏ꯫ ꯑꯋꯥꯕ ꯂꯩꯇꯅ ꯃꯤꯌꯥꯝꯒꯤꯗꯃꯛ ꯅꯨꯡꯉꯥꯏꯅꯕꯒꯤꯗꯃꯛ ꯍꯣꯠꯅꯕꯤꯔꯤꯕ꯫ Thank you so much, ꯊꯥꯒꯠꯆꯔꯤ꯫ ꯑꯩꯈꯣꯏꯅ ꯍꯣꯠꯅꯖꯕ ꯈꯔꯁꯨ ꯃꯁꯤꯡ ꯊꯥꯕꯤꯕ꯫ ꯔꯣꯖꯤꯕꯂꯥ ꯀꯣꯟꯁꯝ, ꯁꯔ, ꯑꯩꯈꯣꯏ ꯇꯣꯇꯤ ꯏꯁꯤꯡ ꯊꯛꯇꯕ ꯌꯥꯝ ꯀꯨꯏꯔꯦꯅ ꯇꯥꯛꯄꯤꯔꯦ, ꯎꯆꯦꯛꯀꯣꯟꯒꯤ ꯑꯣꯏꯅꯗꯤ꯫ ꯍꯣꯏꯅꯦ, ꯎꯆꯦꯛꯀꯣꯟꯁꯤꯁꯨ ꯇꯧꯔꯤꯁꯦ ꯑꯗꯨꯝ ꯍꯥꯏꯇꯥꯔꯦꯅꯦ, ꯄꯪꯂꯥꯞ ꯂꯥꯞꯄ ꯅꯠꯇꯦ ꯏꯝꯐꯥꯜꯗꯒꯤ, ꯑꯗꯨꯕꯨ ꯑꯦꯅꯤꯋꯦ, ꯑꯣꯀ꯭ꯔꯝ ꯇꯣꯝꯕꯤ, ꯋꯥꯔꯤꯁꯤ ꯌꯥꯝꯅ ꯐꯖꯩ꯫ ꯑꯗꯨꯒ ꯁꯥꯔ, ꯀꯐꯣꯏ ꯆꯥꯕꯒꯤ ꯃꯇꯥꯡꯗꯣ, ꯑꯁ, ꯇꯤꯟ ꯌꯣꯠꯂꯦꯅ꯫ ꯑꯁꯦꯡꯕꯅꯤ, ꯀꯐꯣꯏꯗꯣ ꯑꯩꯗꯤ ꯉꯥꯡꯁꯪ ꯉꯥꯡꯅ ꯇꯧꯔꯒꯅꯦ, ꯊꯨꯝ ꯃꯣꯔꯣꯛꯇꯣ ꯁꯣꯏꯖꯜꯂꯒ, ꯌꯦꯟꯗꯦꯝ ꯈꯔ ꯁꯣꯏꯖꯜꯂꯒ, ꯆꯥꯃꯁꯅ ꯀꯣꯠꯂꯒ ꯑꯝꯇ ꯆꯥꯒꯦꯅ ꯇꯧꯕꯅꯦ, ꯑꯗꯨ ꯃꯇꯥꯡ ꯆꯥꯈꯤꯗ꯭ꯔꯦ꯫ ꯏꯆꯤꯟ ꯏꯅꯥꯎ ꯑꯃꯅꯗꯤ ꯆꯥꯔꯛꯀꯅꯣꯁꯨ ꯍꯥꯏꯕꯅꯦ꯫ ꯁꯣ, ꯑꯦꯅꯤꯋꯦ, ꯏꯁꯩ ꯑꯃꯇꯪ ꯈꯨꯗꯣꯜ ꯇꯝꯖꯒꯦ꯫ ꯉꯁꯤꯗꯤ ꯑꯍꯥꯟꯕꯗ ꯌꯦꯅꯤꯡ ꯎꯍꯜꯂꯛꯂꯦ ꯏꯁꯩꯁꯤ ꯈꯨꯗꯣꯜ ꯇꯝꯖꯒꯦ꯫ ꯉꯔꯥꯡ ꯅꯍꯥꯟ ꯊꯥꯖꯗꯕꯅꯤ꯫ ꯑꯗꯨꯒ ꯈꯨꯗꯣꯜ ꯇꯝꯖꯒꯦ, ꯁꯣꯔ ꯉꯥꯏꯍꯥꯛꯇꯪ ꯍꯣꯟꯗꯣꯛꯆꯒꯦ꯫ ꯑꯗꯨꯒ ꯏꯁꯩ ꯌꯥꯝ ꯈꯣꯡꯖꯔꯣꯏ ꯌꯥꯝ ꯁꯥꯡꯅ, ꯈꯤꯇꯪ ꯈꯤꯇꯪ ꯃꯌꯥꯝ ꯉꯟꯅ ꯇꯨꯝꯅꯕ ꯍꯥꯏꯇꯥꯔꯦ꯫ ꯁꯠ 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 ꯂꯣꯏꯁꯤꯟꯕ ꯌꯥꯕ ꯃꯑꯣꯡꯗ ꯈꯣꯡꯖꯔꯛꯀꯦ꯫ ꯌꯦꯅꯤꯡ ꯎꯍꯜꯂꯛꯂꯦ ꯈꯨꯗꯣꯜ ꯇꯝꯖꯔꯤ꯫ ꯇꯥꯕꯤꯔꯤꯕꯁꯤꯡ ꯃꯌꯥꯝ ꯄꯨꯝꯅꯃꯛꯇ ꯈꯨꯗꯣꯜ ꯇꯝꯖꯔꯤ꯫ ꯁꯇ꯭ꯌ ꯅꯤꯉꯣꯝꯕꯒꯤ ꯃꯌꯦꯛꯇꯅꯤ ꯕꯤꯅꯣꯗ ꯀꯨꯃꯥꯔ ꯁꯔꯃꯅ ꯃ꯭ꯌꯨꯖꯤꯛ ꯑꯣꯏꯕ ꯏꯁꯩ ꯑꯩ ꯏꯁꯥꯃꯛꯅ ꯇ꯭ꯌꯨꯟ ꯇꯧꯖꯔꯒ ꯏꯟꯁꯄꯦꯛꯇꯔ ꯇꯌꯥꯏꯗ ꯈꯨꯗꯣꯜꯖꯈꯤꯕ ꯇꯝꯐꯥ ꯑꯃꯗꯤ ꯇꯌꯥꯏ ꯑꯅꯤꯅ ꯁꯛꯃꯤꯟꯅꯕ ꯏꯁꯩꯅꯤ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯈꯪꯗꯕ ꯅꯨꯡꯁꯤꯕ ꯈꯪꯍꯜꯂꯦ ꯅꯪꯅ꯫ ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯕꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯦ ꯅꯪꯅ꯫ ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯕꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ꯫ ꯃꯤꯀꯨꯞ ꯑꯃꯠꯇꯁꯨ ꯀꯥꯎꯕ ꯉꯝꯗꯔꯦ ꯅꯪꯕꯨ, ꯅꯪꯕꯨ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯊꯃꯣꯏ ꯀꯤꯁꯤ ꯊꯣꯛꯇꯨꯅ ꯄꯤꯔꯒꯦ ꯅꯐꯝꯗ, ꯅꯐꯝꯗ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ Thank you, thank you so much. ꯊꯥꯒꯠꯆꯔꯤ꯫ ꯍꯟꯅ ꯏꯟꯁꯄꯦꯛꯇꯔ ꯇꯌꯥꯏꯒꯤ ꯈ꯭ꯋꯥꯏꯗꯒꯤ ꯃꯌꯥꯝꯅ ꯄꯥꯝꯕꯤꯕ ꯑꯃꯗꯤ ꯊꯋꯥꯏ ꯌꯥꯎꯅ ꯇꯥꯕꯤꯕ ꯏꯁꯩ꯫ ꯊꯥꯒꯠꯆꯔꯤ ꯅꯥꯎꯔꯦꯝ ꯍꯤꯠꯂꯔ, ꯋꯥꯍꯪ ꯑꯔꯨꯕ ꯑꯃꯁꯨ ꯍꯪꯕꯤꯔꯛꯏ꯫ ꯃꯤꯑꯣꯏꯕ ꯑꯩꯈꯣꯏꯒꯤ ꯋꯥꯈꯜꯗ ꯍꯣꯡꯗꯣꯛ ꯍꯣꯡꯖꯤꯟ ꯅꯥꯏꯕ, ꯇꯥꯏꯕꯪ ꯃꯤꯑꯣꯏꯕꯒꯤ ꯕ꯭ꯔꯦꯟꯗ ꯑꯩꯈꯣꯏꯒꯤ ꯌꯥꯝꯅ ꯇꯣꯉꯥꯟꯕ ꯐ꯭ꯂꯨꯏꯗ ꯃꯈꯜ ꯑꯃ ꯌꯥꯎꯏ꯫ ꯃꯁꯤ ꯐ꯭ꯂꯨꯏꯗꯁꯤꯅ ꯃꯤꯑꯣꯏꯕꯒꯤ ꯋꯥꯈꯜꯗ ꯆꯦꯟꯖꯦꯁ ꯑꯃ ꯍꯦꯛ ꯍꯦꯛ ꯊꯥ 3 ꯈꯨꯗꯤꯡꯒꯤ ꯂꯥꯛꯍꯜꯂꯤ ꯍꯥꯏ꯫ ꯃꯗꯨꯃꯛꯅ ꯌꯨꯝꯗ ꯂꯩꯕ ꯃꯤ, ꯏꯃꯥ ꯏꯄꯥ ꯂꯩꯔꯤ ꯃꯌꯥꯝꯗꯨ ꯀꯥꯎꯕꯗꯤ ꯅꯠꯇꯕ ꯍꯥꯏꯇꯥꯔꯦ, ꯑꯑꯣꯟꯕ ꯑꯍꯣꯡꯕ ꯑꯃ ꯍꯦꯛ ꯍꯦꯛ ꯂꯥꯛꯍꯜꯂꯤ ꯍꯥꯏ꯫ ꯁꯥꯏꯟꯇꯤꯁꯅ ꯍꯥꯏꯕꯅꯦ, ꯑꯩꯅ ꯍꯥꯏꯕ ꯅꯠꯇꯦ꯫ ꯌꯦꯁ, ꯑꯣꯀ꯭ꯔꯝ ꯇꯣꯝꯕꯤ, ꯊꯥꯒꯠꯆꯔꯤ, ꯀꯕꯣꯏ ꯆꯥꯕꯒꯤꯗꯣ ꯍꯥꯏꯕꯤꯔꯛꯈ꯭ꯔꯦ꯫ So thank you so much, ꯊꯥꯒꯠꯆꯔꯤ꯫ ꯑꯃ ꯈꯣꯡꯕꯥꯟ ꯇꯥꯕꯝ, Thank you so much, ꯖꯣꯏꯃꯇꯤ ꯗꯦꯕꯤ꯫ ꯌꯥꯝꯅ ꯆꯨꯝꯃꯤ ꯁꯥꯔ, ꯏꯁꯤꯡꯒꯤ ꯃꯇꯥꯡꯁꯤ ꯇꯣꯇꯤ ꯇꯥꯗ꯭ꯔꯕꯁꯨ ꯑꯗꯨꯅ ꯕꯤꯜꯗꯤ ꯑꯗꯨꯃꯛ ꯇꯥꯔꯦ꯫ ꯌꯦꯁ꯫ ꯔꯥꯖꯦꯁ ꯅꯥꯎꯔꯦꯝ ꯊꯥꯒꯠꯆꯔꯤ꯫ ꯍꯌꯦꯡꯗꯤ ꯀꯤꯔꯟꯁꯤ ꯒꯥꯡꯃꯩꯅ ꯋꯥꯇꯤꯟ ꯐꯖꯅ ꯄꯤꯖꯕ ꯇꯥꯔꯦ꯫ ꯌꯦꯁ꯫ ꯄꯣꯃꯦꯁꯣꯔ ꯁꯔꯃ, thank you so much. ꯑꯝꯕꯥ, ꯊꯥꯒꯠꯆꯔꯤ꯫ ꯀꯣꯂꯣꯝ ꯔꯦꯅꯨꯕꯂꯥ, ꯇꯣꯟ ꯅꯥꯃꯩꯔꯥꯛꯄꯝ, ꯇꯦꯟ ꯃꯩꯇꯩ ꯁꯥꯏꯠ ꯄꯨꯝꯅꯃꯛ ꯊꯥꯒꯠꯆꯔꯤ꯫ ꯂꯣꯏꯅ ꯃꯃꯤꯡ ꯄꯥꯖꯗ꯭ꯔꯦ꯫ ꯁꯕꯤꯔ, thank you so much, Sabir. Sabir, ꯀꯔꯤ ꯏꯟꯁꯥꯡ ꯆꯥꯏ ꯍꯥꯏꯅ? ꯑꯩ ꯄꯣꯡ ꯍꯋꯥꯏ ꯊꯣꯡꯕ ꯆꯥꯖꯩ꯫ ꯑꯏꯪꯕꯤ ꯁꯅꯥꯁꯝ ꯊꯥꯒꯠꯆꯔꯤ꯫ ꯍꯟꯅ ꯖꯣꯟ ꯅꯤꯡꯊꯧꯖꯝ, ꯋꯥꯔꯤ ꯇꯥꯍꯧꯗꯦꯅ ꯇꯥꯛꯄꯤꯔꯛꯑꯦ꯫ ꯇꯥꯗꯤ ꯇꯥꯕꯤꯌꯨ ꯁꯣꯏꯗꯅ꯫ ꯗꯥꯏꯅꯥ ꯗꯦꯕꯤ ꯊꯥꯒꯠꯆꯔꯤ꯫ ꯍꯟꯅ ꯅꯟꯗꯀꯨꯃꯥꯔ ꯀꯣꯟꯁꯝ, ꯕꯁꯟꯇ ꯂꯥꯏꯁ꯭ꯔꯝ, thank you so much. ꯑꯝꯕꯥ ꯈꯣꯡꯕꯥꯟꯇꯥꯕꯝ, ꯕꯤꯔꯆꯟꯗ꯭ꯔ ꯊꯧꯅꯥꯎꯖꯝ꯫ ꯁꯥꯔ, ꯇꯤꯚꯤ ꯆꯦꯅꯦꯜꯗꯨ ꯁꯦꯇꯦꯂꯥꯏꯠꯇꯗꯤ ꯐꯪꯒꯗ꯭ꯔꯥ? ꯁꯦꯇꯦꯂꯥꯏꯠꯇ ꯐꯪꯉꯣꯏ꯫ ꯁꯦꯇꯦꯂꯥꯏꯠꯇꯗꯤ ꯑꯩꯈꯣꯏ ꯑꯞꯂꯤꯡꯛ ꯑꯗꯨꯗꯤ ꯂꯩꯇ꯭ꯔꯤ꯫ ꯀꯦꯕꯜ ꯅꯦꯠꯋꯥꯛꯇ ꯍꯥꯏꯇꯥꯔꯦꯀꯣ, ꯀꯦꯕꯜ ꯅꯦꯠꯋꯥꯛꯇ ꯑꯌꯥꯝꯕ ꯐꯪꯒꯅꯤ꯫ ꯑꯗꯨꯒ ꯁꯦꯇꯦꯂꯥꯏꯠꯀꯤ ꯌꯥꯝ ꯅꯨꯡꯉꯥꯏꯕ, ꯉꯥꯛꯄꯤꯒꯅꯤ꯫ ꯇꯤꯚꯤ ꯆꯦꯅꯦꯜꯒꯤ ꯌꯥꯝ ꯅꯨꯡꯉꯥꯏꯕ ꯑꯃꯗꯤ, ꯑꯩꯈꯣꯏ ꯁꯤꯗ ꯌꯨꯇ꯭ꯌꯨꯕꯁꯤ ꯐꯠꯇꯅ ꯏꯟꯇꯔꯅꯦꯠꯁꯤꯅ ꯇꯠꯈ꯭ꯔꯦꯅ ꯈꯜꯂꯁꯦ, ꯊꯧꯔꯝꯁꯦ ꯌꯨꯇ꯭ꯌꯨꯕꯅ ꯂꯥꯏꯚ ꯁꯟꯗꯣꯛꯄꯁꯤꯗ ꯑꯩꯈꯣꯏ ꯊꯧꯔꯝꯁꯦ ꯇꯠꯈ꯭ꯔꯦꯕ꯫ ꯑꯗꯨ ꯇꯤꯚꯤꯗꯗꯤ ꯇꯠꯂꯣꯏ꯫ ꯃꯁꯤꯃ ꯑꯩꯈꯣꯏ ꯇꯤꯚꯤꯗꯗꯤ ꯁꯣꯏꯗꯅꯕ ꯍꯥꯏꯇꯥꯔꯦ, ꯇꯧꯖꯒꯅꯤ꯫ ꯑꯗꯨꯅ ꯀꯔꯤꯒꯨꯝꯕ ꯌꯨꯇ꯭ꯌꯨꯕꯇ ꯄꯠ ꯍꯥꯏꯅ ꯇꯠꯈ꯭ꯔꯕ, ꯏꯟꯇꯔꯅꯦꯠ ꯅꯠꯇ꯭ꯔꯒ ꯑꯗꯣꯝꯒꯤ ꯕꯤꯜ ꯀꯩꯅꯣꯁꯤ, ꯏꯟꯇꯔꯅꯦꯠꯁꯦ ꯂꯣꯏꯊꯣꯛꯈ꯭ꯔꯦꯕ, ꯑꯗꯣ ꯑꯩꯈꯣꯏ ꯌꯥꯝꯅ ꯊꯋꯥꯏ ꯇꯥꯅ ꯊꯧꯔꯝ ꯑꯃ ꯇꯥꯕꯤꯔꯦꯅ ꯈꯜꯂꯁꯦ, ꯗꯥꯏꯃꯟ ꯇꯤꯚꯤꯒꯤ꯫ ꯑꯗꯨ ꯑꯣꯏꯔꯒꯗꯤ ꯑꯗꯣꯝꯅ ꯄ꯭ꯔꯞ ꯄ꯭ꯔꯞ ꯆꯪꯁꯤꯜꯂꯒ, ꯍꯧꯖꯤꯛ ꯍꯧꯖꯤꯛꯀꯤꯗꯤ ꯑꯩꯈꯣꯏꯒꯤ GTPL, ꯃꯌꯥꯝꯅ MCTꯒ ꯍꯥꯏꯅꯕ ꯀꯦꯕꯜ ꯅꯦꯠꯋꯥꯛꯀꯤ ꯇꯤꯝꯗꯨꯗꯅꯤ꯫ ꯑꯗꯨ ꯑꯣꯏꯔꯒꯗꯤ ꯃꯗꯨꯒꯤ ꯆꯦꯅꯦꯜ ꯅꯝꯕꯔ ꯔꯤꯃꯣꯠꯇꯨꯅ 981 ꯀꯤꯠ ꯅꯝꯕꯤꯕ ꯀꯥꯟꯗ ꯇꯥꯕꯤꯅꯤꯡꯉꯤꯕ ꯊꯧꯔꯝꯗꯣ ꯃꯗꯨꯒꯤ ꯃꯈꯥꯗꯣ ꯑꯗꯨꯝ ꯇꯥꯕ ꯐꯪꯒꯅꯤꯅ ꯑꯗꯨꯃꯥꯏꯅ ꯍꯥꯏꯖꯒꯦ꯫ ꯁꯣ, ꯌꯨꯇ꯭ꯌꯨꯕ ꯑꯃꯗꯤ ꯑꯩꯈꯣꯏꯒꯤ ꯈꯨꯠꯁꯦꯝꯒꯤ ꯑꯦꯞ ꯍꯥꯏꯖꯕ ꯇꯥꯔꯦ, ꯃꯁꯤꯃ, ꯑꯗꯨꯒ ꯐꯦꯁꯕꯨꯛ ꯂꯥꯏꯚ, ꯑꯗꯨꯒ ꯇꯤꯚꯤꯒꯤ GTPLꯗ ꯍꯥꯏꯔꯤꯕꯁꯤ ꯂꯥꯛꯂꯤꯕ ꯅꯣꯡꯃꯥꯏꯖꯤꯡ ꯅꯨꯃꯤꯠꯇꯒꯤ ꯇ꯭ꯔꯥꯌꯦꯜ ꯍꯧꯔꯒꯅꯤ ꯍꯥꯏꯕ ꯋꯥꯐꯝꯁꯤꯅꯤ꯫ ꯇꯣꯉꯥꯟꯕ ꯏꯁꯩ ꯈꯟꯕꯒꯤ ꯊꯧꯔꯝ, ꯏꯁꯩ ꯁꯛꯅꯕꯒꯤ ꯊꯧꯔꯝ, ꯑꯗꯨꯒ ꯄꯨꯛꯅꯤꯡꯒꯤ ꯋꯥꯔꯣꯜ, ꯑꯩꯈꯣꯏꯅ ꯍꯦꯛ ꯍꯧꯖꯔꯛꯄꯗꯒꯤ ꯑꯩꯅ ꯄꯨꯛꯅꯤꯡꯒꯤ ꯋꯥꯔꯣꯜ ꯍꯥꯏꯗꯅ ꯋꯥꯍꯩꯁꯤꯃꯛ ꯑꯩꯅ ꯁꯦꯝꯖꯈꯤꯕ ꯐꯖꯔꯕ ꯋꯥꯍꯩ ꯑꯃꯈꯛꯅ ꯉꯁꯤ ꯃꯥꯏ ꯄꯥꯛꯅ ꯆꯪꯁꯤꯜꯂꯤꯕ ꯍꯥꯏꯇꯥꯔꯦ꯫ ꯃꯁꯤ, ꯑꯗꯨꯒ ꯏꯟꯁꯄꯦꯛꯇꯔ ꯇꯌꯥꯏ, ꯀ꯭ꯔꯥꯏꯝ ꯑꯞꯗꯦꯠ, ꯑꯗꯨꯒ ꯃꯁꯤ ꯈꯛꯇ ꯅꯠꯇꯅ ꯍꯥꯟꯅꯒꯤ ꯊꯧꯔꯝꯗꯒꯤ ꯔꯤꯄꯤꯠ ꯍꯥꯏꯖꯕ ꯇꯥꯔꯦ, ꯇꯣꯉꯥꯟ ꯇꯣꯉꯥꯟꯕꯁꯤꯡ, ꯇꯥꯍꯧꯗꯕꯁꯤꯡꯁꯨ ꯍꯥꯏꯇꯥꯔꯦ, ꯔꯤꯄꯤꯠꯀꯤ ꯃꯇꯝ ꯈꯔ ꯑꯃ ꯂꯩꯔꯅꯤ꯫ ꯑꯗꯨꯅ ꯊꯧꯔꯝꯁꯤꯗ ꯑꯗꯨꯃꯥꯏꯅ ꯇꯧꯖꯔꯛꯀꯦ, ꯃꯈꯜ ꯃꯈꯜ꯫ ꯑꯗꯨꯒ ꯏꯁꯩ ꯅꯣꯡꯃꯥꯏ ꯊꯥꯕ ꯃꯇꯝꯗ ꯏꯁꯩ ꯅꯣꯡꯃꯥꯏꯁꯤ ꯚꯤꯗꯤꯑꯣ ꯌꯥꯎꯅ ꯊꯥꯔꯛꯅꯕꯒꯤ ꯍꯥꯏꯇꯥꯔꯦ꯫ So, thank you so much, ꯊꯥꯒꯠꯆꯔꯤ꯫ ꯈꯤꯖꯤꯛꯇꯪ ꯃꯁꯤꯒꯤ ꯏꯟꯐꯣꯔꯃꯦꯁꯟ ꯑꯃ ꯄꯤꯖꯕꯅꯤ, ꯃꯔꯝꯗꯤ ꯗꯥꯏꯃꯟ TVꯅ ꯍꯥꯏꯕꯅꯤ, ꯁꯤꯅ TV ꯆꯦꯅꯦꯜꯒꯤ ꯃꯊꯧꯗꯨ ꯇꯧꯖꯔꯛꯄ ꯍꯧꯔꯛꯄꯒꯤ ꯋꯥꯐꯝꯗꯨꯅꯤ꯫ ꯑꯗꯨꯒ ꯏꯃꯥ ꯏꯕꯦꯜꯁꯤꯡꯅ ꯇꯉꯥꯏ ꯐꯗꯅ ꯌꯨꯝꯊꯪꯅꯕꯗ ꯀꯦꯕꯜꯗꯣ ꯀꯣꯠꯄ ꯑꯃ ꯌꯥꯎꯔꯛꯑꯒꯗꯤ ꯁꯨꯡꯇꯥ ꯇꯥꯗ꯭ꯔꯦ ꯍꯥꯏꯗꯨ ꯐꯣꯟ ꯂꯩꯖꯗ꯭ꯔꯒꯁꯨ ꯇꯥꯕ ꯐꯪꯅꯕ꯫ ꯈꯪꯗ꯭ꯔꯦ, ꯑꯗꯨꯕꯨ TVꯁꯨ ꯂꯩꯇꯦ, ꯐꯣꯟꯁꯨ ꯂꯩꯇꯦꯅ ꯍꯥꯏꯖꯤꯜꯂꯒꯗꯤ ꯂꯨꯗꯣꯔꯤꯕꯅꯤ꯫ ꯏꯃꯥ ꯏꯕꯦꯜꯁꯤꯡꯒꯤ ꯃꯤꯠꯂꯨꯒꯤ ꯄꯤꯔꯥꯡ ꯇꯩꯊꯣꯛꯆꯕ ꯉꯝꯕ ꯍꯥꯏꯕꯗꯨꯗꯤ ꯇꯥꯏꯕꯪ ꯃꯄꯨꯅ ꯄꯤꯅꯕꯤꯕ ꯑꯣꯏꯔꯁꯅꯨ꯫ ꯃꯇꯝ ꯑꯗꯨꯗꯤ ꯉꯥꯏꯃꯤꯟꯅꯔꯁꯤ, ꯌꯦꯡꯃꯤꯟꯅꯔꯁꯤ꯫ ꯏꯕꯦ ꯑꯊꯣꯛꯄꯝ ꯊꯥꯒꯠꯆꯔꯤ꯫ ꯊꯥꯒꯠꯆꯔꯤ꯫ ꯑꯉꯥꯡꯒꯤ ꯏꯁꯤꯡ ꯊꯣꯛꯄꯒꯤ ꯃꯇꯥꯡ ꯑꯃ ꯍꯥꯏꯕꯤꯕꯗꯣ꯫ ꯇꯦꯟꯁꯤꯟꯖꯒꯦ, ꯏꯁꯩ ꯑꯃꯇꯪ ꯑꯃꯨꯛ ꯈꯨꯗꯣꯜ ꯇꯝꯖꯔꯒ ꯑꯩ ꯃꯇꯝ ꯌꯥꯝ ꯁꯥꯡ ꯂꯧꯗꯕꯤꯗ ꯁꯠ ꯁꯠ ꯑꯗꯨꯝ ꯂꯣꯏꯁꯤꯟꯅꯕ ꯍꯣꯠꯅꯖꯒꯦ꯫ ꯅꯥꯃꯣꯏꯖꯝ ꯅꯥꯎꯕꯤ, ꯌꯦꯁ, ꯑꯩ ꯄꯣꯡ ꯍꯋꯥꯏ ꯊꯣꯡꯕ ꯆꯥꯖꯩ꯫ Thank you so much. ꯊꯥꯒꯠꯆꯔꯤ ꯍꯥꯏꯕꯤꯔꯛꯄꯁꯤꯒꯤꯗꯃꯛ꯫ ꯑꯗꯨꯒ ꯏꯟꯁꯄꯦꯛꯇꯔ ꯇꯌꯥꯏꯒꯤ ꯃꯅꯨꯡꯗ ꯊꯥꯈꯤꯕ ꯏꯁꯩꯁꯤꯡꯒꯤ ꯃꯔꯛꯇꯒꯤ ꯏꯁꯩ ꯑꯃꯇꯪ ꯊꯥꯖꯒꯦ ꯉꯁꯤ꯫ ꯄꯨꯁꯄꯔꯥꯅꯤ ꯂꯥꯏꯁ꯭ꯔꯝꯅ ꯏꯕ ꯃꯌꯦꯛꯅꯤ, ꯑꯗꯨꯒ ꯅꯤꯔꯃꯂꯥ ꯊꯥꯡꯖꯝꯅ ꯁꯛꯄ ꯏꯁꯩꯅꯤ꯫ ꯏꯟꯁꯄꯦꯛꯇꯔ ꯇꯌꯥꯏꯒꯤ ꯃꯅꯨꯡꯗ ꯁꯛꯈꯤꯕ ꯏꯁꯩꯅꯤ꯫ ꯏꯁꯩꯁꯤꯡ ꯌꯥꯝꯅ ꯇꯠꯇꯅ ꯍꯟꯖꯟꯕꯅ ꯃꯔꯝ ꯑꯣꯏꯔꯒ ꯈꯔ ꯊꯥꯗꯕ ꯏꯁꯩ ꯑꯃꯃꯨꯛ ꯉꯁꯤ ꯑꯃꯨꯛ ꯈꯟꯒꯠꯆꯔꯤ꯫ ꯏꯅꯥꯛꯇꯗ ꯂꯩꯍꯟꯅꯤꯡꯏ꯫ ꯕꯤꯅꯣꯗ ꯀꯨꯃꯥꯔ ꯁꯔꯃꯅ ꯃ꯭ꯌꯨꯖꯤꯛ ꯑꯣꯏꯕ ꯏꯁꯩꯅꯤ꯫ ꯏꯅꯥꯛꯇꯗ ꯂꯩꯍꯟꯅꯤꯡꯏ ꯅꯨꯡꯁꯤꯕ ꯅꯪꯕꯨ, ꯏꯃꯤꯠ ꯄꯦꯟꯅ ꯌꯦꯡꯖꯅꯤꯡꯏ ꯅꯨꯡꯁꯤꯕ ꯁꯛꯇꯝ꯫ ꯁꯤꯖꯔꯒꯦ ꯊꯃꯣꯏꯁꯦ, ꯅꯪꯕꯨ ꯎꯗꯨꯅ ꯂꯩꯔꯦꯅꯦ ꯑꯩꯒꯤ ꯃꯤꯠꯁꯤꯅ꯫ ꯅꯨꯡꯁꯤꯕꯁꯨ ꯍꯦꯜꯂꯛꯂꯦ, ꯁꯤꯟꯅꯔꯒꯦ ꯊꯃꯣꯏꯁꯦ, ꯅꯪꯕꯨ ꯎꯗꯨꯅ ꯂꯩꯔꯦꯅꯦ ꯑꯩꯒꯤ ꯃꯤꯠꯁꯤꯅ꯫ ꯃꯔꯣꯜ ꯊꯣꯛꯇ꯭ꯔꯕ ꯊꯦꯛꯇꯨꯅ ꯉꯥꯏꯖꯔꯛꯄ ꯅꯨꯡꯁꯤ ꯄꯟꯊꯨꯡꯁꯦ ꯌꯧꯍꯟꯕꯤꯔꯣ꯫ ꯈꯨꯠꯁꯥ ꯊꯦꯛꯇꯨꯅ ꯉꯥꯏꯖꯔꯛꯄ ꯅꯨꯡꯁꯤ ꯄꯟꯊꯨꯡꯁꯦ ꯌꯧꯍꯟꯕꯤꯔꯣ꯫ ꯉꯥꯏ ꯉꯝꯗꯔꯦꯅꯦ ꯅꯨꯡꯁꯤꯕ ꯅꯪꯕꯨ ꯂꯦꯞꯂꯔꯣꯏ ꯏꯅꯥꯛꯁꯤꯗ, ꯂꯦꯞꯂꯔꯣꯏ ꯏꯅꯥꯛꯁꯤꯗ꯫ ꯂꯩꯕꯤꯔꯣꯅꯦ ꯏꯅꯥꯛꯇ, ꯄꯣꯊꯥꯖꯒꯦ ꯅꯀꯥꯗ, ꯊꯦꯝꯖꯤꯟꯕꯤꯔꯣ ꯊꯃꯣꯏꯁꯦ ꯅꯨꯡꯁꯤ ꯋꯥꯍꯩꯅ꯫ ꯏꯅꯥꯛꯇꯗ ꯂꯩꯍꯟꯅꯤꯡꯉꯤ ꯅꯨꯡꯁꯤꯕ ꯅꯪꯕꯨ, ꯏꯃꯤꯠ ꯄꯦꯟꯅ ꯌꯦꯡꯖꯅꯤꯡꯉꯤ ꯅꯨꯡꯁꯤꯕ ꯁꯛꯇꯝ꯫ Thank you, thank you so much. ꯊꯥꯒꯠꯆꯔꯤ꯫ ꯑꯗꯨꯒ ꯌꯥꯝ ꯅꯨꯡꯉꯥꯏꯇꯕ ꯄꯥꯎ ꯑꯃꯅꯤ, ꯃꯔꯛꯇ ꯅꯤꯄꯥꯔꯥꯅꯤ ꯂꯩꯃꯄꯣꯛꯄꯝ꯫ ꯁꯥꯔ, ꯌꯨꯒꯤ ꯄꯨꯈꯠꯂꯛꯄꯗꯣ ꯌꯥꯝꯅ ꯑꯃꯔꯣꯝꯗ ꯅꯨꯡꯉꯥꯏꯖꯩ꯫ ꯑꯗꯨ ꯉꯔꯥꯡꯗꯣ ꯏꯅꯥꯎꯅꯨꯄꯥ ꯑꯃꯗꯤ ꯌꯨ ꯉꯥꯎꯗꯨꯅ ꯊꯣꯡꯗꯒꯤ ꯇꯥꯕꯗ, ꯁꯤꯖꯗ, ꯑꯩꯈꯣꯏꯒꯤ ꯊꯣꯡꯗ ꯇꯥꯕꯗ ꯉꯛꯇ ꯌꯩꯕꯗꯒꯤ ꯃꯦꯟ ꯇꯥꯗ꯭ꯔꯦ, ICUꯗ ꯂꯩꯔꯤꯅ ꯇꯥꯛꯄꯤꯔꯤ꯫ ꯌꯨꯗꯨ ꯊꯛꯑꯝꯗ꯭ꯔꯒꯗꯤ ꯊꯕꯛꯇꯨ ꯊꯣꯛꯑꯝꯃꯣꯏꯗꯣꯔꯤꯅꯤ ꯍꯥꯏꯇꯥꯔꯦ꯫ ꯑꯗꯨꯅ ꯌꯨꯒꯤ ꯃꯇꯥꯡꯗ ꯃꯥꯡꯖꯕ ꯅꯨꯡꯉꯥꯏꯇꯕ ꯄꯥꯎ ꯑꯃ, ꯏꯃꯨꯡ ꯃꯅꯨꯡꯒꯤ ꯑꯋꯥꯕ ꯑꯃ ꯇꯝꯕꯤꯔꯛꯄꯅꯤ ꯍꯥꯏꯕ ꯇꯥꯔꯦ꯫ ꯊꯥꯒꯠꯆꯔꯤ ꯍꯟꯅ ꯍꯟꯅ ꯏꯁꯩ ꯂꯣꯏꯔ ꯃꯇꯨꯡꯗ ꯄꯤꯕꯤꯔꯛꯄ ꯀꯣꯃꯦꯟꯠꯁꯤꯡ ꯊꯣꯛꯅ ꯌꯥꯝꯈ꯭ꯔꯦ, ꯍꯟꯅ ꯍꯟꯅ ꯊꯥꯒꯠꯆꯔꯤ꯫ ꯕꯤꯃꯂꯥ ꯅꯥꯎꯔꯦꯝ, ꯑꯗꯨꯒ ꯕꯤꯅꯣꯗꯤꯅꯤ ꯈꯣꯝꯗ꯭ꯔꯥꯝ, ꯊꯥꯒꯠꯆꯔꯤ ꯄꯨꯝꯅꯃꯛ꯫ ꯑꯗꯨꯒ ꯂꯣꯏꯁꯤꯜꯂꯛꯄꯗ ꯖꯦꯅꯦꯃꯤꯛꯁ ꯆꯅꯥꯒꯤ ꯏꯁꯩ ꯃꯇꯦꯛ ꯑꯃꯇꯪ ꯈꯣꯡꯖꯒꯦ, ꯇꯥꯃꯤꯟꯅꯁꯤ꯫ ꯅꯪꯒꯤ ꯋꯥꯍꯩ ꯀꯌꯥꯅ ꯂꯩꯍꯧꯔꯦ ꯉꯁꯤꯗꯤ, ꯊꯃꯣꯏꯅꯨꯡꯗ ꯀꯥꯎꯕ ꯉꯝꯗꯅ꯫ ꯁꯣꯟꯊꯔ ꯊꯃꯣꯏ ꯊꯦꯝꯂꯝꯕꯤ, ꯑꯋꯥ ꯅꯨꯡꯉꯥꯏ ꯀꯌꯥꯗ ꯊꯤꯟꯂꯝꯕꯤ, ꯀꯔꯤꯒꯤ ꯑꯩꯕꯨ ꯂꯥꯠꯅꯔꯤ ꯆꯥꯡꯌꯦꯡꯂ ꯄꯨꯟꯁꯤꯁꯦ ꯅꯪꯒꯤ, ꯆꯥꯡꯌꯦꯡꯂ ꯄꯨꯟꯁꯤꯁꯦ ꯅꯪꯒꯤ꯫ ꯅꯪꯒꯤ ꯋꯥꯍꯩ ꯀꯌꯥꯅ, ꯅꯪꯒꯤ ꯋꯥꯍꯩ ꯀꯌꯥꯅ ꯂꯩꯍꯧꯔꯦ ꯉꯁꯤꯗꯤ ꯊꯃꯣꯏꯗ ꯀꯥꯎꯕ ꯉꯝꯗꯅ, ꯊꯃꯣꯏꯗ ꯀꯥꯎꯕ ꯉꯝꯗꯅ꯫ ꯊꯃꯣꯏꯁꯦ ꯉꯝꯗꯦ ꯊꯦꯝꯖꯤꯟꯕ, ꯃꯈꯣꯜ ꯊꯣꯛꯅ ꯀꯞꯂꯔꯦ ꯉꯁꯤꯗꯤ꯫ ꯊꯃꯣꯏꯁꯦ ꯉꯝꯗꯦ ꯊꯦꯝꯖꯤꯟꯕ, ꯃꯈꯣꯜ ꯊꯣꯛꯅ ꯀꯞꯂꯔꯦ ꯉꯁꯤꯗꯤ꯫ ꯂꯥꯞꯈ꯭ꯔꯕꯤ ꯅꯪꯕꯨ ꯅꯤꯡꯁꯤꯡ ꯅꯤꯡꯁꯤꯡꯅ, ꯂꯥꯞꯈ꯭ꯔꯕꯤ ꯅꯪꯕꯨ ꯅꯤꯡꯁꯤꯡ ꯅꯤꯡꯁꯤꯡꯅ, ꯂꯩꯍꯧꯔꯦ ꯑꯩꯗꯤ ꯏꯗꯣꯝ ꯀꯪꯂꯕ ꯄꯥꯝꯕꯤꯒꯨꯝ, ꯀꯪꯂꯕ ꯄꯥꯝꯕꯤꯒꯨꯝ꯫ ꯅꯪꯒꯤ ꯋꯥꯍꯩ ꯀꯌꯥꯅ ꯊꯃꯣꯏꯗ ꯀꯥꯎꯕ ꯉꯝꯗꯅ꯫ Thank you, thank you. ꯊꯥꯒꯠꯆꯔꯤ ꯍꯟꯅ ꯍꯟꯅ ꯑꯊꯦꯡꯕ ꯐꯥꯎꯕꯗ ꯇꯥꯕꯤꯔꯤꯕꯁꯤꯡ꯫ ꯑꯗꯨꯒ ꯉꯁꯤꯒꯤꯗꯤ ꯏꯁꯩ ꯃꯇꯦꯛꯁꯤꯅ ꯍꯥꯏꯖꯕ ꯇꯥꯔꯦ, ꯉꯁꯤꯒꯤꯗꯤ ꯁ꯭ꯋꯥꯏꯗ ꯂꯣꯏꯁꯤꯟꯕꯒꯤ ꯑꯌꯥꯕꯗꯣ ꯂꯧꯖꯒꯦ꯫ ꯑꯗꯨꯒ ꯊꯕꯛ ꯊꯧꯔꯝ ꯃꯌꯥꯝ ꯌꯥꯝꯕꯅ ꯍꯥꯏꯇꯥꯔꯦ, ꯑꯩꯈꯣꯏꯅ ꯈꯤꯇꯪ ꯄꯨꯡꯈꯥꯏ ꯑꯃꯁꯨ ꯊꯦꯡꯊꯈ꯭ꯔꯦ, ꯃꯁꯤꯒꯤꯗꯃꯛꯇꯁꯨ ꯉꯥꯛꯄꯤꯒꯅꯤ꯫ ꯄꯨꯝꯅꯃꯛ ꯊꯥꯒꯠꯆꯔꯤ ꯍꯟꯅ ꯍꯟꯅ ꯃꯄꯨꯡ ꯐꯥꯍꯟꯕꯤꯔꯤꯕ ꯁꯕꯤꯔ ꯃꯥꯏꯕꯝ, thank you. ꯍꯌꯦꯡ ꯁꯣꯏꯗꯅ ꯑꯃꯨꯛ ꯑꯩꯈꯣꯏ ꯊꯦꯡꯅꯁꯤ꯫ ꯁꯨꯅꯤꯇꯥ ꯌꯦꯡꯀꯣꯛꯄꯝ, ꯊꯥꯒꯠꯆꯔꯤ꯫ ꯉꯁꯤ ꯇꯦꯛꯇ ꯀꯥꯏꯗꯅ ꯑꯩꯈꯣꯏꯅ ꯊꯦꯡꯅꯔꯤꯕ ꯑꯁꯤꯒꯨꯝꯅ ꯑꯩꯈꯣꯏ ꯑꯃꯨꯛ ꯇꯦꯛꯇ ꯀꯥꯏꯗꯅ ꯊꯦꯡꯅꯁꯤ꯫ ꯑꯗꯨꯒ ꯖꯦꯂꯦꯛꯁ ꯋꯥꯔꯜ, ꯅꯨꯄꯥꯗꯤ ꯀꯞꯄ ꯄꯛꯆꯗꯦ, ꯄꯦꯟꯅ ꯅꯣꯛꯀꯦ ꯏꯁꯩꯁꯦ ꯇꯥꯔꯒ꯫ ꯖꯦꯂꯦꯛꯁ ꯋꯥꯔꯜ, ꯊꯃꯣꯏ ꯀꯥꯏꯕꯕꯨ ꯃꯄꯥꯗꯨ ꯌꯧꯔꯛꯇ ꯇꯧꯔꯤꯅꯤ꯫ ꯅꯨꯄꯥꯁꯨ ꯑꯗꯨꯝ ꯀꯞꯄꯅꯤ ꯍꯥꯏꯇꯥꯔꯦ꯫ ꯅꯨꯄꯤꯗꯒꯤ ꯅꯨꯄꯥꯅ ꯍꯦꯟꯅ ꯑꯗꯨꯝ ꯀꯞꯄ ꯇꯥꯡꯀꯛꯁꯨ ꯑꯗꯨꯝ ꯃꯌꯥꯝ ꯂꯩꯕꯅꯤ꯫ ꯑꯗꯨꯅ ꯅꯨꯡꯁꯤꯅꯕꯒꯤ ꯃꯇꯥꯡꯁꯤꯗꯤ ꯍꯥꯏꯇꯥꯔꯦꯀꯣ, ꯃꯥꯏ ꯃꯥꯏ ꯃꯇꯝꯅꯤ, ꯆꯍꯤ ꯃꯇꯥꯡ, ꯃꯇꯝ ꯃꯇꯝ꯫ ꯑꯗꯨꯒ thank you so much, ꯊꯥꯒꯠꯆꯔꯤ ꯑꯌꯤꯡꯕꯤ ꯁꯅꯁꯨꯝ꯫ ꯑꯗꯨꯒ Hitler, thank you so much. ꯔꯟꯖꯤꯇꯥ, ꯊꯥꯒꯠꯆꯔꯤ ꯄꯨꯝꯅꯃꯛ, ꯁꯔꯨꯛ ꯌꯥꯕꯤꯔꯤꯕ ꯄꯨꯝꯅꯃꯛ, ꯏꯅꯥꯎ ꯒꯣꯝꯇꯤ ꯏꯔꯣꯝ, ꯄꯥꯕꯒꯤ ꯂꯣꯏꯕ ꯅꯥꯏꯗ꯭ꯔꯕ ꯃꯤꯌꯥꯝ ꯄꯨꯝꯅꯃꯛ, ꯇꯥꯕꯤꯔꯤꯕ ꯄꯨꯝꯅꯃꯛ, ꯉꯁꯤꯒꯤꯗꯤ ꯃꯇꯥꯡ ꯑꯁ꯭ꯋꯥꯏꯗ ꯑꯅꯤꯁꯨꯕ ꯊꯧꯔꯝ ꯄꯔꯦꯡ ꯂꯣꯏꯁꯤꯟꯖꯕ ꯌꯥꯕ ꯂꯧꯖꯔꯤ꯫ ꯄꯨꯝꯅꯃꯛꯄꯨ ꯖꯦꯝꯁ ꯍꯩꯒ꯭ꯔꯨꯖꯝꯅ ꯈꯨꯔꯨꯝꯖꯔꯤ꯫ ꯀꯔꯝꯕ ꯃꯤꯁꯨꯝ ꯂꯥꯏꯋꯥ ꯄꯨꯕꯅꯣ? ꯁꯨꯝꯍꯠ ꯌꯥꯏꯄꯨꯕ꯫ ꯅꯨꯡꯁꯤ꯫